ꯑꯍꯥꯟꯕꯃꯛꯇꯗ ꯂꯩꯆꯜ ꯔꯦꯗꯤꯑꯣ ꯂꯥꯏꯚ ꯆꯦꯅꯦꯜꯒꯤ ꯂꯤꯁꯅꯔ ꯈꯨꯗꯤꯡꯃꯛꯄꯨ ꯇꯔꯥꯝꯅ ꯑꯣꯛꯆꯔꯤ꯫ ꯑꯩꯈꯣꯏꯅ ꯍꯥꯟꯅ ꯇꯥꯡꯀꯛ ꯅꯥꯏꯕ ꯋꯥꯔꯤ ꯑꯃꯈꯛ, ꯃꯔꯥꯜꯂꯥ ꯏꯔꯥꯜꯂꯥ ꯍꯥꯏꯅ ꯍꯥꯞꯆꯈꯤꯕ ꯋꯥꯔꯤ ꯑꯗꯨ ꯉꯁꯤꯗꯤ ꯏꯄꯤꯁꯣꯗꯁꯤꯡ ꯑꯗꯨꯕꯨ ꯄꯨꯂꯞ ꯄꯨꯟꯁꯤꯜꯂꯒ ꯑꯃꯠꯇ ꯑꯣꯏꯅ ꯃꯌꯥꯝꯒꯤ ꯃꯐꯝꯗ ꯈꯨꯠꯁꯤꯟꯅꯖꯒꯦ꯫ ꯆꯅꯨꯅ ꯏꯕꯤꯔꯛꯄ ꯃꯔꯥꯜꯂꯥ ꯏꯔꯥꯜꯂꯥ ꯍꯥꯏꯔꯤꯕ ꯋꯥꯔꯤ ꯑꯁꯤ ꯍꯧꯕꯗꯒꯤ ꯂꯣꯏꯕ ꯐꯥꯎꯕ ꯃꯌꯥꯝ ꯄꯨꯟꯅ ꯑꯃꯨꯛꯇꯪ ꯇꯥꯃꯤꯟꯅꯁꯤ꯫ ꯑꯗꯨꯒ ꯑꯅꯧꯕ ꯅꯨꯡꯉꯥꯏꯕ ꯃꯈꯜ ꯃꯈꯥ ꯀꯌꯥꯒꯤ ꯋꯥꯔꯤꯁꯤꯡꯕꯨꯁꯨ ꯑꯊꯨꯕ ꯃꯇꯝꯗ ꯄꯨꯗꯨꯅ ꯂꯥꯛꯆꯒꯦ꯫ ꯊꯣꯏꯕꯤ! ꯊꯣꯏꯕꯤ! ꯊꯣꯏꯕꯤ ꯂꯩꯇ꯭ꯔꯣ? ꯍꯩꯃꯥ, ꯊꯔꯣ, ꯅꯪ ꯂꯥꯛꯏꯕ꯭ꯔꯣ? ꯍꯣꯏ ꯏꯅꯦ, ꯊꯣꯏꯕꯤ ꯂꯩꯇ꯭ꯔꯣ? ꯃꯅꯤꯡꯗ ꯏꯔꯨꯖꯅꯤꯅ ꯇꯧꯍꯧꯕꯅꯤ꯫ ꯅꯣꯏꯕꯨ ꯀꯗꯥꯏꯗ ꯆꯠꯁꯦ ꯍꯥꯏꯅꯒꯦ? ꯏꯅꯦ, ꯑꯁꯤꯒꯤ ꯀꯩꯊꯦꯜ ꯃꯆꯥꯗ ꯁꯤꯡꯖꯨ ꯕꯣꯔꯥ ꯆꯥꯔꯨꯁꯦ ꯍꯥꯏꯅꯕꯅꯦ꯫ ꯍꯣꯏ, ꯍꯣꯏ, ꯊꯦꯡꯅ ꯃꯝꯅꯗꯤ ꯍꯜꯂꯛꯀꯅꯨꯀꯣ꯫ ꯍꯧꯖꯤꯛ ꯏꯃꯨꯡꯁꯦ ꯃꯩ ꯍꯧꯔꯤ꯫ ꯃꯕꯨꯡ ꯑꯅꯤꯗꯨꯅ ꯊꯦꯡꯅꯔꯗꯤ ꯐꯨꯕꯤꯅꯤ꯫ ꯍꯣꯏ, ꯏꯅꯦ꯫ ꯆꯪꯉꯣ, ꯆꯪꯉꯣ, ꯃꯥꯒꯤ ꯀꯥꯗ ꯆꯪꯉꯒ ꯉꯥꯏꯔꯨꯔꯣ꯫ ꯏꯅꯦꯁꯨꯅꯦ, ꯏꯪꯈꯣꯜꯗꯒꯤ ꯀꯔꯤ ꯀꯔꯤꯅꯣ ꯈꯤꯇ ꯍꯦꯛꯂꯨꯈꯤꯒꯦ꯫ ꯊꯔꯣ ꯏꯃꯨꯡ ꯆꯪꯗꯨꯅ ꯊꯣꯏꯕꯤꯒꯤ ꯀꯥꯗ ꯐꯝꯗꯨꯅ ꯊꯣꯏꯕꯤꯕꯨ ꯂꯣꯏꯕ ꯉꯥꯏꯗꯨꯅ ꯂꯩ꯫ ꯉꯥꯏꯍꯥꯛꯀꯤ ꯃꯇꯨꯡꯗꯅꯤ, "ꯑꯦ, ꯅꯪ ꯂꯥꯛꯑꯒ ꯂꯥꯛꯑꯦꯅ ꯀꯣꯛ ꯍꯥꯏꯔꯛꯄ ꯌꯥꯗ꯭ꯔꯣ?" "ꯅꯣꯏ ꯃꯥꯅ ꯏꯔꯨꯖꯕ ꯆꯪꯈꯤ ꯍꯥꯏꯕꯗꯨꯗ ꯂꯣꯏꯕ ꯉꯥꯏꯔꯒꯦꯅ ꯁꯨꯝ ꯂꯩꯔꯕ꯫" "ꯍꯣꯏ, ꯑꯗꯣ ꯉꯥꯛꯇꯪ ꯐꯝꯃꯨꯀꯣ, ꯑꯩ ꯊꯨꯅ ꯂꯣꯏꯁꯤꯜꯂꯛꯀꯦ꯫" ꯑꯁꯨꯝꯅ ꯃꯇꯥ ꯑꯅꯤꯗꯨ ꯂꯣꯏꯁꯤꯟꯗꯨꯅ ꯌꯨꯝꯗꯒꯤ ꯊꯣꯛꯃꯤꯟꯅꯔꯛꯂꯦ꯫ ꯊꯔꯣꯅꯗꯤ ꯊꯣꯏꯕꯤꯗ ꯁꯤꯡꯖꯨ ꯆꯥꯁꯤ ꯍꯥꯏꯔꯒ ꯄꯨꯊꯣꯔꯛꯄꯅꯤ꯫ ꯇꯁꯦꯡꯅꯃꯛꯀꯤꯗꯤ ꯊꯔꯣꯗꯨ ꯅꯨꯄꯥ ꯎꯅꯕ ꯊꯣꯛꯂꯛꯄꯅꯤ꯫ ꯊꯣꯏꯕꯤꯒꯤ ꯏꯃꯨꯡꯁꯤ ꯌꯥꯝꯅ ꯋꯥꯏ꯫ ꯃꯄꯥꯅ ꯀꯨꯏꯅ ꯁꯥꯡꯅ ꯅꯥꯗꯨꯅ ꯐꯝꯗ ꯌꯥꯇꯥꯗꯨꯅ ꯂꯩꯔꯝꯕꯅ ꯏꯃꯨꯡꯒꯤ ꯐꯤꯕꯝ ꯁꯤ ꯌꯧꯅ ꯁꯣꯛꯈꯤꯕꯅꯤ꯫ ꯃꯕꯨꯡ ꯑꯅꯤꯅ ꯏꯃꯨꯡ ꯄꯨꯔꯤ, ꯃꯤꯒꯤ ꯁꯦꯟꯗꯣꯏꯁꯨ ꯍꯨꯜꯂꯤ꯫ ꯃꯃꯥꯁꯨ ꯇꯦꯛ ꯇꯦꯛ ꯍꯤꯟꯖꯥꯡ ꯅꯥꯄꯤ ꯌꯣꯜꯂꯒ ꯃꯇꯦꯡ ꯃꯇꯦꯡ ꯇꯧꯕꯅꯤ꯫ ꯊꯣꯏꯕꯤꯒꯤ ꯃꯆꯦ ꯀꯕꯣꯛꯂꯩꯗꯨ ꯏꯃꯨꯡꯒꯤ ꯑꯋꯥꯕ ꯈꯪꯗꯕ ꯃꯈꯩ ꯅꯨꯄꯥ ꯅꯍꯥꯒ ꯆꯦꯟ ꯆꯣꯡ ꯇꯧꯏ ꯍꯥꯏꯗꯨꯅ ꯃꯕꯨꯡ ꯑꯅꯤꯅ ꯁꯥꯎꯗꯨꯅ ꯂꯨꯍꯣꯡꯈꯤ꯫ ꯁꯤꯅꯁꯨ ꯏꯃꯨꯡꯁꯤ ꯃꯍꯤ ꯂꯥꯡꯏ꯫ ꯊꯣꯏꯕꯤꯁꯨ ꯆꯍꯤ ꯅꯧꯔꯤ, ꯆꯍꯤ 15, 16 ꯈꯛꯇꯃꯛ ꯉꯥꯏꯔꯤ꯫ ꯃꯕꯨꯡ ꯑꯅꯤꯒ ꯃꯃꯥꯒꯅ ꯇꯠꯇꯅ ꯍꯥꯏ, "ꯌꯦꯡꯉꯣꯏ, ꯅꯆꯦꯅ ꯅꯆꯦ ꯑꯣꯏꯈ꯭ꯔꯕꯁꯨ, ꯏꯆꯥ ꯊꯣꯏꯕꯤ, ꯅꯪꯗꯤ ꯋꯥꯈꯜ ꯇꯧꯀꯣ꯫ ꯏꯃꯨꯡꯒꯤ ꯐꯤꯕꯝ ꯌꯦꯡꯉꯒꯅꯦ, ꯃꯇꯥꯡ ꯃꯇꯝ ꯆꯥꯔꯕ ꯀꯥꯟꯗ ꯌꯨꯝ ꯄꯥꯟꯒꯗꯕꯅꯤ꯫" ꯅꯨꯄꯤ ꯑꯣꯏꯅ ꯄꯣꯛꯂꯁꯨ ꯏꯁꯥꯒꯤ ꯁꯦꯟꯊꯣꯛ ꯂꯝꯕꯤ ꯑꯣꯏꯕ ꯌꯥꯕ ꯃꯍꯩ ꯑꯃ ꯍꯩꯔꯕ ꯃꯇꯝꯗ ꯌꯨꯝ ꯄꯥꯟꯒꯗꯕꯅꯤ꯫ ꯃꯔꯛꯁꯤꯗ ꯂꯥꯡꯐꯥꯡ ꯇꯧꯒꯅꯨꯀꯣ꯫" ꯑꯁꯨꯝꯅ ꯏꯇꯠ ꯇꯠꯇꯅ ꯍꯥꯏ꯫ ꯊꯣꯏꯕꯤꯁꯨ ꯈꯜꯂꯤ, ꯃꯕꯨꯡ ꯑꯅꯤꯒꯤ ꯃꯇꯦꯡ ꯄꯥꯡꯒꯦ, ꯋꯥꯖꯔꯛꯂꯕꯤ ꯃꯃꯥꯒꯤ ꯃꯤꯅꯣꯛ ꯇꯝꯍꯟꯒꯦ, ꯊꯃꯣꯏꯗ ꯆꯞ ꯌꯨꯡꯅ ꯂꯦꯞꯆꯕꯅꯤ꯫ ꯊꯣꯏꯕꯤꯒꯤ ꯅꯤꯡꯖꯕꯁꯤ ꯂꯥꯏꯕꯛꯇ ꯇꯝꯂꯝꯒꯗ꯭ꯔꯥ, ꯇꯝꯂꯝꯂꯣꯏꯗ꯭ꯔꯥ ꯌꯦꯡꯕ ꯇꯥꯕꯅꯤ ꯏꯁꯣꯔꯒꯤ ꯅꯣꯡꯗꯝ꯫ "ꯏꯇꯥꯎ, ꯅꯪꯕꯨ ꯑꯁꯦꯡꯕꯒꯤ ꯍꯥꯏꯈ꯭ꯔꯕꯣ?" "ꯍꯣꯏ ꯍꯥꯏꯕꯅꯤ ꯏꯇꯥꯎ ꯅꯪꯕꯣ꯫" "ꯑꯁ, ꯌꯥꯕꯤꯔꯛꯑꯗꯤ ꯐꯅꯤꯗ꯫ ꯑꯗꯣ ꯃꯥ ꯁꯣꯏꯗꯅꯗꯤ ꯊꯣꯛꯂꯛꯀꯗ꯭ꯔꯣ?" "ꯏꯇꯥꯎ, ꯅꯪꯕꯨ ꯊꯣꯛꯂꯛꯀꯅꯤꯝꯅꯤ꯫ ꯏꯁꯥꯁꯦ ꯀꯩꯅꯣꯝ ꯇꯧꯏꯗ, ꯍꯔꯥꯎꯕꯣꯏ ꯀꯩꯕꯣꯏ꯫ ꯑꯩꯅꯗꯤ ꯃꯥꯁꯦ ꯄꯥꯝꯖꯔꯛꯄ ꯀꯨꯏꯔꯕꯅꯦꯕ꯫" "ꯍꯣꯏꯅꯦ, ꯍꯣꯏꯅꯦ, ꯍꯣꯔꯦꯟ ꯍꯦꯛ ꯎꯅꯔꯒ ꯊꯃꯣꯏꯒꯤ ꯑꯄꯥꯝꯕꯁꯤꯡꯗꯣ ꯂꯣꯏꯅ ꯍꯦꯛ ꯍꯥꯏꯔꯣ꯫" ꯃꯇꯥꯎ ꯑꯅꯤꯗꯣ ꯁꯨꯝꯅ ꯋꯥꯔꯤ ꯇꯧꯔꯤ꯫ "ꯁꯤꯡꯖꯨ ꯆꯥꯔꯨꯁꯤ ꯍꯥꯏꯔꯒ ꯀꯥꯏꯗꯅꯣ ꯅꯪꯅ ꯂꯥꯛꯏꯁꯤꯕꯣ?" "ꯑꯁ, ꯀꯨꯏꯔꯣꯏꯕ, ꯇꯥ ꯃꯥꯟꯖꯗꯣ ꯐꯠ ꯎꯅꯔꯨꯁꯦꯕ꯫" "ꯊꯔꯣ, ꯑꯩ ꯇꯜꯂꯤ꯫ ꯅꯪꯅ ꯇꯧꯔꯤꯁꯦ ꯑꯩ ꯌꯥꯅꯤꯡꯗꯦꯀꯣ꯫ ꯑꯩꯈꯣꯏ ꯇꯥꯆꯧ ꯍꯣꯏ ꯇꯥꯇꯣꯟ ꯈꯣꯏꯅ ꯎꯔꯗꯤ ꯑꯩꯕꯨ ꯀꯩꯅꯦꯅ ꯈꯟꯗꯣꯏꯅꯣ?" "ꯎꯔꯣꯏꯍꯦ ꯅꯪꯁꯤꯃ, ꯀꯤꯒꯟꯈ꯭ꯔꯦꯍꯦ ꯑꯋꯣꯏꯕ꯫" "ꯑꯗꯨ ꯅꯪꯕꯨ ꯑꯩꯉꯣꯟꯗ ꯍꯥꯟꯅ ꯐꯖꯅ ꯍꯥꯏꯕ ꯌꯥꯗ꯭ꯔꯣ?" "ꯍꯣ, ꯅꯪꯗꯤ ꯍꯥꯏꯔꯗꯤ ꯌꯥꯁꯨ ꯌꯥꯔꯛꯑꯣꯏ, ꯑꯗꯨꯅ ꯍꯥꯏꯗꯕꯅꯤ꯫ ꯑꯩꯁꯨꯅꯦ ꯌꯨꯝꯗꯒꯤ ꯄꯥꯛ ꯊꯣꯛꯂꯛꯄ ꯌꯥꯗꯦ, ꯑꯗꯨꯅ ꯐꯪꯉꯤꯉꯩꯁꯤꯗ ꯉꯥꯏꯍꯥꯛꯇꯪ ꯎꯅꯒꯦꯕ, ꯀꯨꯏꯔꯣꯏꯕ꯫" "ꯐꯔꯦ, ꯀꯨꯏꯗꯤ ꯀꯨꯏꯒꯅꯨꯀꯣ꯫ ꯅꯪꯁꯨ ꯈꯪꯉꯤꯗꯨꯅꯤ ꯑꯩꯈꯣꯏ ꯏꯃꯨꯡꯁꯦ ꯀꯔꯝꯕ ꯃꯑꯣꯡꯗ ꯂꯩꯔꯤ, ꯑꯩꯅ ꯀꯔꯤ ꯋꯥꯈꯜ ꯈꯜꯂꯤ ꯍꯥꯏꯕ꯫" "ꯍꯣꯏꯕ, ꯍꯣꯏꯕ꯫" ꯊꯔꯣꯅ ꯑꯁꯨꯝꯅ ꯍꯦꯛ ꯍꯥꯏꯔꯕꯗꯨꯗꯗꯤ ꯊꯣꯏꯕꯤꯁꯨ ꯌꯥꯔꯣꯏ, ꯉꯝꯃꯣꯏ ꯍꯥꯏꯕ ꯉꯝꯗ꯭ꯔꯗꯨꯅ ꯃꯇꯥꯒꯤ ꯃꯇꯨꯡ ꯏꯟꯅꯔꯛꯏ꯫ ꯃꯈꯣꯏ ꯑꯅꯤꯅ ꯂꯥꯛꯂꯤꯕꯁꯤ ꯆꯤꯡꯌꯥꯒꯤ ꯂꯩꯀꯣꯜ ꯑꯗꯨꯗꯅꯤ꯫ ꯁꯨꯝ ꯂꯥꯛꯄꯅ ꯎꯔꯦ ꯍꯧꯖꯤꯛꯇꯤ ꯅꯨꯄꯥ ꯑꯅꯤꯅ ꯂꯦꯞꯂꯤꯕꯗꯨ꯫ "ꯑꯁ, ꯅꯣꯏ ꯂꯥꯛꯄ ꯉꯥꯏꯕꯗ ꯅꯨꯡꯖꯪ ꯊꯨꯡꯉꯦꯀꯣ꯫" "ꯌꯥꯗ ꯇꯧꯔꯤꯅꯦꯍꯦ ꯐꯠ ꯊꯣꯛꯂꯛꯄꯗꯨ꯫ ꯊꯣꯏꯕꯤ, ꯀꯩ ꯃꯊꯦꯜ ꯆꯥꯔꯛꯀꯦ?" "ꯇꯥ ꯃꯥꯟꯖꯥ, ꯁꯧꯒ꯭ꯔꯤ ꯆꯥꯔꯛꯑꯦ꯫" "ꯑꯗꯣ ꯊꯔꯣꯁꯤ ꯋꯥꯔꯤ ꯉꯥꯛꯇ ꯁꯥꯟꯅꯔꯨꯒꯦ, ꯄꯥꯛ ꯄꯥꯛ ꯎꯅꯕꯁꯨ ꯐꯪꯗꯦ꯫" ꯂꯩꯁꯥ ꯄꯥꯈꯪ ꯎꯅꯕ ꯍꯥꯏꯕꯁꯤ ꯃꯤꯇꯣꯞ ꯌꯥꯎꯕꯗ ꯀꯩꯁꯨ ꯅꯨꯡꯉꯥꯏꯇꯦ ꯍꯥꯏꯕ ꯊꯣꯏꯕꯤꯁꯨ ꯈꯪꯉꯤ꯫ "ꯍꯣꯏ ꯇꯥ ꯃꯥꯟꯖꯥ, ꯀꯨꯏꯗꯤ ꯀꯨꯏꯔꯛꯀꯅꯨꯀꯣ, ꯑꯩꯁꯨ ꯌꯨꯝꯗ ꯊꯦꯡꯅ ꯍꯟꯖꯤꯟꯕꯗꯣ ꯅꯨꯡꯉꯥꯏꯇꯦꯕ꯫" "ꯍꯣꯏꯗ, ꯍꯣꯏꯗ, ꯀꯨꯏꯔꯣꯏ꯫ ꯇꯨ, ꯑꯩꯈꯣꯏ ꯄꯥꯈꯪꯁꯤꯒ ꯈꯨꯂꯣꯛꯄꯤ ꯁꯥꯟꯅꯔꯝꯃꯣ꯫" ꯊꯔꯣꯁꯨ ꯃꯥꯟꯖꯒꯤ ꯃꯇꯨꯡ ꯏꯟꯅꯈꯤ꯫ ꯃꯇꯨꯡ ꯑꯣꯟꯊꯣꯛꯇꯨꯅ ꯍꯥꯏꯔꯝꯃꯤ, "ꯀꯨꯏꯔꯣꯏꯌꯦ ꯏꯇꯥ, ꯇꯥ ꯄꯨꯔꯦꯜꯒ ꯋꯥꯔꯤ ꯉꯥꯏꯍꯥꯛ ꯁꯥꯟꯅꯔꯝꯃꯣ꯫" "ꯍꯣꯏ꯫" ꯊꯔꯣꯒ ꯃꯥꯟꯖꯒ ꯆꯠꯈ꯭ꯔꯕ ꯇꯨꯡ ꯄꯨꯔꯦꯜꯗ ꯋꯥꯔꯤ ꯍꯧꯔꯛꯏ꯫ ꯊꯣꯏꯕꯤ, ꯏꯕꯥꯅꯤꯁꯨ ꯑꯁ꯭ꯋꯥꯏꯗ ꯐꯝꯃꯨꯁꯤꯔꯥ? ꯇꯥ ꯄꯨꯔꯦꯜ, ꯁ꯭ꯋꯥꯏꯗ ꯁꯨꯝ ꯂꯩꯁꯤꯗ, ꯃꯈꯣꯏꯁꯨ ꯀꯨꯏꯔꯛꯑꯣꯏꯗꯕꯅꯤꯅ꯫ ꯍꯣꯏ, ꯑꯗꯣ ꯁꯨꯝ ꯂꯦꯞꯄꯗꯣ ꯅꯨꯡꯉꯥꯏꯇꯦꯅ ꯇꯧꯕꯅꯤ꯫ ꯄꯨꯔꯦꯜꯅ ꯑꯗꯨꯝꯅ ꯍꯥꯏꯔꯕꯗꯨꯗ ꯊꯣꯏꯕꯤꯁꯨ ꯃꯅꯨꯡ ꯀꯟꯕꯤ ꯑꯣꯏꯔꯨꯗ꯭ꯔꯦ꯫ ꯃꯐꯝ ꯆꯥꯕ ꯎꯈꯥ ꯑꯃ ꯌꯦꯡꯗꯨꯅ ꯐꯝꯃꯤ꯫ ꯅꯪꯕꯨ ꯊꯣꯏꯕꯤꯗ ꯍꯥꯏꯌꯨ ꯍꯥꯏꯕ ꯋꯥꯗꯣ ꯍꯥꯏꯈ꯭ꯔꯕꯣ? ꯍꯥꯏꯗꯦꯗ, ꯃꯥꯒꯤ ꯃꯇꯧꯁꯤꯗ ꯍꯥꯏꯕꯒ ꯉꯝꯖꯗꯦ꯫ ꯉꯁꯤ ꯊꯣꯛꯃꯤꯟꯅꯔꯛꯏꯁꯤ ꯐꯥꯎꯕꯅꯦ, ꯅꯝꯗꯅ ꯊꯣꯛꯂꯛꯏꯅꯤ꯫ ꯅꯨꯄꯥ ꯎꯅꯕꯅꯤꯒ ꯍꯥꯏꯗꯣꯛꯄ ꯅꯠꯇꯦ ꯑꯩ꯫ ꯅꯪꯅ ꯈꯠꯂꯤꯁꯤꯒ ꯅꯇꯥꯁꯤꯅ ꯒ꯭ꯌꯥꯟ ꯇꯥꯔꯤꯁꯤꯒ꯫ ꯇꯥꯅꯤꯡꯗꯦꯍꯦ꯫ ꯁꯣꯝꯗꯅ ꯄꯨꯔꯦꯜꯅ ꯋꯥꯔꯤ ꯍꯧꯔꯛꯏ꯫ ꯊꯣꯏꯕꯤ, ꯑꯩꯅ ꯊꯔꯣꯗ ꯋꯥ ꯑꯃ ꯍꯥꯏꯈꯤꯕꯅꯤ꯫ ꯀꯔꯤ ꯋꯥ? ꯑꯩꯒꯤ ꯃꯔꯝꯗ ꯀꯩꯝꯇ ꯍꯥꯏꯔꯛꯇ꯭ꯔꯣ ꯃꯥꯅ? ꯍꯥꯏꯔꯛꯇꯤꯌꯦ꯫ ꯑꯗꯨꯗꯤ ꯑꯩꯅ ꯑꯗꯨꯝ ꯍꯥꯏꯔꯒꯦ꯫ ꯍꯣꯏ, ꯀꯩ ꯋꯥꯅꯣ ꯇꯥ ꯄꯨꯔꯦꯜ? ꯑꯩ ꯅꯪꯕꯨ꯫ ꯏꯆꯦ! ꯏꯆꯦ ꯊꯣꯏꯕꯤ! ꯀꯩꯗꯧꯔꯦ ꯄꯤꯛꯄꯤ? ꯏꯆꯦ ꯊꯣꯏꯕꯤ, ꯅꯪꯗꯣ ꯇꯥꯆꯧꯒ ꯇꯥꯇꯣꯟꯒꯅ ꯐꯨꯅꯤ ꯍꯥꯏꯗꯅ ꯁꯤꯡꯒꯩꯕꯥꯛ ꯄꯥꯏꯔꯒ ꯂꯥꯛꯍꯧꯔꯦ꯫ ꯀꯩꯒꯤꯅꯣ ꯄꯤꯛꯄꯤ? ꯀꯩꯒꯤꯅꯤ ꯍꯥꯏꯒꯦ? ꯇꯥꯆꯧꯒꯤ ꯃꯃꯥꯟꯅꯕ ꯇꯥ ꯈꯦꯂꯦꯝꯕꯅꯅꯦ, ꯅꯪꯗꯣ ꯆꯤꯡꯌꯥꯗ ꯅꯨꯄꯥ ꯎꯅꯍꯧꯋꯦꯅ ꯇꯥꯆꯧꯗ ꯇꯝꯃꯤ ꯍꯥꯏꯌꯦ꯫ ꯑꯗꯨꯒꯤ ꯁꯥꯎꯕꯅ ꯃꯩ ꯍꯧꯍꯧꯔꯦ꯫ ꯇꯥꯆꯧꯗꯣ ꯆꯩ ꯄꯥꯏꯔꯒ ꯂꯥꯛꯍꯧꯔꯕꯅꯦ꯫ ꯍꯥ? ꯑꯗꯨꯗꯤ ꯀꯃꯥꯏꯅ ꯇꯧꯅꯤ? ꯉꯥꯏꯍꯥꯛꯇꯣ ꯀꯔꯤꯅꯣ ꯍꯥꯏꯕ ꯊꯣꯏꯕꯤꯗꯣ ꯋꯥꯈꯜ ꯇꯥꯗꯦ꯫ ꯃꯍꯥꯛ ꯃꯕꯨꯡ ꯑꯅꯤꯗꯨꯒ ꯊꯦꯡꯅꯗ꯭ꯔꯒ ꯂꯣꯏꯔꯦ ꯍꯥꯏꯅ ꯈꯜꯂꯤ꯫ ꯊꯦꯡꯅꯔꯕꯗꯤ ꯃꯑꯣꯡ ꯇꯥꯔꯔꯣꯏ꯫ ꯑꯁꯤꯇ ꯈꯟꯕꯗ ꯃꯁꯥꯗꯨ ꯊꯛ ꯊꯛ ꯅꯤꯛꯏ꯫ ꯑꯍꯤꯡꯒꯤ ꯃꯇꯝꯅꯤ꯫ ꯐꯃꯨꯡ ꯃꯆꯤ ꯑꯗꯨꯗ ꯃꯁꯥ ꯇꯥꯁꯤꯟꯗꯨꯅ, ꯃꯃꯥꯏ ꯎꯞꯁꯤꯟꯗꯨꯅ ꯁꯨꯠ ꯁꯨꯠ ꯇꯧꯗꯨꯅ ꯀꯞꯂꯤ꯫ ꯅꯥꯀꯟꯗ ꯄꯨꯔꯦꯜꯁꯨ ꯐꯝꯃꯤ꯫ ꯊꯣꯏꯕꯤ, ꯅꯪꯒꯤ ꯅꯇꯧꯁꯤ ꯀꯩ ꯍꯥꯏꯗꯣꯏꯅꯣ ꯈꯪꯗ꯭ꯔꯦ꯫ ꯀꯞꯀꯅꯨ, ꯅꯁꯥꯗꯣ ꯋꯥꯔꯅꯤꯕ ꯅꯪꯕꯣ꯫ ꯑꯩ ꯍꯧꯖꯤꯛ ꯀꯩꯗꯧꯗꯣꯏꯅꯣ ꯇꯥ ꯄꯨꯔꯦꯜ? ꯑꯩ ꯁꯤꯅꯤꯡꯉꯦ꯫ ꯑꯗꯨꯝꯅ ꯍꯥꯏꯒꯅꯨ꯫ ꯂꯥꯏꯕꯛꯇ ꯇꯝꯂꯝꯕꯅꯤ, ꯈꯟꯗꯣꯛꯑꯁꯤ, ꯀꯩꯗꯧꯒꯦ? ꯏꯃꯥꯅ ꯑꯩꯕꯨ ꯀꯔꯤꯅꯦꯅ ꯈꯜꯂꯝꯒꯅꯤ? ꯇꯥꯆꯧꯒ ꯇꯥꯇꯣꯟꯒꯅꯁꯨ ꯑꯩꯕꯨ ꯌꯥꯝꯅ ꯋꯥꯔꯧꯔꯝꯂꯅꯤꯌꯦ꯫ ꯄꯨꯔꯦꯜꯁꯨ ꯃꯪꯒ ꯆꯞ ꯃꯥꯟꯅꯩ꯫ ꯀꯔꯤꯅꯣ ꯇꯧꯔꯤꯁꯤ ꯃꯥ ꯒ꯭ꯌꯥꯟ ꯇꯥꯗꯦ꯫ ꯃꯍꯥꯛ ꯊꯣꯏꯕꯤꯒꯤ ꯃꯇꯧꯁꯨ ꯌꯦꯡꯕ ꯉꯝꯖꯗꯦ꯫ ꯊꯣꯏꯕꯤꯕꯨ ꯃꯍꯥꯛꯅ ꯅꯨꯡꯁꯤꯔꯕꯁꯨ ꯉꯁꯤ ꯆꯦꯟ ꯆꯣꯡ ꯇꯧꯒꯦ ꯍꯥꯏꯅ ꯃꯍꯥꯛ ꯈꯜꯂꯨꯗꯕꯅꯤ꯫ ꯃꯕꯨꯡ ꯑꯅꯤꯒꯤ ꯈꯨꯠꯇ ꯇꯥꯗꯅꯕ ꯍꯥꯏꯗꯨꯅ ꯆꯦꯟꯕꯗ ꯑꯁꯨꯝꯅ ꯑꯣꯏꯈꯤꯕꯅꯤ꯫ ꯄꯨꯔꯦꯜꯒꯤ ꯏꯃꯨꯡꯁꯨ ꯊꯣꯏꯅ ꯅꯨꯡꯉꯥꯏꯕ ꯏꯃꯨꯡꯗꯤ ꯅꯠꯇꯦ, ꯆꯥꯕ ꯊꯛꯄ ꯋꯥꯠꯇꯦ ꯍꯥꯏꯕ ꯈꯛꯇꯅꯤ꯫ ꯄꯨꯔꯦꯜ ꯃꯍꯥꯛꯁꯨ ꯆꯍꯤ 20ꯇꯃꯛ ꯁꯨꯔꯤ, ꯆꯍꯤ ꯅꯧꯔꯤ꯫ ꯃꯍꯥꯛꯅ ꯍꯧꯖꯤꯛ ꯌꯨꯝ ꯄꯥꯟꯕ ꯍꯥꯏꯕꯁꯤ ꯃꯥꯒꯤ ꯃꯃꯥ ꯃꯄꯥꯒꯤ ꯃꯥꯌꯣꯛꯇ ꯂꯩꯕꯒꯨꯝꯕꯅꯤ, ꯃꯁꯥꯅ ꯈꯪꯗꯕꯁꯨ ꯅꯠꯇꯦ꯫ ꯃꯊꯪꯒꯤ ꯅꯨꯃꯤꯠꯇꯅꯤ꯫ ꯄꯨꯔꯦꯜꯒꯤ ꯑꯍꯜꯁꯤꯡꯅ ꯍꯥꯏꯗꯣꯛꯄ ꯆꯠꯄꯗ ꯊꯣꯏꯕꯤꯒꯤ ꯃꯕꯨꯡ ꯑꯅꯤꯅ ꯁꯥꯎꯅ ꯍꯥꯏꯔꯛꯄ ꯋꯥꯍꯩꯗꯨ ꯇꯥꯕꯗ ꯄꯨꯔꯦꯜꯒꯤ ꯃꯄꯥꯗꯨ ꯌꯨꯝꯗ ꯃꯐꯤ ꯀꯟ ꯀꯟꯗꯨꯅ ꯍꯜꯂꯛꯏ꯫ "ꯃꯆꯣꯡ ꯃꯄꯥꯛ ꯅꯥꯏꯗꯕ ꯂꯝꯖꯥ ꯁꯔꯥ, ꯈꯨꯃꯤꯠ ꯈꯨꯗꯥꯡꯗꯒꯤ ꯍꯧꯔꯛꯄ ꯂꯨꯈ꯭ꯔꯥꯕꯤ ꯃꯆꯥ!" "ꯃꯈꯣꯏ ꯃꯄꯥ, ꯀꯔꯤ ꯍꯥꯏꯅꯔꯛꯂꯒꯦ ꯑꯗꯨꯛ ꯁꯥꯎꯅ ꯂꯥꯛꯄꯤꯔꯤꯗꯨꯕꯣ?" "ꯍꯥꯏ ꯃꯃꯥ, ꯑꯩꯉꯣꯟꯗ ꯋꯥ ꯍꯥꯏꯔꯛꯀꯅꯨ꯫ ꯂꯣꯏꯔꯕꯅꯤ ꯃꯈꯣꯏꯒ ꯉꯥꯏꯁꯦꯟ ꯑꯣꯏꯕ꯫ ꯃꯥꯡꯒꯣꯟꯖꯥꯎ ꯑꯩꯒꯤ ꯄꯨꯟꯁꯤꯁꯤꯅ ꯍꯤꯡꯂꯤꯉꯩꯅꯦ ꯑꯣꯏꯊꯣꯛꯇꯕꯅꯤ꯫" "ꯑꯗꯨꯕꯨ ꯀꯔꯤ ꯍꯥꯏꯕꯤꯔꯛꯂꯒꯦꯕ ꯑꯗꯨꯛ ꯌꯥꯝꯅ ꯁꯥꯎꯕꯤꯔꯤꯗꯨꯕꯣ?" "ꯃꯆꯥꯅꯨꯄꯤ ꯄꯣꯛꯂꯕꯗꯤ ꯂꯨꯍꯣꯡꯐꯝ ꯊꯣꯛꯇ꯭ꯔꯣ? ꯑꯗꯨꯗꯤ ꯅꯠꯇꯦ, ꯅꯈꯣꯏꯅ ꯊꯣꯛꯄ ꯇꯧꯈ꯭ꯔꯣ ꯍꯥꯏꯔꯛꯂꯤꯕꯅꯤꯅꯦ꯫ ꯀꯩꯔꯣꯏ ꯂꯩꯀꯥꯏꯒꯤ ꯃꯃꯥꯡꯗ ꯃꯥꯡꯒꯣꯜꯖꯥꯎ ꯑꯩꯒꯤ ꯏꯖꯠ ꯍꯥꯠꯄ ꯅꯠꯇ꯭ꯔꯣ?" "ꯏꯁ, ꯃꯈꯣꯏꯒꯤ ꯃꯤꯆꯣꯠꯄꯤ ꯃꯆꯜ ꯃꯆꯥꯁꯤꯅ ꯑꯩꯈꯣꯏꯅ ꯄꯥꯝꯖꯔꯦꯍꯦ ꯑꯃꯨꯛꯇꯩꯕ꯫ ꯐꯩ, ꯈꯪꯅꯤꯗꯅ, ꯇꯣꯝꯕꯤꯔꯩ ꯑꯩꯒꯤ ꯏꯇꯤꯛ ꯌꯦꯡꯍꯟꯒꯦꯕ, ꯑꯩꯈꯣꯏꯒꯤ ꯏꯖꯠꯀꯁꯨ ꯌꯣꯟꯕ ꯁꯥꯔꯗꯅ꯫" ꯄꯨꯔꯦꯜꯒꯤ ꯏꯃꯨꯡꯁꯤ ꯄꯨꯔꯥ ꯀꯣꯛꯇꯥ ꯑꯃꯅꯤ꯫ ꯃꯃꯥ ꯃꯄꯥ ꯑꯅꯤꯁꯤ ꯃꯔꯜꯗꯤ ꯂꯩꯇꯅ ꯄꯪꯆꯥꯎꯗ ꯆꯥꯎꯕ ꯀꯥꯡꯕꯨꯗꯨꯅꯤ꯫ ꯇꯣꯝꯕꯤꯔꯩꯒꯤ ꯃꯄꯥꯝꯗꯨ ꯈꯔ ꯁꯥꯐꯩ꯫ ꯃꯄꯥꯝꯒꯤ ꯃꯍꯤ ꯃꯆꯨꯝ ꯈꯖꯤꯛ ꯆꯥꯕꯗꯨꯅ ꯃꯈꯣꯏꯁꯤ ꯅꯤꯡꯊꯧꯅꯤ ꯈꯜꯂꯤꯕꯅꯤ, ꯂꯩꯀꯥꯏꯗ ꯋꯥꯖꯥꯎ ꯉꯥꯡꯕ ꯃꯥꯡꯒꯣꯜꯖꯥꯎ ꯍꯥꯏꯅ ꯃꯃꯤꯡ ꯆꯠꯂꯤꯕꯅꯤ꯫ ꯇꯣꯝꯕꯤꯔꯩꯁꯨ ꯑꯗꯨ ꯃꯉꯥꯏ, ꯃꯄꯨꯔꯣꯏꯕꯒꯤ ꯇꯨꯡ ꯏꯟꯖꯕꯤꯅꯤ꯫ ꯇꯞꯊꯅ ꯊꯦꯝꯗꯕ ꯍꯥꯏꯕꯁꯤ ꯃꯁꯥꯗ ꯁꯨꯡꯌꯥꯎ ꯌꯥꯎꯗ꯭ꯔꯕ ꯅꯨꯄꯤ ꯃꯈꯜ ꯑꯃꯅꯤ꯫ "ꯃꯈꯣꯏ ꯃꯄꯥ, ꯑꯩꯒꯤ ꯋꯥꯗꯤ ꯁꯥꯔꯤꯉꯩꯗ ꯌꯩꯍꯧꯕꯅ ꯐꯩ꯫ ꯑꯇꯥꯕꯤ ꯑꯃ ꯉꯥꯡꯅꯁꯦ꯫" "ꯀꯧꯊꯣꯔꯛꯑꯣ ꯑꯉꯥꯡ ꯑꯅꯤꯗꯣ, ꯑꯩ ꯋꯥ ꯍꯪꯒꯦ꯫" ꯇꯣꯝꯕꯤꯔꯩ ꯏꯃꯨꯡꯗ ꯑꯣꯟꯁꯤꯟꯗꯨꯅ ꯀꯧꯔꯛꯏ꯫ "ꯄꯨꯔꯦꯜ! ꯄꯨꯔꯦꯜ! ꯇꯥꯕ꯭ꯔꯣ? ꯅꯨꯄꯤꯗꯨ ꯄꯨꯔꯒ ꯍꯧꯖꯤꯛ ꯃꯃꯥꯡꯒꯣꯜꯗ ꯊꯣꯛꯂꯛꯑꯣ!" ꯏꯃꯨꯡꯗ ꯂꯩꯔꯝꯕ ꯃꯈꯣꯏ ꯑꯅꯤꯁꯨ ꯇꯥꯔꯗꯨꯅ ꯇꯞꯂꯤ ꯇꯞꯂꯤ ꯊꯣꯛꯂꯛꯏ꯫ "ꯂꯥꯎ, ꯂꯥꯎ, ꯁꯤꯗ ꯂꯦꯞꯄꯨ ꯂꯥꯎ, ꯋꯥ ꯍꯪꯒꯦ꯫" "ꯀꯩ ꯋꯥꯅꯣ ꯏꯃꯥ?" "ꯁꯦꯡꯅ ꯈꯨꯝꯃꯨ꯫ ꯍꯧꯖꯤꯛ ꯅꯄꯥꯁꯤ ꯁꯥꯎꯕꯅ ꯃꯅꯥ ꯄꯥꯏꯕ ꯌꯥꯗ꯭ꯔꯕꯅꯤ꯫ ꯍꯧꯖꯤꯛ ꯅꯈꯣꯏ ꯑꯅꯤ ꯌꯨꯝ ꯄꯥꯟꯃꯤꯟꯅꯒꯦ ꯍꯥꯏꯕ꯭ꯔꯥ? ꯅꯠꯇ꯭ꯔꯒꯅ ꯅꯨꯄꯤꯁꯦ ꯃꯌꯨꯝꯗ ꯊꯤꯟꯗꯣꯛꯎꯒꯦ ꯍꯥꯏꯕ꯭ꯔꯣ?" ꯃꯃꯥꯒꯤ ꯋꯥꯗꯨ ꯇꯥꯕꯗ ꯄꯨꯔꯦꯜ ꯊꯣꯏꯕꯤꯗ ꯌꯦꯡꯂꯛꯏ꯫ ꯊꯣꯏꯕꯤꯁꯨ ꯄꯨꯔꯦꯜꯗ ꯐꯠ ꯌꯦꯡꯉꯤ, ꯂꯥꯡꯇꯛꯅꯕ ꯃꯤꯠꯌꯦꯡꯗ꯫ "ꯀꯩꯅꯣ ꯏꯃꯥꯅ ꯍꯥꯏꯕꯤꯔꯤꯗꯨꯕꯣ? ꯃꯕꯨꯡ ꯑꯅꯤꯗꯨꯅ ꯅꯆꯥꯕꯨ ꯍꯥꯠꯍꯜꯂꯒꯦ ꯍꯥꯏꯕ꯭ꯔꯣ?" "ꯐꯔꯦ, ꯐꯔꯦ, ꯅꯪꯅ ꯍꯥꯏꯔꯤꯁꯤꯅ ꯇꯥꯛꯄꯗꯤ ꯌꯨꯝ ꯄꯥꯜꯂꯒꯦ ꯁꯤꯅꯤꯅꯦ?" "ꯍꯣꯏ, ꯑꯩꯁꯨ ꯏꯃꯨꯡꯒꯤ ꯑꯉꯝꯕ ꯃꯇꯦꯡ ꯄꯥꯡꯉꯒꯦ꯫ ꯏꯃꯥ, ꯕꯥꯕꯥ, ꯑꯩꯈꯣꯏꯕꯨ ꯂꯨꯍꯣꯡꯕꯤꯌꯨ꯫ ꯅꯆꯥ ꯅꯃꯧꯅ ꯂꯥꯟꯈꯤꯕ ꯂꯩꯔꯕꯁꯨ ꯉꯥꯛꯄꯤꯌꯨ꯫ ꯑꯩꯈꯣꯏꯅ ꯇꯧꯒꯦ ꯈꯜꯂꯒ ꯇꯧꯈꯤꯕ ꯅꯠꯇꯦ, ꯂꯥꯏꯕꯛꯇ ꯇꯝꯂꯝꯕꯅꯤ꯫ ꯐꯩ ꯐꯩ, ꯌꯨꯝ ꯄꯥꯜꯂꯒ ꯅꯨꯡꯉꯥꯏꯅꯤ ꯁꯤꯅꯤꯅꯦ꯫ ꯌꯦꯡꯉꯨꯀꯣ, ꯌꯦꯡꯉꯨ, ꯇꯣꯝꯕꯤꯔꯩ ꯑꯩꯅ ꯇꯧꯔꯛꯄꯗꯣ ꯑꯃꯨꯛ ꯌꯦꯡꯉꯣꯕ ꯅꯣꯏ꯫ ꯑꯁꯨꯝꯅ ꯃꯃꯥ ꯃꯄꯥꯒꯤ ꯃꯤꯆꯩ ꯃꯔꯛꯇ ꯂꯥꯏꯒꯤ ꯇꯤꯟꯒꯤ ꯇꯧꯐꯝ ꯊꯣꯛꯄ ꯈꯔ ꯇꯧꯔꯒ ꯂꯨꯍꯣꯡꯈ꯭ꯔꯦ꯫ ꯂꯨꯍꯣꯡꯂꯕ ꯃꯇꯨꯡ ꯊꯣꯏꯕꯤꯁꯨ ꯋꯥꯈꯜ ꯅꯨꯡꯉꯥꯏꯇꯕꯁꯤꯡꯗꯨ ꯇꯞꯅ ꯇꯞꯅ ꯀꯥꯎꯊꯣꯔꯛꯂꯤ꯫ ꯃꯍꯥꯛ ꯃꯐꯝ ꯑꯗꯨꯗ ꯂꯩꯕꯗ ꯆꯥꯁꯤꯟ ꯆꯨꯁꯤꯟꯅꯅꯕ ꯍꯣꯠꯅꯖꯩ꯫ ꯄꯨꯔꯦꯜꯁꯨ ꯃꯥꯒꯤ ꯅꯨꯡꯁꯤꯕꯤꯅ ꯃꯅꯥꯛꯇ ꯂꯩꯔꯕꯗ ꯋꯥꯈꯜ ꯏꯅꯨꯡꯗ ꯅꯨꯡꯉꯥꯏ꯫ ꯍꯥꯏ ꯃꯃꯥ, ꯆꯥꯛ ꯂꯣꯏꯍꯧꯔꯕ꯭ꯔꯣ? ꯂꯣꯏꯍꯧꯔꯕꯅꯤ꯫ ꯀꯔꯤ ꯃꯊꯦꯜꯅꯣ? ꯑꯁ, ꯈꯪꯖꯗꯦꯗ꯫ ꯑꯔꯩꯕ ꯀꯔꯤꯅꯣꯅ ꯊꯣꯡꯉꯣ ꯍꯥꯏꯈꯤꯕꯅꯤ꯫ ꯁꯥꯎꯅꯤꯡꯕꯒꯤ ꯆꯤꯟꯅ ꯄꯪꯍꯥꯏ ꯍꯥꯏꯔꯕꯁꯨ, ꯊꯕꯛ ꯇꯧꯕꯗꯤ ꯃꯆꯨ ꯇꯥꯏꯅꯦꯍꯦ ꯏꯃꯧꯁꯦ꯫ ꯆꯥꯛ ꯏꯟꯖꯥꯡꯁꯨ ꯅꯉꯣꯟꯗꯒꯤ ꯃꯥꯅ ꯊꯣꯡꯕꯅꯕꯨ ꯍꯥꯎꯕ ꯍꯦꯜꯂꯤꯅꯦ꯫ ꯑꯩꯒꯤ ꯚꯥꯞꯅꯔ ꯀꯩꯅꯣ ꯍꯥꯏꯕꯗꯤ ꯈꯪꯗꯦ꯫ ꯇꯥꯖꯅꯤꯡꯗꯦꯗ ꯃꯄꯥ, ꯑꯗꯨꯕꯨ ꯋꯥꯅꯦꯅ꯫ ꯑꯩꯗꯤꯅꯦ, ꯊꯃꯣꯏꯗ ꯌꯦꯛꯈꯤꯗꯅ ꯇꯧꯔꯤꯔꯥ ꯈꯪꯗꯦ, ꯁꯨꯡꯅꯨꯡ ꯍꯦꯛ ꯅꯨꯡꯁꯤꯌꯨ ꯌꯥꯗꯦ꯫ ꯊꯕꯛ ꯐꯅ ꯐꯔꯁꯨꯅꯦ, ꯌꯦꯡꯅꯤꯡꯗꯕꯅ ꯑꯩꯗꯤ꯫ ꯅꯪꯒꯤ ꯋꯥꯈꯜꯁꯤꯁꯨ ꯑꯉꯛꯄꯅꯤꯍꯦ ꯃꯃꯥ꯫ ꯈꯜꯂꯤꯕꯅꯦ ꯑꯩꯗꯤ ꯍꯧꯖꯤꯛꯁꯨ꯫ ꯀꯔꯤꯕꯣ? ꯍꯣ, ꯀꯩꯗꯧꯔꯒ ꯉꯥꯡꯁꯤꯒꯦꯅ꯫ ꯑꯗꯨꯕꯨꯅꯦ, ꯁꯤꯇ꯭ꯔ ꯑꯃꯠꯇ ꯄꯤꯐꯝ ꯂꯩꯇꯕꯁꯤꯗ ꯆꯤꯟꯁꯦ ꯀꯥꯡꯊꯣꯛꯇꯕꯤ ꯂꯩꯕꯅꯤꯀꯣ꯫ ꯑꯣ, ꯅꯪꯗꯤ ꯑꯗꯨ ꯌꯧꯅ ꯍꯦꯛ ꯈꯟꯕ ꯑꯣꯏꯔꯦ꯫ ꯈꯟꯗ꯭ꯔꯕꯗꯤ ꯀꯩꯅꯣ? ꯑꯗꯣ, ꯅꯆꯥꯅꯨꯄꯥꯁꯦ ꯑꯩꯈꯣꯏ ꯇꯥꯆꯧꯒꯤ ꯃꯇꯨꯡ ꯏꯜꯍꯜꯂꯒ ꯀꯔꯕꯥꯔ ꯇꯧꯕ ꯈꯔ ꯈꯔ ꯊꯥꯔꯁꯤꯔꯣ? ꯍꯥꯏ ꯍꯥꯏ, ꯑꯩ ꯃꯗꯨ ꯄꯥꯝꯗꯦ ꯃꯃꯥ꯫ ꯍꯥꯏꯕꯒꯤ ꯋꯥꯅꯤ, ꯏꯕꯥꯏ ꯑꯍꯜꯗꯨ ꯂꯝ ꯈꯨꯗꯤꯡꯒꯤ ꯅꯨꯄꯤ ꯊꯝꯃꯦ ꯍꯥꯏꯅꯔꯤꯗꯨꯅꯤ꯫ ꯑꯦ, ꯅꯨꯄꯥꯅꯤ ꯀꯩꯅꯣ, ꯂꯣꯏꯅꯖꯁꯅꯨ꯫ ꯏꯟꯊꯣꯛꯄ ꯋꯥꯈꯜꯅꯤꯗꯀꯣ ꯅꯨꯄꯤ ꯅꯪꯁꯦ꯫ ꯐꯔꯦ, ꯅꯪꯅ ꯐꯅꯤ ꯈꯟꯕꯗꯣ ꯑꯗꯨꯝ ꯍꯦꯛ ꯇꯧꯔꯣ꯫ ꯑꯁꯨꯝꯅ ꯃꯆꯥꯅꯨꯄꯥ ꯄꯨꯔꯦꯜꯕꯨ ꯊꯦꯝꯗꯨꯅ ꯂꯪꯐꯩ ꯆꯠꯅꯕ ꯍꯥꯏꯔꯝꯃꯤ꯫ ꯃꯅꯦꯝꯅ ꯃꯃꯥꯅ ꯁꯤꯜꯂꯤꯕꯗꯨ ꯐꯅꯤ ꯈꯟꯗꯨꯅ ꯄꯨꯔꯦꯜꯒ ꯊꯣꯏꯕꯤꯒꯁꯨ ꯌꯥꯔꯦ꯫ ꯄꯨꯔꯦꯜꯅ ꯂꯪꯐꯩ ꯆꯠꯈꯤꯕꯒ ꯊꯣꯏꯕꯤꯁꯨ ꯆꯥꯛꯃꯧꯔꯤ, ꯃꯍꯥꯛ ꯊꯥ ꯂꯦꯞꯂꯤ꯫ ꯍꯥꯏ ꯃꯧ, ꯇꯥꯕ꯭ꯔꯥ? ꯀꯩ ꯍꯥꯏꯒꯦ ꯏꯃꯥ? ꯁꯦ, ꯇꯨ, ꯀꯣꯜ ꯂꯤꯛꯁꯦ ꯂꯧꯁꯜꯂꯨ꯫ ꯀꯩꯒꯤꯅꯣ ꯁꯤꯕꯣ ꯏꯃꯥ? ꯅꯪ ꯇꯣꯉꯥꯟ ꯆꯥꯅꯕꯅꯤꯅꯦ꯫ ꯀꯩꯒꯤꯅꯣ ꯏꯃꯥ? ꯑꯩ ꯏꯊꯟꯇ ꯃꯈꯣꯏ ꯇꯥ ꯂꯩꯕꯁꯨ ꯅꯠꯇꯦ꯫ ꯍꯣ, ꯉꯝꯗ꯭ꯔꯦ ꯏꯕꯦꯝꯃꯒꯤ ꯁꯦꯕꯥ ꯇꯧꯕ, ꯉꯝꯖꯗ꯭ꯔꯦ꯫ ꯏꯕꯦꯝꯃꯗꯤ ꯆꯥꯛꯈꯨꯝ ꯆꯪꯕ ꯌꯥꯏꯒ ꯌꯥꯗꯦꯒ, ꯑꯣꯅꯤꯡꯉꯤꯒ ꯑꯣꯅꯤꯡꯗꯦꯒ ꯇꯧꯗꯅ ꯂꯩꯈ꯭ꯔꯕꯅꯤꯅ ꯉꯝꯗ꯭ꯔꯦ꯫ ꯍꯅꯨꯕꯤ ꯑꯩꯅ ꯅꯍꯥꯒꯤ ꯁꯦꯕꯥ ꯇꯧꯒꯗ꯭ꯔꯣ ꯍꯧꯖꯤꯛꯄꯣ? ꯏꯃꯥ, ꯏꯃꯥ ꯍꯥꯏꯖꯕ ꯅꯠꯇꯅ ꯀꯔꯤꯕꯨ ꯍꯥꯏꯔꯨꯅꯤ ꯊꯣꯏꯕꯤ ꯃꯍꯥꯛꯇꯤ? ꯃꯅꯦꯝꯅ ꯃꯍꯥꯛꯄꯨ ꯑꯗꯨꯛꯀꯤ ꯃꯇꯤꯛ ꯅꯨꯡꯁꯤꯗꯦ ꯍꯥꯏꯕ ꯈꯪꯏ꯫ ꯁꯤꯃꯛꯅꯁꯨ ꯃꯍꯥꯛꯁꯨ ꯋꯥ ꯃꯊꯛ ꯊꯪꯍꯜꯂꯣꯏꯒꯦ ꯈꯟꯗꯨꯅ ꯊꯥ 6-7ꯁꯤ ꯏꯃꯨꯡꯒꯤ ꯊꯕꯛꯁꯤꯡꯁꯤ ꯄꯥꯛꯊꯗꯨꯅ ꯍꯣꯠꯅꯖꯔꯛꯄꯅꯤ꯫ ꯑꯗꯨꯕꯨ ꯍꯧꯖꯤꯛꯇꯤ ꯃꯍꯥꯛ ꯃꯁꯥ ꯅꯨꯡꯉꯥꯏꯔꯛꯇ꯭ꯔꯗꯨꯅ ꯆꯥꯛꯈꯨꯝ ꯏꯆꯪ ꯆꯪꯗꯕꯁꯤꯗ ꯇꯧꯔꯛꯂꯤꯕꯅꯤ ꯍꯥꯏꯕ ꯃꯍꯥꯛꯁꯨ ꯈꯪꯏ꯫ ꯅꯨꯃꯤꯠꯁꯤꯗꯒꯤ ꯃꯍꯥꯛ ꯃꯊꯟꯇ ꯇꯣꯉꯥꯟ ꯆꯥꯔꯦ꯫ ꯃꯅꯦꯝꯅ ꯑꯍꯥꯟꯕ ꯅꯨꯃꯤꯠꯇꯨꯗ ꯆꯦꯡ ꯆꯥꯛ ꯈꯔ ꯈꯔꯗꯤ ꯄꯤꯔꯝꯃꯤ, ꯁꯦꯜꯁꯨ ꯑꯅꯥ ꯑꯃ ꯑꯅꯤ ꯄꯤꯔꯝꯃꯤ꯫ ꯃꯗꯨꯅ ꯀꯌꯥꯝ ꯀꯨꯏꯅꯕꯨ ꯆꯥꯔꯨꯅꯤ ꯍꯥꯏꯕꯒꯦ? ꯃꯄꯨꯔꯣꯏꯕ ꯄꯨꯔꯦꯜꯁꯨ ꯊꯥ 2ꯗꯤ ꯐꯥꯔꯦ ꯌꯨꯝꯗ ꯍꯜꯂꯛꯇꯕ꯫ ꯃꯄꯨꯔꯣꯏꯕꯅ ꯊꯥꯔꯛꯄ ꯁꯦꯜꯗꯤ ꯃꯅꯦꯝꯅ ꯑꯗꯨꯝ ꯂꯧꯁꯤꯟꯗꯨꯅ ꯁꯤꯖꯤꯟꯅꯩ꯫ ꯊꯣꯏꯕꯤ ꯈꯪꯉꯁꯨ ꯀꯩꯁꯨ ꯍꯥꯏꯖꯗꯦ, ꯃꯥꯁꯨ ꯉꯝꯅꯕ ꯍꯥꯏꯗꯨꯅ ꯃꯤꯒꯤ ꯈꯨꯂꯪ ꯆꯠꯂꯤ, ꯃꯕꯨꯛ ꯊꯟꯅꯕ ꯍꯣꯠꯅꯖꯩ꯫ ꯊꯣꯏꯕꯤ, ꯅꯪꯕꯨ ꯊꯥ ꯀꯌꯥ ꯍꯥꯏꯔꯒꯦ? ꯅꯌꯥꯡꯒ ꯀꯪꯁꯤꯟꯕꯗ ꯌꯦꯡꯕ ꯌꯥꯗ꯭ꯔꯦꯅꯦ꯫ ꯊꯥ 3 ꯍꯥꯏꯔꯛꯏꯅꯦ ꯏꯆꯦ꯫ ꯆꯦꯛꯁꯤꯜꯂꯨ ꯏꯕꯦꯝꯃ, ꯆꯥꯕ ꯊꯛꯄ ꯇꯨꯝꯕ ꯃꯇꯝ ꯌꯦꯡꯒꯗꯕꯅꯤ꯫ ꯄꯨꯔꯦꯜꯗꯤ ꯌꯨꯝꯗ ꯀꯔꯝ ꯀꯥꯟꯗ ꯍꯜꯂꯛꯀꯅꯤ ꯍꯥꯏꯒꯦ? ꯏꯆꯦ, ꯑꯩꯗꯤ ꯈꯪꯗꯤꯌꯦ꯫ ꯑꯩꯒ ꯄꯥꯎꯁꯨ ꯐꯥꯎꯅꯗꯦ꯫ ꯃꯍꯥꯛꯇꯣ ꯀꯔꯤ ꯂꯝꯗ ꯂꯩꯔꯤꯕꯅꯣ ꯍꯥꯏꯕꯁꯨ ꯈꯪꯗꯦ꯫ ꯌꯦꯡꯉꯣꯏ ꯊꯣꯏꯕꯤ, ꯏꯆꯦꯒꯤꯁꯤ ꯋꯥꯀꯥꯏ ꯉꯥꯡꯕ ꯅꯠꯇꯦ꯫ ꯅꯣꯏ ꯄꯨꯔꯦꯜꯅ ꯃꯇꯨꯡ ꯏꯟꯅꯔꯤꯕ ꯅꯣꯏꯒꯤ ꯃꯥꯃ ꯑꯍꯜꯗꯣ ꯊꯥꯏꯅꯗꯒꯤ ꯀꯔꯕꯥꯔ ꯇꯧꯐꯝꯗ ꯅꯨꯄꯤ ꯂꯧ ꯂꯧꯗꯨꯅ ꯊꯝꯕꯒꯤ ꯃꯃꯤꯡ ꯆꯠꯂꯤꯕꯅꯤ꯫ ꯆꯦꯛꯁꯤꯜꯂꯨ, ꯅꯪꯅ ꯍꯧꯖꯤꯛ ꯂꯩꯔꯤꯕ ꯃꯑꯣꯡꯗꯨꯗꯗꯤꯅꯦ, ꯄꯨꯔꯦꯜꯅ ꯅꯨꯄꯤ ꯅꯍꯥ ꯂꯣꯏꯅꯔꯁꯨ ꯅꯪꯒꯤꯗꯃꯛ ꯂꯦꯞꯄꯤꯗꯧꯕ ꯃꯤ ꯂꯩꯔꯣꯏ꯫ ꯅꯁꯥꯒꯤ ꯅꯄꯣꯠꯇꯤꯅꯦ, ꯆꯦꯛꯁꯤꯟꯅ ꯄꯥꯏꯁꯜꯂꯨ ꯏꯕꯦꯝꯃ꯫ ꯏꯆꯦ, ꯑꯩ ꯀꯩ ꯍꯥꯏꯒꯗꯕꯅꯣ ꯈꯪꯗꯦ꯫ ꯎꯄꯥꯏ ꯑꯃꯠꯇ ꯂꯩꯇꯦ꯫ ꯃꯈꯣꯏ ꯇꯥꯅ ꯆꯤꯊꯤ ꯊꯥꯔꯛꯄꯁꯨ ꯑꯩꯕꯨ ꯇꯥꯍꯟꯗꯦ꯫ ꯑꯗꯣ ꯅꯪꯉꯣꯟꯗ ꯅꯅꯦꯝꯅ ꯐꯧ ꯆꯦꯡꯒ ꯑꯃꯠꯇ ꯈꯥꯏꯗꯕ꯭ꯔꯣ ꯃꯤ? ꯈꯥꯏꯗꯦꯗ ꯏꯆꯦ꯫ ꯌꯦꯡꯉꯨꯅꯦ ꯁꯤꯕꯨ ꯍꯧꯅꯔꯤꯕ꯭ꯔꯥꯕ? ꯃꯥ ꯄꯥꯞ ꯄꯨꯅꯤꯀꯣ꯫ ꯃꯁꯥꯁꯨ ꯋꯥꯏ ꯁꯪꯗ꯭ꯔꯕꯤ ꯃꯧꯁꯤꯗꯕꯨ ꯃꯥꯅ ꯑꯣꯠꯂꯤꯁꯤꯕꯣ? ꯊꯣꯏꯕꯤꯒꯤ ꯋꯥꯖꯕꯗꯨ ꯂꯩꯀꯥꯏꯅꯗꯤ ꯂꯣꯏꯅ ꯈꯪꯉꯤ, ꯑꯗꯨꯕꯨ ꯑꯣꯟꯁꯤꯟꯅꯕ ꯇꯟꯗꯨꯅ ꯅꯣꯡꯃꯇ ꯋꯥ ꯍꯥꯏꯔꯨꯗꯦ꯫ ꯊꯥ 1ꯒꯤ ꯃꯇꯨꯡꯗꯅꯤ ꯄꯨꯔꯦꯜꯗꯨ ꯌꯨꯝꯗ ꯍꯜꯂꯛꯂꯤ꯫ ꯃꯍꯥꯛꯅ ꯍꯜꯂꯛꯄꯗ ꯊꯣꯏꯕꯤꯗꯨ ꯊꯥ 5 ꯃꯄꯨꯡ ꯐꯥꯔꯦ꯫ ꯃꯄꯨꯔꯣꯏꯕ ꯍꯜꯂꯛꯄꯗ ꯊꯣꯏꯕꯤ ꯑꯗꯨꯛꯀꯤ ꯃꯇꯤꯛ ꯍꯔꯥꯎꯖꯩ, ꯑꯗꯨꯕꯨ ꯄꯨꯔꯦꯜ ꯃꯥꯒꯤ ꯁꯥꯖꯠꯇꯤ ꯄꯨꯡꯍꯣꯡ ꯍꯣꯡꯂꯦ꯫ ꯀꯩꯅꯣ ꯅꯪ ꯅꯊꯟꯗ ꯇꯣꯉꯥꯟꯒ ꯆꯥꯔꯤꯁꯤꯅ? ꯑꯩꯅ ꯆꯥꯒꯦꯅ ꯆꯥꯕ ꯅꯠꯇꯤꯌꯦ ꯃꯈꯣꯏꯗ꯫ ꯈꯪꯉꯦ ꯌꯥꯔꯦ꯫ ꯄꯨꯔꯦꯜꯗꯣ ꯃꯃꯥꯈꯣꯏꯗ ꯆꯥꯛ ꯑꯗꯨꯝ ꯆꯥꯏ, ꯊꯣꯏꯕꯤꯗꯤ ꯃꯊꯟꯇ ꯑꯗꯨꯝ ꯆꯥꯔꯤ꯫ ꯃꯄꯨꯔꯣꯏꯕ ꯂꯥꯛꯂꯒ ꯃꯍꯥꯛꯀꯤ ꯑꯋꯥꯕ ꯈꯪꯕꯤꯅꯤ ꯈꯜꯂꯨꯕ ꯑꯔꯦꯝꯕ ꯇꯥꯔꯦ꯫ ꯃꯃꯥ ꯏꯕꯦꯝꯃ ꯇꯣꯝꯕꯤꯔꯩꯁꯨ ꯀꯔꯤ ꯀꯔꯤꯅꯣ ꯃꯃꯧꯒꯤ ꯃꯔꯝꯗ ꯇꯝꯕ ꯌꯥꯕ ꯇꯝꯁꯤꯜꯂꯤ꯫ ꯃꯃꯥꯒꯤ ꯋꯥꯗꯨ ꯆꯨꯝꯃꯤ ꯂꯥꯜꯂꯤ ꯈꯪꯗꯅ ꯄꯨꯔꯦꯜꯁꯨ ꯑꯗꯨꯝ ꯂꯧꯔꯝꯃꯤ꯫ ꯌꯦꯡꯉꯣ ꯏꯕꯨꯡꯉꯣ, ꯅꯪꯅ ꯁꯦꯜ ꯊꯣꯛꯄ ꯍꯥꯏꯕꯗꯨ ꯑꯣꯏꯔꯦ꯫ ꯑꯗꯨꯅ ꯅꯅꯥꯎꯒꯤ ꯂꯨꯍꯣꯡꯕꯒꯤ ꯁꯦꯜꯁꯦ ꯅꯪꯅ ꯄꯨꯊꯣꯛꯎ꯫ ꯍꯣꯏꯗ ꯏꯃꯥ, ꯑꯩꯅ ꯇꯧꯗ꯭ꯔꯗꯤ ꯀꯩꯅꯣ ꯏꯅꯥꯎꯒꯤꯕꯨ? ꯑꯗꯨꯝꯅ ꯍꯥꯏꯔꯒꯅꯦ, ꯅꯪꯒꯤ ꯅꯨꯄꯤꯗ ꯁꯦꯜꯒ ꯁꯤꯟꯅꯈ꯭ꯔꯕꯗꯤ ꯏꯃꯥꯗꯤ ꯌꯥꯔꯣꯏꯀꯣ꯫ ꯃꯥꯅ ꯁꯦꯜꯒ ꯄꯤꯔꯛꯇꯕ꯭ꯔꯅꯦ ꯏꯃꯥꯗ? ꯄꯨꯔꯦꯜꯒꯤ ꯋꯥꯗꯨꯗ ꯃꯃꯥꯗꯣ ꯎꯏꯌꯥ ꯎꯏꯌꯥ ꯇꯧꯗꯨꯅ ꯈꯨꯝꯃꯤ꯫ ꯀꯩꯅꯣꯅꯤ ꯏꯕꯨꯡꯉꯣ, ꯅꯪꯅ ꯊꯥꯔꯛꯄ ꯁꯦꯜꯗꯨꯗꯤ ꯅꯈꯣꯏ ꯂꯨꯍꯣꯡꯕꯗ ꯃꯤꯉꯣꯟꯗꯒꯤ ꯄꯨꯔꯨꯕ ꯁꯦꯜꯁꯤꯡꯗꯣ ꯁꯤꯡꯕ ꯂꯣꯏꯕꯗ ꯉꯥꯏꯔꯤ ꯀꯩꯅꯣ꯫ ꯑꯗꯨꯁꯤꯡꯗꯣ ꯃꯧꯅ ꯅꯪꯉꯣꯟꯗ ꯀꯩꯝꯇ ꯍꯥꯏꯔꯛꯇꯕ꯭ꯔꯅꯦ? ꯑꯣ, ꯑꯗꯨꯒꯤ ꯑꯣꯏꯔꯦ ꯃꯥꯅ ꯇꯣꯉꯥꯟ ꯆꯥꯔꯝꯃꯤꯁꯦ꯫ ꯃꯃꯥ ꯃꯍꯥꯛꯁꯨ ꯑꯉꯛꯄꯅꯤ꯫ ꯃꯆꯥꯒꯤ ꯀꯥꯏꯔꯒꯗꯕ ꯌꯨꯝꯕꯥꯜꯁꯤ ꯇꯥꯁꯤꯟ ꯈꯣꯝꯖꯤꯟꯒꯦ ꯍꯥꯏꯗꯤ ꯈꯟꯗꯦ꯫ ꯃꯇꯥꯡ ꯆꯥꯔꯤꯉꯩ ꯃꯁꯥꯒꯤ ꯑꯁꯣꯏꯕ ꯈꯨꯝꯖꯤꯟꯗꯨꯅ ꯍꯥꯏꯔꯛꯏ꯫ ꯇꯨ ꯇꯨ, ꯌꯦꯡꯉꯣ ꯏꯕꯨꯡꯉꯣ, ꯑꯩꯅ ꯄꯪꯍꯥꯏ ꯍꯥꯏꯖꯤꯟꯕ ꯅꯠꯇꯦ ꯍꯥꯏꯕꯁꯦ ꯅꯪꯁꯨ ꯈꯪꯉꯤꯗꯨꯅꯤ꯫ ꯑꯌꯨꯛ ꯌꯥꯍꯧꯕꯒ ꯃꯤꯒꯤ ꯁꯦꯟꯊꯧꯅ ꯏꯃꯨꯡ ꯑꯁꯦ ꯂꯩꯐꯝꯒ ꯈꯪꯗꯕꯗꯨꯗ ꯏꯃꯥꯅꯅꯦ ꯃꯧꯗ ꯍꯥꯏꯔꯨꯕꯅꯤ꯫ ꯕꯦꯝꯃ, ꯃꯧ, ꯏꯕꯨꯡꯉꯣꯅ ꯊꯥꯔꯛꯄ ꯁꯦꯜꯗꯣ ꯃꯤꯒꯤ ꯇꯣꯜꯂꯤ ꯈꯣꯠꯂꯤꯕ ꯃꯌꯥꯝꯁꯦ ꯍꯥꯟꯅ ꯁꯤꯡꯗꯣꯛꯈꯤꯁꯤ꯫ ꯁꯤ ꯈꯛꯇꯅꯤ ꯏꯃꯥꯅ ꯍꯥꯏꯕ꯫ ꯑꯗꯨꯕꯨ ꯊꯣꯛ ꯇꯣꯉꯥꯟ ꯆꯥꯈ꯭ꯔꯤꯁꯤꯅꯤ꯫ ꯃꯥꯕꯨ ꯇꯣꯉꯥꯟ ꯆꯥꯏ ꯍꯥꯏꯗꯅꯅꯦ ꯏꯃꯥꯅ ꯏꯟꯊꯣꯛꯑꯒ ꯊꯝꯕꯁꯨ ꯅꯠꯇꯦ, ꯆꯦꯡ ꯆꯥꯛ ꯄꯤꯔꯤ꯫ ꯑꯗꯨꯕꯨꯅꯦ ꯂꯩꯀꯥꯏ ꯃꯃꯥꯡꯗ ꯇꯧꯒꯦ ꯃꯇꯥꯒꯨꯝ ꯈꯨꯂꯪ ꯀꯨꯝꯕ ꯍꯦꯛꯇ ꯆꯠꯂꯤꯅꯦ꯫ ꯉꯁꯥꯏꯗꯒꯤ ꯃꯃꯥ ꯃꯆꯥꯅ ꯁꯥꯟꯅꯔꯤꯕ ꯋꯥꯔꯤ ꯊꯣꯏꯕꯤꯁꯨ ꯇꯥꯏ꯫ ꯏꯃꯥ, ꯅꯪꯁꯦ ꯑꯉꯛꯄꯅꯤꯀꯣ꯫ ꯑꯩꯅ ꯀꯌꯥꯃꯨꯛ ꯌꯥꯝꯅ ꯏꯃꯥꯗ ꯂꯥꯟꯈ꯭ꯔꯕꯒꯦ? ꯑꯁꯨꯝꯅ ꯅꯆꯥ ꯅꯃꯧꯕꯨ ꯁꯦꯠꯅ ꯈꯥꯏꯅꯅꯕ ꯏꯃꯥꯅ ꯁꯤꯠꯂꯤꯁꯤꯕꯣ? ꯃꯕꯨꯛꯇ ꯑꯁꯨꯝꯅ ꯈꯜꯂꯤ, ꯃꯄꯤ ꯏꯔꯥ ꯆꯦꯜꯂꯤ꯫ ꯃꯍꯥꯛꯅ ꯀꯔꯤꯕꯨꯗꯤ ꯍꯥꯏꯖꯕ ꯉꯝꯃꯨꯅꯤ ꯍꯥꯏꯕꯒꯦ? ꯍꯞꯇꯥ ꯑꯃꯒꯤ ꯃꯇꯨꯡ ꯄꯨꯔꯦꯜꯗꯣ ꯑꯃꯨꯛ ꯊꯕꯛ ꯃꯐꯝꯗ ꯆꯠꯈꯤ꯫ ꯃꯃꯥꯒꯤ ꯍꯨ ꯆꯦꯜꯂꯕ ꯋꯥꯍꯩꯁꯤꯡꯅ ꯂꯝꯖꯤꯡ ꯑꯣꯏꯗꯨꯅ ꯃꯥꯒꯤ ꯅꯨꯄꯤꯗ ꯆꯠꯂꯒꯦ ꯐꯥꯎꯕ ꯍꯥꯏꯔꯝꯗ꯭ꯔꯦ꯫ ꯊꯣꯏꯕꯤ, ꯅꯪꯗꯤ ꯁꯤꯗ ꯈꯨꯂꯪ ꯌꯥꯎꯗꯨꯅ ꯂꯩꯔꯕ꯭ꯔꯣ? ꯄꯨꯔꯦꯜꯅ ꯊꯕꯛ ꯆꯠꯅꯤ ꯍꯥꯏꯔꯒ꯫ ꯀꯩꯅꯣꯅꯦ ꯏꯆꯦ ꯀꯨꯁꯨꯝ, ꯀꯩꯕꯨꯅꯣ ꯍꯥꯏꯔꯤꯁꯤꯕꯣ? ꯍꯩꯃꯥ, ꯅꯪꯕꯨ ꯈꯪꯗ꯭ꯔꯕꯔꯣ? ꯄꯨꯔꯦꯜꯗꯣ ꯂꯪꯐꯩꯗ ꯑꯃꯨꯛ ꯆꯠꯂꯅꯤꯅ ꯊꯣꯛꯂꯛꯍꯧꯏꯗ꯫ ꯃꯈꯥ ꯊꯪꯕꯒꯤ ꯐꯥꯟꯖꯧꯕꯝꯒꯤ ꯁꯟ ꯒꯥꯔꯤꯒ ꯋꯥꯏꯍꯧꯏꯅꯦꯍꯦ꯫ ꯑꯩꯉꯣꯟꯗꯗꯤ ꯍꯥꯏꯗꯦꯅꯦ ꯏꯆꯦ꯫ ꯏꯆꯦ, ꯏꯆꯦꯅ ꯊꯦꯡꯅꯔꯝꯃꯤꯗꯨꯕꯨ ꯀꯗꯥꯏꯗꯅꯣ? ꯂꯩꯔꯛ ꯃꯆꯤꯟꯗꯅꯦ꯫ ꯑꯗꯨꯗꯤ ꯑꯩ ꯑꯝꯇ ꯊꯣꯛꯎꯈꯤꯒꯦ꯫ ꯊꯣꯏꯕꯤꯗꯨ ꯇꯧꯔꯝꯂꯤꯕ ꯊꯕꯛꯇꯨ ꯍꯨꯟꯇꯣꯛꯑꯝꯗꯨꯅ ꯆꯦꯟꯆꯠ ꯆꯠꯈꯤ꯫ ꯅꯨꯄꯤꯁꯤꯡꯗꯣ ꯍꯥꯏꯅꯍꯧꯏ, "ꯀꯔꯤꯅꯣꯅꯦ ꯄꯨꯔꯦꯜꯁꯤꯕꯣ? ꯃꯥ ꯂꯪꯐꯩ ꯆꯠꯀꯅꯤ ꯀꯥꯁꯦ ꯀꯩꯝꯇ ꯍꯥꯏꯗ꯭ꯔꯖꯥꯠꯂꯣ ꯃꯥꯒꯤ ꯅꯨꯄꯤꯁꯤꯗ? ꯀꯅꯥꯅ ꯈꯪꯄꯣꯠꯅꯣ ꯃꯣꯏꯒꯤ ꯌꯨꯝꯕꯥꯟꯁꯦ ꯏꯅꯦ ꯇꯣꯝꯕꯤꯔꯩꯒꯤ ꯁꯔꯩ ꯃꯑꯣꯡꯗꯨꯒ?" ꯍꯥꯏ, ꯆꯨꯝꯃꯤꯔꯥ ꯂꯥꯜꯂꯤꯔꯥ ꯈꯪꯗꯦ, ꯄꯥꯎ ꯑꯃꯕꯨ ꯇꯥꯏꯅꯦ ꯅꯣꯏꯕꯣ꯫ ꯀꯩ ꯄꯥꯎꯅꯣ ꯀꯨꯁꯨꯝ? ꯍꯣ, ꯄꯨꯔꯦꯜꯗꯣ ꯂꯝꯒꯤ ꯅꯨꯄꯤꯗ ꯉꯥꯎꯋꯦ ꯍꯥꯏꯕ ꯑꯃ ꯍꯥꯏꯅꯩꯀꯣ꯫ ꯆꯨꯝꯃꯝꯅꯤ, ꯆꯨꯝꯃꯝꯅꯤ꯫ ꯂꯪꯐꯩꯗ ꯂꯩꯕ ꯃꯣꯏꯒꯤ ꯂꯝꯆꯠꯄꯨ ꯀꯅꯥꯅ ꯈꯪꯕ? ꯊꯣꯏꯕꯤꯒꯤ ꯃꯇꯧꯁꯤꯗꯤ ꯌꯦꯡꯕꯗ ꯅꯨꯡꯉꯥꯏꯇꯦ ꯍꯥꯏꯋꯥꯅꯤ ꯅꯣꯏꯕꯣ꯫ ꯑꯗꯨꯅꯦ, ꯃꯁꯥꯁꯨ ꯋꯥꯏ ꯁꯪꯗꯦ꯫ ꯅꯨꯡꯉꯥꯏꯅ ꯆꯥꯅꯤꯡꯕꯗ ꯆꯥꯗꯅ ꯊꯝꯕꯤꯗꯧ ꯃꯇꯝꯁꯤꯗ ꯇꯧꯔꯤꯁꯤ ꯌꯦꯡꯉꯨꯅꯦ, ꯆꯍꯤꯁꯨ ꯐꯅ ꯅꯧꯔꯤ ꯑꯉꯥꯡꯁꯦ꯫ ꯑꯗꯣ, ꯃꯄꯥꯝꯒꯤ ꯃꯤꯅꯁꯨ ꯍꯟꯅ ꯌꯦꯡꯉꯛꯇ꯭ꯔꯕꯔꯣ ꯁꯤꯕꯣ? ꯑꯗꯨꯃꯥꯏ ꯍꯥꯏꯅꯒꯨꯝ ꯇꯧꯏ, ꯀꯩꯁꯨ ꯌꯦꯡꯕꯤꯔꯛꯇ꯭ꯔ ꯃꯥꯜꯂꯦꯗ꯫ ꯑꯩꯈꯣꯏꯅꯗꯤ ꯅꯨꯡꯉꯥꯏꯇꯦꯅ ꯀꯔꯤ ꯃꯇꯦꯡ ꯄꯥꯡꯕ ꯉꯝꯅꯤ? ꯋꯥꯍꯩꯅ ꯄꯨꯛꯅꯤꯡꯅ ꯊꯧꯒꯠꯄꯤꯕꯗꯨ ꯃꯉꯥꯏꯔꯦ꯫ ꯊꯕꯛ ꯁꯨꯕ ꯅꯨꯄꯤ ꯃꯈꯣꯏ ꯃꯁꯦꯜ ꯑꯁꯨꯝꯅ ꯉꯥꯡꯅꯩ꯫ ꯊꯣꯏꯕꯤꯅ ꯁꯣꯔꯣꯛ ꯌꯧꯔꯛꯄꯗ ꯄꯨꯔꯦꯜꯒꯤ ꯁꯟꯒꯥꯔꯤꯗꯨ ꯈꯔ ꯂꯥꯞꯅ ꯆꯠꯄ ꯎꯔꯦ꯫ ꯃꯍꯥꯛꯅ ꯃꯄꯨꯔꯣꯏꯕꯕꯨ ꯑꯃꯨꯛꯇ ꯎꯖꯔꯕꯗꯤ ꯍꯥꯏꯅ ꯇꯥꯟꯅꯖꯩ꯫ ꯑꯗꯨꯕꯨ ꯄꯨꯔꯦꯜꯅ ꯎꯔꯤꯔꯥ ꯎꯗ꯭ꯔꯤꯔꯥ ꯈꯪꯗꯦ, ꯂꯦꯞꯇꯅ ꯁꯟꯒꯥꯔꯤ ꯇꯣꯡꯗꯨꯅ ꯍꯟꯅ ꯐꯥꯎꯕ ꯌꯦꯡꯗꯅ ꯆꯠꯈ꯭ꯔꯦ꯫ ꯆꯣꯛꯊꯕꯅ ꯃꯁꯥꯗꯨ ꯂꯥꯍꯠꯂꯕ ꯃꯁꯥꯗꯨ ꯁꯟꯒꯥꯔꯤꯒꯤ ꯈꯣꯡꯒꯨꯜ ꯂꯤꯕ ꯉꯝꯈꯤꯗ꯭ꯔꯦ꯫ ꯁꯣꯔꯣꯛ ꯃꯄꯥꯜꯗꯨꯗ ꯃꯄꯤ ꯆꯗꯨꯝ ꯆꯗꯨꯝ ꯇꯥꯗꯨꯅ ꯂꯦꯞꯄꯒ ꯌꯦꯡꯗꯨꯅ ꯂꯩꯍꯧꯏ ꯊꯣꯏꯕꯤꯗꯨ꯫ ꯑꯩꯗꯤ ꯅꯪꯅ ꯊꯥ ꯃꯈꯥꯏ ꯑꯃ ꯂꯥꯛꯇꯕꯁꯦ ꯌꯥꯝ ꯅꯨꯡꯉꯥꯏꯇꯦ ꯇꯥ ꯄꯨꯔꯦꯜ꯫ ꯍꯣꯏꯅꯦ, ꯍꯣꯏꯅꯦ, ꯑꯩꯁꯨ ꯅꯪ ꯎꯅꯤꯡꯃꯟꯗꯅ ꯊꯨꯅ ꯂꯥꯛꯏꯁꯤꯅꯤ꯫ ꯑꯗꯣ ꯊꯥ ꯑꯃ ꯂꯩꯔꯛꯀꯅꯤ ꯍꯥꯏꯔꯒ ꯍꯣꯕꯦ ꯍꯣꯕꯦ ꯂꯥꯛꯏꯁꯤꯕꯨ ꯀꯩꯗꯧꯔꯒꯦ? ꯌꯨꯝꯗ ꯂꯩꯅꯤꯡꯗ꯭ꯔꯕ? ꯀꯩꯒꯤ? ꯑꯗꯨꯛ ꯄꯥꯝꯖꯅ ꯄꯨꯔꯛꯈꯤꯕꯤ ꯃꯍꯥꯛꯇꯣ ꯌꯦꯡꯅꯤꯡꯕ ꯐꯥꯎꯗ꯭ꯔꯕꯣ? ꯆꯤꯡꯒꯣꯡꯂꯩ, ꯑꯩꯒꯤ ꯋꯥꯈꯜꯁꯦ ꯄꯣꯊꯥꯐꯝ ꯈꯪꯗꯦ꯫ ꯑꯩꯅ ꯑꯩꯒꯤ ꯅꯨꯄꯤ ꯅꯨꯡꯁꯤꯕꯁꯤꯗꯤ ꯍꯨ ꯄꯥꯞꯀꯤ ꯃꯁꯛꯅꯤ꯫ ꯇꯥ ꯄꯨꯔꯦꯜꯗ ꯂꯩꯔꯤꯕ ꯊꯃꯣꯏꯒꯤ ꯑꯄꯦꯟ ꯄꯦꯟꯗ ꯄꯨꯝꯕ ꯐꯥꯖꯤꯟꯗꯨꯅ ꯅꯨꯄꯥ ꯑꯣꯏꯕꯒꯤ ꯊꯧꯗꯥꯡ ꯂꯧꯕꯤꯌꯨ꯫ ꯅꯪꯅ ꯅꯪꯒꯤ ꯅꯨꯄꯤ ꯅꯨꯡꯁꯤꯕꯗ ꯀꯅꯥꯅ ꯅꯪꯕꯨ ꯊꯤꯡꯕ ꯉꯝꯗꯣꯏꯅꯣ? ꯑꯩꯁꯨ ꯅꯨꯄꯤꯅꯤ꯫ ꯏꯆꯦꯒꯤ ꯑꯋꯥꯕꯗꯣ ꯑꯩ ꯈꯪꯉꯤ꯫ ꯑꯗꯨꯛ ꯇꯣꯟꯅ ꯂꯩꯔꯝꯒꯗꯕ ꯄꯨꯟꯁꯤꯗꯨꯒꯤ ꯈꯜꯂꯨꯕꯗ ꯑꯣꯛꯇꯕꯤ, ꯁꯥꯗꯣꯡ ꯌꯣꯜꯂꯒ ꯁꯦꯜ ꯇꯥꯟꯕꯤ ꯑꯣꯏꯔꯕꯁꯨ ꯊꯃꯣꯏꯗ ꯆꯩꯅꯥ ꯐꯪꯉꯤ꯫ ꯆꯤꯡꯒꯣꯡꯂꯩ, ꯃꯤꯑꯣꯏ ꯈꯨꯗꯤꯡꯃꯛ ꯅꯨꯡꯉꯥꯏꯅ ꯍꯤꯡꯅꯤꯡꯗꯕ ꯀꯅꯥꯕꯨ ꯂꯩꯕꯒꯦ? ꯑꯩꯁꯨ ꯑꯩꯅ ꯄꯣꯛꯄ ꯅꯨꯃꯤꯠꯇ ꯑꯣꯛꯇꯕꯤ ꯑꯣꯏꯔꯣ ꯍꯥꯏꯗꯨꯅ ꯏꯔꯥꯏꯕꯛꯁꯤꯗ ꯊꯥꯗꯨꯅ ꯂꯥꯛꯈꯤꯕ ꯅꯠꯇꯦ꯫ ꯑꯗꯨꯕꯨ ꯉꯁꯤꯗꯤ ꯈ꯭ꯋꯥꯏ ꯃꯤꯌꯥꯝꯅ ꯇꯨꯀꯠꯆꯔꯕꯤ ꯃꯤꯡꯊꯣꯜ ꯑꯗꯨꯃꯛ ꯑꯩ ꯑꯣꯏꯔꯦ꯫ ꯑꯩꯅ ꯅꯪꯕꯨ ꯃꯐꯝꯁꯤꯗꯒꯤ ꯂꯧꯊꯣꯛꯄꯤꯒꯅꯤ꯫ ꯀꯩꯁꯨ ꯊꯣꯛꯅꯗꯕ ꯅꯪꯅ ꯑꯩꯒꯤ ꯈꯟꯕꯤꯕꯒꯤ ꯃꯍꯨꯠ ꯅꯪꯒꯤ ꯅꯆꯥꯅꯥꯎ ꯄꯨꯔꯤꯕꯤ ꯃꯍꯥꯛꯀꯤ ꯋꯥ ꯄꯤꯔꯝꯂꯕꯗꯤ ꯃꯤꯅꯁꯨ ꯂꯥꯏꯅꯁꯨ ꯌꯥꯒꯅꯤꯗꯣ꯫ ꯅꯪꯅ ꯑꯩꯕꯨ ꯋꯥꯈꯜ ꯌꯥꯝꯅ ꯈꯜꯍꯜꯂꯤ꯫ ꯑꯩ ꯌꯥꯝ ꯂꯥꯟꯈ꯭ꯔꯕ ꯃꯥꯜꯂꯤ꯫ ꯄꯨꯔꯦꯜꯗꯨ ꯊꯕꯛ ꯃꯐꯝꯗ ꯌꯧꯔꯛꯄꯒ ꯆꯤꯡꯒꯣꯡꯂꯩꯒꯤ ꯃꯅꯥꯛꯇ ꯂꯥꯛꯄꯅꯤ꯫ ꯆꯤꯡꯒꯣꯡꯂꯩ ꯍꯥꯏꯕꯁꯤ ꯂꯩꯔꯤꯕ ꯁꯍꯔ ꯑꯗꯨꯒꯤ ꯈ꯭ꯋꯥꯏꯗꯒꯤ ꯃꯃꯜ ꯋꯥꯡꯕꯤ ꯁꯥꯗꯣꯡ ꯌꯣꯟꯕꯤꯅꯤ꯫ ꯑꯗꯨꯛꯀꯤ ꯃꯇꯤꯛ ꯃꯁꯛ ꯐꯖꯩ꯫ ꯃꯥꯒꯤꯁꯨ ꯃꯥꯒꯤ ꯅꯤꯡꯉꯝꯗ꯭ꯔꯕ ꯄꯨꯟꯁꯤ ꯋꯥꯔꯤ ꯂꯩꯖꯩ꯫ ꯂꯥꯏꯔꯕꯒꯤ ꯆꯩꯅꯥꯂꯛꯇ ꯑꯣꯏꯅꯤꯡꯗ ꯑꯣꯏꯅꯤꯡꯗ ꯁꯤꯟꯐꯝꯁꯤꯗ ꯈꯣꯡꯗꯥꯈꯤꯕꯅꯤ꯫ ꯃꯍꯥꯛ ꯃꯤꯅꯨꯡꯁꯤ ꯌꯥꯝꯅ ꯂꯩ, ꯑꯋꯥ ꯑꯅꯥꯒꯤ ꯃꯇꯦꯡ ꯌꯥꯝꯅ ꯄꯥꯡꯅꯤꯡꯏ꯫ ꯄꯨꯔꯦꯜꯅ ꯃꯥꯒꯤ ꯅꯥꯛꯇ ꯑꯍꯥꯟꯕ ꯂꯥꯛꯄ ꯅꯨꯃꯤꯠꯇ ꯃꯥꯒꯤ ꯄꯨꯟꯁꯤ ꯋꯥꯔꯤ ꯂꯤꯅꯗꯨꯅ ꯑꯋꯥ ꯅꯨꯡꯉꯥꯏ ꯄꯥꯎꯗꯝꯃꯤꯟꯅꯕꯅꯤ ꯃꯈꯣꯏ ꯑꯅꯤꯃꯛ꯫ ꯑꯃꯅ ꯑꯃꯒꯤ ꯃꯇꯦꯡ ꯄꯥꯡꯅꯤꯡꯉꯨꯕꯅ ꯄꯨꯔꯦꯜꯅꯁꯨ ꯈꯜꯂꯤ, ꯆꯤꯡꯒꯣꯡꯂꯩꯒꯤ ꯄꯨꯟꯁꯤꯕꯨ ꯑꯃꯨꯛꯇꯪ ꯃꯅꯤꯡ ꯇꯝꯍꯟꯒꯦ, ꯃꯥꯒꯤ ꯑꯆꯧꯕ ꯁꯦꯟꯐꯝ ꯑꯃ ꯄꯤꯔꯒ ꯃꯐꯝꯁꯤꯗꯒꯤ ꯂꯧꯊꯣꯛꯀꯦ꯫ ꯆꯤꯡꯒꯣꯡꯂꯩꯅꯁꯨ ꯈꯜꯂꯤ, ꯄꯨꯔꯦꯜꯒꯤ ꯂꯝꯃꯥꯡꯅꯔꯕ ꯄꯨꯟꯁꯤ ꯂꯝꯕꯤ ꯑꯃꯨꯛꯇꯪ ꯃꯃꯥꯏ ꯆꯨꯝꯕꯤꯒꯦ꯫ ꯑꯁꯨꯝꯅ ꯁꯨꯝ ꯃꯇꯝꯅ ꯍꯧꯈꯤꯕꯅ ꯊꯣꯏꯕꯤꯗꯨ ꯃꯀꯨꯝ ꯃꯊꯥ ꯁꯨꯔꯕꯅ ꯑꯉꯥꯡ ꯎꯅꯔꯦ꯫ ꯃꯅꯦꯝ ꯃꯀꯨ ꯀꯅꯥꯁꯨ ꯆꯪꯉꯛꯇꯦ꯫ ꯃꯥꯒ ꯊꯕꯛ ꯁꯨꯃꯤꯟꯅꯕ ꯃꯆꯦ ꯃꯟꯗꯣꯟꯁꯤꯡꯅ ꯃꯇꯦꯡ ꯇꯧꯕꯤꯗꯨꯅ ꯑꯁꯣꯏ ꯑꯉꯥꯝ ꯂꯩꯇꯅ ꯑꯉꯥꯡ ꯅꯨꯄꯥ ꯑꯃ ꯎꯕ ꯐꯪꯖꯔꯦ꯫ ꯃꯃꯥ, ꯅꯪꯕꯨ ꯑꯃꯨꯛꯇ ꯆꯪꯉꯒ ꯀꯩ ꯀꯩꯅꯣ ꯍꯪꯉꯨꯆꯣꯗ꯫ ꯑꯁ, ꯃꯈꯣꯏ ꯃꯄꯥ ꯇꯥꯅꯤꯡꯗꯦꯗ ꯑꯋꯣꯏꯕ꯫ ꯉꯥꯛꯇ ꯐꯝꯕꯗꯅꯦ ꯐꯝꯐꯝꯒ ꯈꯪꯗꯦ꯫ ꯍꯩ, ꯃꯤꯅ ꯑꯩꯈꯣꯏꯁꯦ ꯀꯔꯤꯅ ꯍꯥꯏꯅꯈꯤꯗꯧꯔꯤꯕꯅꯣꯅꯦ ꯅꯪꯕꯣ? ꯑꯣ, ꯉꯝꯅꯤꯅ ꯍꯥꯏꯔꯛꯇ꯭ꯔꯕ ꯅꯠꯇ꯭ꯔꯣ? ꯑꯗꯨꯗꯤ ꯉꯝꯅꯕ ꯍꯤꯡꯖꯔꯁꯅꯤ꯫ ꯂꯩꯀꯥꯏꯒꯤ ꯃꯤꯅ ꯍꯣꯠꯅꯕꯅ ꯐꯔꯦ ꯈꯟꯗꯅ ꯂꯩꯔꯕꯁꯤꯗ ꯑꯩꯈꯣꯏꯅ ꯑꯃꯨꯛ ꯍꯣꯠꯅꯒꯗ꯭ꯔꯣ? ꯂꯩꯀꯥꯏꯅ ꯃꯔꯥꯏ ꯍꯣꯠꯅꯖꯁꯅꯤ꯫ ꯃꯅꯨꯡ ꯌꯥꯝ ꯀꯜꯂꯦ꯫ ꯀꯔꯤꯁꯨ ꯍꯥꯏꯔꯛꯇꯕ ꯉꯝꯃꯤ, ꯑꯉꯥꯡ ꯊꯨꯠ ꯂꯥꯎꯕꯤ ꯃꯥꯅ꯫ ꯃꯃꯥ, ꯅꯪꯒꯤ ꯋꯥꯈꯜꯁꯤꯁꯨ ꯃꯥꯡꯒꯣꯜꯖꯥꯎ ꯑꯩꯉꯣꯟꯗꯒꯤ ꯍꯦꯟꯅ ꯁꯥꯊꯤꯔꯝꯃꯤꯍꯦ꯫ ꯍꯪꯉꯛꯑꯁꯨ ꯃꯤꯑꯣꯏꯕꯒꯤ ꯋꯥꯉꯥꯡ ꯉꯥꯡꯕꯤꯗꯕ, ꯍꯪꯉꯛꯇ꯭ꯔꯒꯅ ꯍꯪꯉꯛꯇꯦ ꯍꯥꯏꯕ꯫ ꯍꯣ, ꯀꯨꯝꯍꯩ ꯑꯗꯨꯝ ꯌꯦꯡꯉꯒ ꯂꯩꯕꯤꯌꯣ꯫ ꯑꯩꯅ ꯇꯧꯕ ꯊꯕꯛꯇꯅꯦ ꯑꯗꯨ ꯑꯗꯥ ꯈꯛ ꯍꯥꯏꯕꯤꯔꯛꯀꯅꯨ꯫ ꯇꯧꯅꯨꯗ ꯅꯨꯄꯤ꯫ ꯃꯄꯨꯔꯣꯏꯕꯅ ꯐꯅ ꯀꯟꯅ ꯍꯥꯏꯔꯁꯨ ꯇꯣꯝꯕꯤꯔꯩ ꯁꯤꯈꯥꯡ ꯈꯥꯡꯗꯨꯅ ꯃꯃꯧꯒꯤ ꯃꯅꯥꯛꯇ ꯆꯪꯗꯦ꯫ ꯊꯣꯏꯕꯤ, ꯏꯆꯦꯁꯦ ꯋꯥ ꯑꯝꯇ ꯍꯥꯏꯒꯦꯕꯨ꯫ ꯍꯥꯏꯕꯤꯌꯨ ꯏꯆꯦ꯫ ꯌꯦꯡꯉꯣꯏ, ꯑꯩꯁꯨ ꯁꯨꯔꯒ ꯆꯥꯕꯅꯤꯗꯣ꯫ ꯅꯣꯡꯃ ꯁꯨꯗꯕꯗ ꯄꯨꯛ ꯊꯜꯂꯣꯏꯗꯧꯔꯤꯕꯅꯤ꯫ ꯏꯆꯦ ꯅꯪꯒꯤ ꯁꯦꯕꯥꯗꯤ ꯌꯥꯝꯅ ꯇꯧꯅꯤꯡꯏ, ꯑꯗꯨꯕꯨ ꯏꯆꯦ ꯎꯄꯥꯏ ꯂꯩꯇꯦ꯫ ꯅꯪ ꯑꯌꯨꯛ ꯅꯨꯡꯊꯤꯜꯁꯦ ꯉꯝꯅ ꯉꯝꯅꯕ ꯑꯗꯨꯝ ꯂꯩꯔꯝꯃꯨ꯫ ꯏꯆꯦ ꯊꯕꯛ ꯍꯦꯛ ꯍꯜꯂꯛꯄꯒ ꯍꯦꯛꯇ ꯆꯦꯜꯂꯛꯀꯦ꯫ ꯏꯆꯦ ꯂꯥꯛꯇ꯭ꯔꯁꯨ ꯌꯥꯔꯅꯤꯗ, ꯑꯩꯁꯨ ꯏꯁꯥ ꯀꯜꯂꯤ, ꯉꯝꯃꯅꯤꯌꯦ꯫ ꯍꯥꯏꯔꯛꯂꯤꯕ ꯋꯥꯗꯨ ꯊꯣꯏꯕꯤꯁꯨ ꯚꯥꯞ ꯇꯥꯏ, ꯈꯨꯝꯂꯛꯂꯤꯕ ꯄꯥꯎꯈꯨꯝꯗꯨꯁꯨ ꯀꯨꯁꯨꯝꯁꯨ ꯋꯥꯈꯜ ꯇꯥꯏ꯫ ꯑꯗꯨꯕꯨ ꯑꯅꯤꯃꯛ ꯂꯩꯇꯕ ꯉꯥꯛꯇꯅꯤ, ꯎꯄꯥꯏ ꯂꯩꯇꯦ꯫ ꯑꯗꯨꯛꯀꯤ ꯃꯇꯤꯛ ꯋꯥꯅ ꯍꯣꯠꯅꯖꯩ, ꯃꯩꯅꯤꯡ ꯀꯨꯝꯃꯤꯕꯅꯤ ꯍꯥꯏꯅ ꯇꯧꯔꯤꯕꯗꯨ ꯌꯦꯡꯍꯩꯕ ꯅꯠꯇꯦ꯫ ꯊꯣꯏꯕꯤꯅ ꯅꯨꯃꯤꯠ 40ꯅꯤ ꯁꯨꯔꯛꯄ ꯃꯇꯝꯅꯤ꯫ ꯅꯣꯡꯃ ꯅꯨꯡꯊꯤꯜꯒꯤ ꯃꯇꯝꯅꯤ꯫ ꯍꯩ, ꯅꯣꯏꯕꯨ ꯀꯅꯥ ꯀꯅꯥ ꯂꯩꯒꯦꯅꯦꯍꯦ? ꯀꯅꯥ? ꯑꯦ, ꯃꯥꯝꯍꯜ, ꯃꯈꯣꯏ ꯇꯥꯁꯤꯗꯤ ꯀꯩꯗꯧꯔꯦ? ꯐꯛ ꯑꯃ ꯊꯥꯔꯧꯅꯦ ꯏꯕꯦꯝꯃ꯫ ꯏꯃꯨꯡꯗ ꯊꯨꯅ ꯆꯦꯟꯁꯤꯟꯗꯨꯅ ꯐꯛ ꯑꯃ ꯄꯨꯊꯣꯛꯇꯨꯅ ꯊꯥꯏ꯫ ꯁꯦ ꯁꯦ ꯏꯕꯨꯡꯉꯣ, ꯐꯛꯁꯤꯗ ꯐꯝꯊꯅꯕ ꯇꯧ꯫ ꯄꯨꯔꯦꯜꯒꯤ ꯃꯇꯧꯗꯨꯗ ꯊꯣꯏꯕꯤ ꯆꯦꯟꯁꯤꯟꯗꯨꯅ ꯃꯇꯦꯡ ꯇꯧꯏ꯫ ꯀꯝꯗꯧꯔꯤꯅꯣ ꯃꯥꯝꯍꯜ? ꯑꯩꯒꯤ ꯑꯉꯥꯡꯁꯤꯡꯒ ꯃꯤꯔꯝꯗꯒꯤ ꯄꯨꯁꯤꯜꯂꯛꯄ ꯎꯁꯤꯡꯗꯨ ꯌꯦꯡꯂꯤꯉꯩ ꯎ ꯅꯤꯡꯈꯥꯏꯔꯛꯄꯗ ꯁꯣꯛꯄ ꯑꯣꯏꯔ ꯃꯥꯜꯂꯦ꯫ ꯍꯤꯗꯥꯛ ꯂꯥꯡꯊꯛꯀ ꯇꯧꯕꯤꯔꯛꯂꯕ꯭ꯔꯣ? ꯃꯅꯥ ꯃꯁꯤꯡꯒꯤ ꯑꯣꯏꯕ ꯀꯔꯤꯅꯣ ꯈꯔꯗꯤ ꯇꯩꯕꯅꯤ꯫ ꯅꯪꯅ ꯑꯃꯨꯛ ꯁꯤꯗꯅꯦ ꯐꯖꯅꯅꯦ ꯑꯈꯪ ꯑꯍꯩ ꯇꯥꯟꯅꯔꯒ ꯌꯦꯡꯕꯤꯔꯣꯀꯣ꯫ ꯇꯟꯖꯥꯗꯨꯗ ꯃꯥꯡꯒꯣꯜꯖꯥꯎꯒ ꯇꯣꯝꯕꯤꯔꯩꯒꯁꯨ ꯆꯦꯟꯁꯤꯜꯂꯛꯏ꯫ ꯕꯨꯡꯉꯣ, ꯏꯃꯥꯒꯤ ꯏꯕꯨꯡꯉꯣ, ꯏꯆꯥ ꯁꯣꯛꯑꯦ ꯍꯥꯏꯁꯤꯕꯨ ꯆꯨꯝꯂꯕ꯭ꯔꯣ? ꯆꯦꯟꯁꯤꯜꯂꯛꯇꯨꯅ ꯃꯁꯥ ꯇꯥꯞ ꯇꯥꯞ ꯄꯥꯏꯗꯨꯅ ꯌꯦꯡꯉꯤ꯫ ꯃꯃꯥꯗꯨ ꯌꯥꯝꯅ ꯄꯥꯈꯠꯆꯩ꯫ ꯃꯇꯧꯗꯨꯗ ꯊꯣꯏꯕꯤꯗꯨ ꯃꯄꯤ ꯏꯔꯥ ꯆꯦꯜꯂꯤ, ꯇꯨꯃꯤꯟꯅ ꯃꯕꯨꯛꯇ ꯈꯜꯂꯤ꯫ ꯃꯕꯨꯛ ꯊꯣꯛꯀꯤ ꯃꯆꯥ ꯀꯧꯕꯅꯤꯅ ꯈꯖꯤꯛ ꯁꯣꯛꯄꯗ ꯊꯋꯥꯏ ꯋꯥꯖꯔꯤꯅꯤ꯫ ꯑꯩꯅ ꯃꯇꯝ ꯁꯥꯡꯅ ꯃꯩꯅꯤꯡ ꯀꯨꯟꯕꯗꯤ ꯅꯣꯡꯃꯇ ꯐꯥꯎꯕ ꯏꯕꯦꯝꯃ, ꯅꯪ ꯀꯝꯗꯧꯔꯤ ꯍꯥꯏꯕ ꯋꯥꯍꯩꯁꯤ ꯐꯥꯎꯕ ꯍꯥꯏꯕꯤꯈꯤꯗꯦ꯫ ꯃꯁꯨꯁꯤ ꯐꯥꯎꯕ ꯅꯣꯡꯃꯇ ꯆꯪꯂꯒ ꯌꯦꯡꯈꯤꯗꯦꯗꯀꯣ ꯏꯃꯥ ꯅꯪꯁꯦ꯫ ꯍꯥꯏ, ꯇꯥꯗ꯭ꯔꯅꯦ ꯅꯪꯕꯣ? ꯀꯔꯤ ꯍꯥꯏꯕꯅꯣ ꯏꯃꯥ? ꯑꯩ ꯇꯥꯖꯍꯧꯗ꯭ꯔꯦ꯫ ꯇꯥꯔꯣꯏꯌꯦ ꯅꯪꯗꯤ, ꯇꯥꯔꯣꯏꯕ꯫ ꯏꯆꯥꯁꯦ ꯁꯣꯛꯂꯕꯅꯤꯅꯅꯦ, ꯅꯋꯥ ꯅꯥꯏꯒꯦ ꯈꯜꯂꯤꯕ꯭ꯔꯅꯦ ꯅꯪꯕꯣ? ꯑꯁ, ꯃꯃꯥ, ꯅꯪꯁꯤꯗꯤꯕ ꯏꯕꯥꯏꯍꯟꯁꯨ ꯌꯥꯎꯔꯤ꯫ ꯃꯆꯠꯁꯤꯅ ꯍꯥꯏꯔꯤꯅꯦ, ꯏꯆꯥꯅ ꯉꯁꯤ ꯑꯣꯏꯔꯕ ꯐꯤꯕꯝꯁꯦ ꯃꯥꯅ ꯑꯣꯏꯍꯟꯕꯅꯦ꯫ ꯅꯁꯛꯇꯣ ꯌꯦꯡꯅꯤꯡꯗꯦ, ꯑꯃꯥꯏꯕ ꯀꯧꯔꯨꯆꯣꯅꯦ꯫ ꯇꯟꯖꯥꯗꯨꯗ ꯑꯉꯥꯡ ꯀꯞꯂꯛꯏ ꯏꯃꯨꯡꯗꯒꯤ꯫ ꯆꯩꯅꯥ ꯃꯔꯛꯇ ꯄꯨꯔꯦꯜ ꯋꯥꯈꯜ ꯂꯥꯛꯏ꯫ ꯏꯃꯨꯡꯗ ꯀꯞꯂꯛꯂꯤꯕ ꯑꯉꯥꯡꯁꯤ ꯃꯥꯒꯤ ꯃꯆꯥꯅꯤ ꯍꯥꯏꯕ ꯈꯪꯂꯛꯂꯦ꯫ ꯊꯣꯏꯕꯤ, ꯏꯆꯥꯗꯨ ꯃꯄꯥꯟꯗ ꯄꯨꯊꯣꯔꯛꯎ꯫ ꯍꯥꯏ, ꯏꯕꯨꯡꯉꯣ, ꯉꯥꯏꯈꯣ꯫ ꯅꯁꯥ ꯑꯁꯣꯛꯄꯁꯤ ꯍꯥꯟꯅ ꯌꯦꯡꯈꯤꯁꯤꯅꯦ ꯅꯪꯕꯣ꯫ ꯃꯃꯥꯅ ꯐꯠ ꯀꯟꯊꯠꯈ꯭ꯔꯦ꯫ ꯃꯕꯥꯏ ꯑꯍꯜꯗꯨꯗꯤ ꯇꯧꯅꯔꯤꯕ ꯃꯑꯣꯡꯗꯨꯗ ꯂꯩꯊꯕ ꯍꯩꯅꯔꯛꯇ꯭ꯔꯗꯨꯅ ꯆꯠꯂꯒꯦ ꯍꯥꯏꯗꯨꯅ ꯁꯦꯜ ꯈꯔ ꯄꯤꯔꯒ ꯆꯠꯈ꯭ꯔꯦ꯫ ꯊꯣꯏꯕꯤꯅ ꯀꯣꯏꯆꯦꯟ ꯆꯦꯟꯗꯨꯅ ꯑꯉꯥꯡ ꯑꯄꯤꯛꯄꯗꯨꯃꯒ ꯃꯄꯨꯔꯣꯏꯕꯒꯤ ꯑꯃꯥꯏꯕ ꯀꯧꯗꯨꯅ ꯍꯣꯠꯅꯖꯩ꯫ ꯃꯃꯥ ꯃꯄꯥ ꯑꯅꯤꯒꯤ ꯊꯃꯣꯏꯁꯤꯁꯨ ꯑꯉꯛꯄꯅꯤ꯫ ꯃꯄꯥꯜ ꯊꯣꯡꯗ ꯑꯗꯨꯝ ꯅꯨꯡꯁꯤꯕ ꯁꯥꯕꯒꯤ ꯋꯥꯅꯤ꯫ ꯄꯨꯔꯦꯜꯒꯤꯅꯤ ꯍꯥꯏꯅ ꯀꯔꯤꯁꯨ ꯇꯧꯗꯦ꯫ ꯃꯕꯨꯡꯅ ꯄꯤꯔꯝꯕ ꯁꯦꯜꯗꯨ ꯐꯥꯎꯕ ꯃꯆꯥ ꯂꯥꯌꯦꯡꯕꯗ ꯄꯤꯗꯦ꯫ ꯊꯣꯏꯕꯤ, ꯏꯆꯥꯗꯣ ꯑꯩꯒꯤ ꯅꯥꯛꯇ ꯊꯝꯂꯝꯃꯨ꯫ ꯅꯪ ꯊꯕꯛ ꯇꯧꯕ ꯅꯨꯡꯉꯥꯏꯔꯔꯣꯏ꯫ ꯌꯥꯅꯤꯗ ꯃꯈꯣꯏꯇꯥ꯫ ꯅꯪꯁꯦ ꯌꯥꯝ ꯋꯥꯖꯔꯦꯀꯣ꯫ ꯏꯔꯥꯏꯕꯛꯀꯤꯅꯤ, ꯀꯩꯁꯨ ꯈꯟꯕꯤꯔꯨꯅꯨ ꯑꯩꯒꯤꯗꯃꯛꯇ꯫ ꯃꯄꯨꯔꯣꯏꯕꯗꯁꯨ ꯋꯥꯔꯧꯗꯕ ꯅꯠꯇꯦ, ꯑꯗꯨꯕꯨ ꯃꯍꯥꯛꯀꯤ ꯇꯧꯐꯝ ꯊꯣꯛꯄꯗꯤ ꯑꯗꯨꯝ ꯇꯧꯏ꯫ ꯃꯃꯥ, ꯅꯪꯕꯨ ꯅꯍꯥꯟ ꯏꯕꯥꯏꯅ ꯄꯤꯔꯝꯕ ꯁꯦꯜꯗꯨ ꯃꯈꯣꯏꯗ ꯄꯤꯈꯣꯗ꯫ ꯑꯦ, ꯀꯩꯗꯧꯕꯩ ꯄꯤꯗꯣꯏꯕ? ꯃꯣꯏ ꯃꯣꯏ ꯁꯦꯝꯃꯛꯄꯁꯤꯕꯨ ꯊꯥꯊꯥꯔꯣ? ꯐꯧ ꯁꯪꯕꯥꯏ ꯑꯃꯅ ꯃꯣꯏꯕꯨ ꯆꯥꯎꯅꯕ ꯌꯣꯛꯂꯛꯄ꯭ꯔꯣ? ꯍꯩꯃꯥ, ꯑꯗꯨꯕꯨ ꯍꯧꯖꯤꯛꯇꯤ ꯅꯥꯔꯛ ꯌꯦꯛꯂꯛꯂꯦ, ꯀꯔꯤ ꯎꯄꯥꯏ ꯂꯩꯒꯦ? ꯏꯆꯥꯅꯤꯗꯅ꯫ ꯍꯣ, ꯃꯔꯥꯏꯅ ꯉꯝꯅ ꯉꯝꯅꯕ ꯍꯣꯠꯅꯖꯁꯅꯤ꯫ ꯌꯨꯝ ꯄꯥꯜꯂꯕꯅꯤꯅ ꯄꯥꯜꯂꯕꯅꯦ, ꯇꯧꯖꯁꯅꯨ ꯃꯣꯏ ꯊꯣꯛꯄ꯫ ꯀꯥ ꯊꯪꯅꯕꯗ ꯂꯩꯔꯤꯕ ꯄꯨꯔꯦꯜꯁꯨ ꯇꯥꯔꯤ ꯍꯧꯖꯤꯛꯀꯤ ꯃꯃꯥꯒꯤ ꯋꯥꯉꯥꯡ, ꯃꯥꯒꯤ ꯅꯨꯄꯤꯒꯤ ꯄꯨꯛꯆꯦꯜ꯫ ꯃꯇꯝ ꯈꯔ ꯂꯝꯃꯥꯡꯅꯔꯨꯔꯦ ꯈꯟꯕꯗ ꯃꯁꯥꯗꯨ ꯍꯟꯖꯤꯟ ꯍꯟꯖꯤꯟ ꯋꯥꯔꯧꯖꯩ꯫ ꯏꯆꯦ ꯀꯨꯁꯨꯃ, ꯍꯣꯔꯦꯟ ꯍꯟꯈꯤꯕꯗ ꯄꯣꯠꯐꯝꯗ ꯉꯥꯏꯍꯥꯛ ꯆꯪꯃꯤꯟꯅꯔꯨꯁꯤ꯫ ꯀꯔꯤ ꯂꯩꯒꯦ ꯍꯥꯏꯕꯅꯣ ꯅꯪꯕꯣ? ꯆꯦꯡ ꯍꯋꯥꯏ ꯑꯃꯠꯇ ꯂꯩꯍꯧꯗ꯭ꯔꯦ꯫ ꯏꯟꯊꯣꯛꯄꯅꯤꯗ ꯊꯣꯏꯕꯤ, ꯅꯪꯒꯤ ꯅꯔꯥꯏꯕꯛꯁꯦ꯫ ꯈꯪꯗꯦꯗ ꯏꯆꯦ, ꯑꯩꯕꯨ ꯀꯩ ꯍꯥꯏꯒꯗꯕꯅꯣ? ꯁꯦꯜꯁꯤꯕꯨ ꯄꯨꯐꯝ ꯂꯩꯒꯗ꯭ꯔꯣ? ꯃꯈꯣꯏꯇꯥꯒꯤ ꯐꯤꯕꯝꯁꯨ ꯌꯥꯝ ꯂꯨꯁꯜꯂꯤ, ꯁꯦꯜ ꯈꯔ ꯆꯪꯒꯅꯤꯁꯨ ꯍꯥꯏꯌꯦ꯫ ꯅꯪꯇꯅꯤꯀꯣ ꯋꯥꯖꯔꯤꯁꯦ, ꯅꯄꯨꯔꯣꯏꯕꯅꯤ ꯍꯨꯟꯇꯣꯛꯎ ꯌꯥꯗꯦ ꯍꯥꯏꯕꯒꯨꯝꯕ꯫ ꯏꯆꯦ, ꯑꯩꯒꯤꯁꯨ ꯅꯨꯡꯉꯥꯏꯕ ꯃꯤꯀꯨꯞ ꯂꯥꯛꯈꯤꯅꯤꯗ꯫ ꯑꯁꯨꯝꯅ ꯊꯣꯏꯕꯤꯗꯨ ꯃꯄꯨꯔꯣꯏꯕ ꯂꯥꯌꯦꯡꯕ ꯉꯝꯅꯕ ꯑꯃꯗꯒꯤ 10, ꯑꯃꯗꯒꯤ 20 ꯄꯨꯁꯤꯟꯗꯨꯅ ꯂꯥꯌꯦꯡꯉꯤ꯫ ꯃꯃꯥ ꯃꯄꯥ ꯑꯣꯏꯔꯤꯕ ꯃꯈꯣꯏꯅꯗꯤ ꯅꯣꯡꯃꯇ ꯐꯥꯎꯕ ꯍꯟꯅ ꯌꯦꯡꯕ ꯅꯠꯇꯦ꯫ ꯂꯥꯌꯦꯡꯂꯕ ꯇꯨꯡꯗ ꯆꯍꯤ 2, 2.5, 3ꯒꯤ ꯃꯇꯨꯡꯗ ꯄꯨꯔꯦꯜꯗꯨ ꯆꯠꯄ ꯈꯣꯠꯄ ꯈꯔ ꯈꯔ ꯉꯝꯂꯦ꯫ ꯍꯧꯖꯤꯛꯇꯤ ꯃꯆꯥ ꯑꯗꯨꯁꯨ ꯆꯍꯤ 3 ꯁꯨꯔꯛꯂꯕꯅꯤꯅ ꯈꯔ ꯈꯔ ꯋꯥꯈꯜ ꯇꯥꯔꯛꯂꯤ꯫ ꯌꯨꯝꯗ ꯂꯩꯍꯧꯕ ꯃꯄꯥꯅ ꯑꯌꯥꯝꯕ ꯁꯦꯟꯅꯔꯤ꯫ ꯊꯣꯏꯕꯤꯅ ꯑꯐꯪ ꯑꯐꯪꯕ ꯊꯕꯛ ꯁꯨꯔꯤ꯫ ꯅꯨꯄꯤ, ꯅꯪꯕꯨ ꯈꯔ ꯈꯔ ꯉꯟꯅ ꯍꯜꯂꯛꯅꯕ ꯇꯧꯅꯦꯍꯦ꯫ ꯍꯦꯛꯇ ꯊꯦꯡꯗꯣꯛꯈꯤ, ꯌꯥꯗꯦꯗ ꯃꯈꯣꯏ ꯇꯥ꯫ ꯍꯣꯏꯑꯕ, ꯑꯗꯣ ꯅꯪ ꯋꯥꯕꯨꯗꯤ ꯋꯥꯔꯝꯃꯅꯤ꯫ ꯑꯉꯥꯡꯗꯣ ꯆꯥꯛ ꯂꯥꯝꯃꯦꯅ ꯅꯤꯡꯉꯥꯏ ꯇꯧꯔꯝꯂꯕꯅꯤ꯫ ꯆꯦꯡ ꯃꯔꯨ ꯑꯃꯠꯇ ꯂꯩꯇꯕꯗꯨꯗ ꯑꯩꯁꯨ ꯀꯩꯝ ꯄꯤꯖꯕ ꯉꯝꯈꯤꯗ꯭ꯔꯦ꯫ ꯇꯨꯝꯈꯤꯕꯅ ꯍꯥꯜꯂꯦ꯫ ꯍꯣꯏꯗ, ꯑꯩ ꯊꯨꯅ ꯊꯣꯡꯅꯕ ꯇꯧꯔꯒꯦ ꯑꯗꯨꯒꯤꯗꯤ꯫ ꯅꯣꯡꯉꯥꯟꯕꯗꯒꯤ ꯊꯕꯛ ꯁꯨꯔꯨꯔꯤꯕꯅꯤ ꯊꯣꯏꯕꯤꯗꯨ꯫ ꯑꯗꯨꯕꯨ ꯃꯄꯨꯔꯣꯏꯕ ꯃꯆꯥ ꯆꯥꯛ ꯂꯥꯝꯂꯝꯂꯅꯤ ꯈꯟꯗꯨꯅ ꯍꯣꯕꯦ ꯍꯣꯕꯦ ꯇꯧꯗꯨꯅ ꯋꯥꯠꯂꯛꯄ ꯆꯦꯡꯗꯨ ꯆꯥꯛ ꯊꯣꯡꯉꯤ꯫ ꯊꯣꯏꯊꯣꯏ, ꯏꯆꯥ ꯊꯣꯏꯕꯧ, ꯇꯥꯕ꯭ꯔꯣ? ꯏꯃꯥꯅ ꯆꯥꯛ ꯂꯣꯏꯔꯦ, ꯆꯥꯔꯁꯤ꯫ ꯊꯣꯏꯕꯤꯅ ꯆꯥꯛ ꯂꯣꯏꯔꯒ ꯃꯆꯥꯕꯨ ꯍꯧꯗꯣꯛꯇꯨꯅ ꯆꯥꯛ ꯏꯟꯕꯤ꯫ ꯑꯉꯥꯡꯗꯨ ꯎꯏꯔꯤ ꯎꯏꯔꯤ ꯃꯃꯥꯅ ꯏꯟꯕ ꯆꯥꯛꯇꯨ ꯁꯥꯏꯔꯤ꯫ ꯂꯣꯏꯔꯒ ꯄꯨꯔꯦꯜꯒ ꯃꯥꯒꯁꯨ ꯆꯥꯛ ꯆꯥꯔꯤ꯫ ꯊꯣꯏꯕꯤ, ꯍꯧꯖꯤꯛꯇꯤ ꯏꯁꯥꯁꯨ ꯈꯔ ꯅꯨꯡꯉꯥꯏꯔꯤ꯫ ꯑꯗꯨꯅ ꯀꯩꯅꯣ ꯇꯧꯕ ꯌꯥꯕ ꯊꯕꯛ ꯇꯧꯗ꯭ꯔꯗꯤ ꯆꯔꯥ ꯍꯦꯟꯕ ꯃꯁꯤꯡ ꯈꯪꯂꯔꯣꯏ꯫ ꯆꯨꯝꯃꯤ ꯇꯥ ꯄꯨꯔꯦꯜ꯫ ꯑꯩꯅ ꯁꯨꯔꯤꯕ ꯊꯕꯛꯁꯤꯗꯤ ꯅꯣꯡꯗꯝ ꯅꯥꯏꯕ ꯅꯠꯇꯦ꯫ ꯅꯣꯡꯃ ꯐꯪꯅꯤ, ꯅꯣꯡꯃ ꯐꯪꯉꯣꯏ꯫ ꯑꯩꯒꯤ ꯏꯁꯥ ꯂꯥꯌꯦꯡꯕꯗꯁꯨ ꯁꯦꯜ ꯑꯣꯈꯥꯛ ꯆꯪꯂꯝꯂꯅꯤ꯫ ꯅꯪꯕꯨ ꯀꯔꯥꯏꯗꯒꯤ ꯁꯦꯜꯅ ꯇꯧꯈ꯭ꯔꯤꯕꯅꯣ? ꯂꯩꯀꯥꯏꯗꯒꯤ ꯄꯨꯕꯅꯤ꯫ ꯁꯦꯜꯗꯨꯗꯤ ꯁꯨꯔ ꯅꯣꯝꯃꯒ ꯁꯤꯡꯕ ꯌꯥꯏ꯫ ꯃꯈꯣꯏ ꯇꯥꯅ ꯀꯩꯁꯨ ꯊꯣꯏꯗꯣꯛꯄ ꯇꯧꯍꯧꯗꯕꯁꯦ ꯁꯤꯃꯨꯛ ꯐꯕ ꯂꯩꯇ꯭ꯔꯤ꯫ ꯄꯨꯔꯦꯜꯗꯣ ꯍꯧꯖꯤꯛꯇꯤ ꯃꯥꯒꯤ ꯅꯨꯄꯤꯒꯤ ꯑꯋꯥꯕ ꯈꯪꯂꯗꯨꯅ ꯏꯃꯨꯡꯒꯤ ꯃꯇꯦꯡ ꯇꯧꯅꯕ ꯍꯥꯏꯗꯨꯅ ꯃꯥꯁꯨ ꯐꯝꯅ ꯐꯝꯅ ꯊꯨꯝꯃꯣꯛ, ꯌꯥꯡꯀꯣꯛ, ꯄꯣꯂꯥꯡ ꯁꯥꯕ ꯍꯧꯏ꯫ ꯃꯄꯨꯔꯣꯏꯕꯅ ꯑꯗꯨꯝꯅꯒ ꯇꯧꯔꯛꯄꯗꯨꯗ ꯊꯣꯏꯕꯤ ꯃꯥꯏꯊꯣꯡꯗ ꯃꯤꯅꯣꯛ ꯇꯝꯃꯤ꯫ ꯆꯔꯥ ꯐꯥꯎꯕꯗꯤ ꯍꯦꯜꯂꯔꯣꯏ ꯈꯟꯖꯩ꯫ ꯑꯗꯨꯕꯨ ꯀꯨꯏꯍꯧꯗꯦ꯫ ꯃꯇꯝꯅ ꯅꯣꯡꯃ ꯅꯣꯡꯃꯒꯤ ꯍꯧꯈꯤꯕꯅ ꯃꯤꯒꯤ ꯁꯦꯟꯗꯣꯏꯅ ꯏꯃꯨꯡ ꯑꯁꯤ ꯃꯑꯣꯡ ꯑꯃ ꯇꯧꯔꯛꯂꯦ꯫ ꯏꯕꯨꯡꯉꯣ ꯄꯨꯔꯦꯜ, ꯅꯈꯣꯏ ꯅꯇꯩ ꯅꯅꯥꯎꯁꯤꯕꯨ ꯀꯔꯤ ꯈꯟꯅꯔꯤꯒꯦ? ꯏꯅꯦ, ꯉꯥꯏꯕꯒꯤ ꯉꯥꯏꯕ ꯃꯇꯝ ꯈꯤꯇꯪꯒ ꯉꯥꯏꯕꯤꯌꯨ꯫ ꯁꯦꯜꯐꯝꯗꯨ ꯌꯥꯝꯕꯗꯨꯗ ꯁꯥꯒꯠꯅꯕ ꯍꯣꯠꯅꯖꯔꯤ꯫ ꯈꯪꯗꯦ, ꯈꯪꯗꯦ, ꯑꯗꯨ ꯑꯗꯥ ꯉꯝꯒꯗꯕ ꯃꯇꯝ ꯑꯃ ꯊꯥꯔꯛꯎ꯫ ꯃꯥ ꯍꯜꯂꯛꯑꯒ ꯑꯃꯨꯛꯇ ꯇꯥꯟꯅꯖꯔꯛꯈꯤꯒꯦ, ꯏꯅꯦ꯫ ꯅꯨꯄꯤꯗꯨ ꯄꯨꯔꯦꯜꯒꯤ ꯋꯥꯗꯨ ꯇꯥꯔꯒ ꯌꯥꯝꯅ ꯁꯥꯎꯅ ꯆꯠꯈꯤ꯫ ꯉꯥꯏꯍꯥꯛꯀꯤ ꯃꯇꯨꯡ ꯈꯨꯔꯥ ꯇꯣꯃꯥꯜ ꯑꯃꯨꯛ ꯂꯥꯛꯂꯦ꯫ ꯄꯨꯔꯦꯜ, ꯀꯝꯗꯧꯕ ꯅꯪ ꯈꯨꯔꯥꯒꯤꯗꯨꯅ? ꯈꯨꯔꯥ, ꯃꯇꯝ ꯈꯔꯒ ꯉꯥꯏꯕꯤꯈꯣ꯫ ꯇꯟꯖꯥꯗꯨꯗ ꯊꯣꯏꯕꯤꯁꯨ ꯂꯥꯛꯏ, ꯃꯈꯨꯠꯇ ꯆꯦꯡ ꯌꯥꯎꯕ ꯈꯥꯎ ꯃꯆꯥ ꯑꯃꯁꯨ ꯄꯥꯏ꯫ ꯈꯨꯔꯥ, ꯂꯥꯛꯄꯤꯔꯝꯃꯦ꯫ ꯏꯕꯦꯝꯃ, ꯅꯪ ꯈꯨꯔꯥꯁꯦ ꯉꯁꯤꯗꯤ ꯑꯇꯥꯕꯤ ꯑꯃ ꯉꯥꯡꯅꯔꯨꯔꯒꯦꯗꯅ ꯂꯥꯛꯏꯕꯅꯤ꯫ ꯈꯨꯔꯥ, ꯁꯦꯟꯐꯝꯗꯣ ꯁꯥꯒꯠꯅꯕ ꯀꯟꯅ ꯍꯣꯠꯅꯖꯔꯤ꯫ ꯃꯇꯝ ꯈꯖꯤꯛꯇ ꯉꯥꯏꯕꯤꯌꯨ꯫ ꯏꯕꯦꯝꯃ, ꯅꯪ ꯈꯨꯔꯥꯁꯦ ꯃꯤꯅꯨꯡꯁꯤ ꯈꯪꯗꯕ ꯅꯠꯇꯦꯅꯦ꯫ ꯁꯥꯡꯈ꯭ꯔꯕ ꯆꯍꯤ 2ꯁꯤ ꯁꯦꯟꯗꯣꯏ ꯃꯅꯥ ꯑꯃꯠꯇ ꯂꯧꯗꯕꯤꯗ ꯂꯥꯛꯏ꯫ ꯑꯗꯨꯕꯨ ꯍꯧꯖꯤꯛꯇꯤ ꯑꯩꯒꯤꯁꯨ ꯏꯆꯥ ꯅꯤꯉꯣꯜ ꯑꯇꯣꯝꯕꯤꯗꯣ ꯂꯨꯍꯣꯡꯒꯗꯧꯔꯦ꯫ ꯑꯗꯨꯅ ꯎꯄꯥꯏ ꯂꯩꯇꯦꯕꯣ ꯑꯩꯗꯤ꯫ ꯆꯨꯝꯃꯤ ꯈꯨꯔꯥ, ꯑꯩ ꯉꯝꯅꯕ ꯍꯣꯠꯅꯖꯔꯛꯀꯦ꯫ ꯊꯥ 1-2ꯁꯤꯗꯪ ꯎꯄꯥꯏ ꯌꯦꯡꯖꯈꯤꯒꯦ꯫ ꯍꯣꯏ, ꯍꯣꯏ, ꯅꯣꯏꯅ ꯑꯃꯨꯛꯇꯪꯗꯤ ꯁꯤꯜꯂꯨꯀꯣ, ꯑꯩꯗꯤ ꯎꯄꯥꯏ ꯂꯩꯇꯕꯅꯤ꯫ ꯅꯣꯏ ꯋꯥꯏ ꯍꯥꯏꯕ ꯑꯩꯁꯨ ꯈꯪꯂꯤꯕꯅꯤ꯫ ꯑꯁꯨꯝꯅ ꯍꯥꯏꯅꯈꯤ꯫ ꯁꯤꯅꯁꯨ ꯂꯣꯏꯕ ꯅꯠꯇꯦ, ꯑꯃ ꯂꯥꯛꯄꯒ ꯑꯃ ꯍꯟꯈꯤꯕ꯫ ꯄꯤꯔꯤꯕ ꯄꯥꯎꯈꯨꯝꯗꯤ ꯆꯞ ꯃꯥꯟꯅꯩ, "ꯃꯇꯝ ꯈꯔ ꯉꯥꯏꯕꯤꯈꯣ", ꯁꯤ ꯈꯛꯇꯅꯤ꯫ ꯃꯔꯛꯁꯤꯗ ꯃꯃꯥ ꯏꯕꯦꯝꯃ ꯇꯣꯝꯕꯤꯅ ꯏꯁꯧ ꯂꯥꯡꯕ ꯍꯦꯟꯒꯠꯂꯛꯏ꯫ ꯍꯥꯏ, ꯇꯥꯕ꯭ꯔꯥ ꯃꯧ? ꯊꯣꯛꯂꯛꯎ ꯁꯤꯗ꯫ ꯀꯩ ꯍꯥꯏꯒꯦ ꯏꯃꯥ? ꯌꯨꯝꯁꯤꯗ ꯅꯣꯏ ꯂꯩꯍꯧꯒꯦ ꯍꯥꯏꯕ꯭ꯔꯥ, ꯑꯩꯈꯣꯏ ꯂꯩꯍꯧ ꯍꯥꯏꯕ꯭ꯔꯣ? ꯄꯨꯔꯦꯜ ꯁꯪꯒꯣꯏꯗ ꯄꯣꯂꯥꯡ ꯁꯥꯗꯨꯅ ꯂꯩꯕꯅꯤ꯫ ꯃꯄꯥ ꯏꯕꯨꯡꯉꯣ ꯃꯥꯡꯒꯣꯜꯖꯥꯎꯁꯨ ꯁꯨꯃꯥꯡꯗ ꯅꯥꯄꯤ ꯐꯣꯏꯔꯤ꯫ ꯇꯧꯒꯦ ꯃꯇꯥꯒꯨꯝ ꯊꯣꯏꯕꯤꯗꯨ ꯏꯃꯨꯡꯗꯒꯤ ꯀꯧꯊꯣꯛꯂꯤꯕꯅꯤ꯫ ꯏꯃꯥꯅ ꯍꯥꯏꯕꯤꯔꯤꯕ ꯋꯥꯐꯝꯁꯤꯕꯨ? ꯂꯩꯀꯥꯏꯁꯤꯗ ꯏꯃꯥꯏꯁꯦ ꯊꯥꯡꯗꯣꯛꯇꯨꯅ ꯆꯠꯄ ꯉꯝꯗ꯭ꯔꯦꯅꯦ ꯏꯕꯦꯝꯃ꯫ ꯏꯃꯥ, ꯑꯩꯈꯣꯏꯅ ꯀꯌꯥꯝ ꯂꯥꯟꯕ ꯊꯕꯛ ꯇꯧꯈ꯭ꯔꯒꯦ? ꯏꯁ, ꯈꯪꯖꯤꯟꯅꯗꯕ ꯁꯥꯔꯤꯕ? ꯅꯊꯤꯕꯣꯡ ꯆꯥꯕꯒꯤꯕꯨ ꯃꯤꯉꯣꯟꯗꯒꯤ ꯁꯦꯜ ꯄꯨ ꯄꯨꯗꯅ ꯆꯥꯕ꯭ꯔꯣ? ꯍꯥ? ꯅꯈꯣꯡ ꯅꯈꯨꯠ ꯄꯥꯟꯗ꯭ꯔꯣ? ꯅꯣꯡ ꯉꯥꯟꯕꯗꯒꯤ ꯃꯤꯒꯤ ꯁꯦꯟꯊꯧꯈꯣꯜ ꯃꯌꯥꯝꯁꯤꯅ ꯌꯨꯝꯁꯤꯗ ꯂꯩꯕ ꯉꯝꯗ꯭ꯔꯦꯅꯦ ꯑꯩꯈꯣꯏꯗꯤ꯫ ꯃꯃꯥꯒꯤ ꯋꯥꯗꯨꯗ ꯁꯪꯒꯣꯏꯗꯒꯤ ꯄꯨꯔꯦꯜꯅ ꯈꯨꯝꯂꯛꯏ꯫ ꯊꯤꯕꯣꯡ ꯆꯥꯕꯗ ꯄꯨꯕ ꯁꯦꯜꯅꯤ ꯍꯥꯏꯗꯤ ꯏꯃꯥꯗ ꯀꯅꯥꯅ ꯍꯥꯏꯔꯤꯕ? ꯍꯥꯏ, ꯅꯪ ꯇꯨꯃꯤꯟ ꯂꯩꯌꯨ꯫ ꯅꯪꯅ ꯈꯪꯕ ꯅꯠꯇꯦꯅꯦ, ꯅꯨꯄꯤꯁꯤꯅ ꯑꯋꯣꯠ ꯑꯄꯥ ꯁꯥꯕꯗꯒꯤ ꯊꯣꯛꯏꯕ ꯉꯥꯛꯇꯅꯤꯅꯦ꯫ ꯏꯃꯥ, ꯑꯗꯨꯝꯅ ꯍꯥꯏꯕ ꯌꯥꯔꯅꯤꯗꯅ ꯄꯪꯍꯥꯏꯗ ꯍꯥꯏꯕꯤꯒꯅꯨ꯫ ꯑꯩ ꯂꯥꯌꯦꯡꯅꯕ ꯍꯣꯠꯅꯕꯗꯅꯦ ꯃꯔꯨ ꯃꯌꯥꯡ ꯀꯦꯝꯂꯕꯤꯅꯤ ꯃꯍꯥꯛꯇꯣ꯫ ꯏꯁ, ꯏꯆꯥ ꯅꯨꯄꯥꯗꯤ ꯅꯨꯄꯤꯒꯤ ꯃꯤꯆꯪ ꯆꯪꯉꯤꯕ ꯀꯥꯏꯗꯨꯅꯤꯅꯦ ꯍꯥ? ꯍꯥꯏ, ꯍꯥꯏꯕꯤꯒꯦꯅꯦ, ꯅꯣꯏꯅ ꯄꯨꯔꯤꯕ ꯁꯦꯜꯗꯣ ꯊꯨꯅ ꯁꯤꯡꯈꯣ꯫ ꯊꯣꯡꯒꯥꯟ ꯂꯥꯟꯕ ꯉꯝꯗ꯭ꯔꯦ ꯃꯤꯒꯤ ꯃꯤꯅꯣꯛ ꯃꯩꯁꯥ ꯃꯌꯥꯝꯁꯤꯅ꯫ ꯅꯣꯏꯗꯤ ꯏꯀꯥꯏꯕꯒ ꯈꯪꯂꯝꯂꯣꯏꯌꯦ꯫ ꯑꯗꯨꯒꯅꯦ ꯅꯨꯄꯤ, ꯅꯪꯅ ꯑꯍꯩ ꯑꯁꯤꯡ ꯁꯥꯕꯅ ꯀꯩꯝꯇ ꯀꯥꯟꯅꯔꯣꯏ꯫ ꯋꯥꯔꯒ ꯇꯣꯛꯀꯅꯤ꯫ ꯁꯤꯃꯁꯨ ꯍꯥꯏꯕꯤꯒꯦ, ꯈꯪꯉꯕ꯭ꯔꯥ? ꯃꯤꯅꯨꯡꯁꯤ ꯂꯩꯇꯦꯗꯀꯣ ꯏꯃꯥ ꯅꯍꯥꯛꯁꯤ, ꯈꯜꯍꯧꯏ ꯄꯨꯔꯦꯜꯒꯤ ꯃꯄꯨꯛꯅꯤꯡꯗ꯫ ꯄꯥꯕ, ꯄꯥꯕꯅ ꯇꯨꯃꯤꯟꯅ ꯂꯩꯔꯤꯁꯤꯕꯨ ꯀꯩꯒꯤꯅꯣ? ꯅꯆꯥꯒ ꯅꯃꯧꯒꯁꯤꯕꯨ ꯀꯌꯥꯝ ꯂꯥꯟꯈ꯭ꯔꯒꯦꯅꯦ? ꯅꯃꯥꯁꯦ ꯊꯥꯏꯅꯗꯒꯤ ꯋꯥꯈꯜ ꯇꯥꯗꯦ ꯈꯪꯉꯤꯕ ꯅꯠꯇ꯭ꯔꯣ ꯅꯣꯏꯕꯣ? ꯏꯃꯥꯁꯤ ꯋꯥꯈꯜ ꯇꯥꯗꯦꯅꯦ, ꯏꯃꯥꯅ ꯇꯧꯕꯁꯤ ꯑꯗꯨꯝ ꯌꯦꯡꯉꯒ ꯂꯩꯔꯁꯤ ꯍꯥꯏꯔꯤꯕ꯭ꯔꯣ? ꯑꯩꯅ ꯏꯄꯥꯟ ꯐꯔꯤꯉꯩ ꯁꯦꯜ ꯊꯣꯛꯂꯤꯉꯩ ꯃꯆꯥꯅꯤ ꯍꯥꯏꯕ꯫ ꯍꯧꯖꯤꯛꯇꯤ ꯑꯩ ꯐꯤꯕꯝ ꯆꯥꯗ꯭ꯔꯦ, ꯁꯦꯜ ꯊꯣꯛꯇ꯭ꯔꯦ, ꯃꯆꯥꯅꯤ ꯍꯥꯏꯕꯗ ꯏꯀꯥꯏꯔꯦ ꯅꯠꯇ꯭ꯔꯣ ꯅꯈꯣꯏ ꯂꯩꯀꯥꯏꯁꯤꯗ? ꯑꯩꯒꯤꯗꯃꯛ ꯏꯃꯥꯅ ꯀꯔꯤꯕꯨ ꯍꯣꯠꯅꯕꯤꯈꯤꯒꯦꯅꯦ? ꯍꯧꯒꯠꯄ ꯉꯝꯗꯅ ꯐꯝꯗ ꯌꯥꯇꯥꯗꯨꯅ ꯂꯩꯕ ꯃꯇꯝꯗꯨꯗ ꯏꯕꯨꯡꯉꯣꯁꯦ ꯍꯥꯏꯗꯅ ꯆꯥꯛ ꯆꯥꯛꯈꯣꯝ ꯑꯃ ꯐꯥꯎꯕ ꯄꯤꯕꯤꯔꯛꯈꯤꯕ꯭ꯔꯣ? ꯌꯦꯡꯗꯕꯒꯤ ꯌꯦꯡꯗꯕ, ꯍꯧꯖꯤꯛꯁꯨ ꯌꯦꯡꯕꯤꯔꯅꯨ꯫ ꯀꯔꯤꯒꯤ ꯍꯧꯖꯤꯛꯅ ꯑꯗꯨ ꯑꯗꯥ ꯍꯥꯏꯔꯤꯕ? ꯃꯆꯥꯒꯤ ꯋꯥꯗꯨꯗ ꯃꯃꯥꯏ ꯊꯝꯐꯝ ꯈꯪꯗ꯭ꯔꯕ ꯃꯥꯡꯒꯣꯜꯖꯥꯎꯗꯨ ꯅꯥꯄꯤ ꯐꯣꯏꯔꯝꯕꯗꯨ ꯂꯣꯏꯁꯤꯟꯗꯨꯅ ꯏꯃꯨꯡ ꯆꯪꯈꯤ꯫ ꯄꯨꯔꯦꯜ ꯃꯍꯥꯛꯇꯤ ꯅꯨꯄꯥ ꯑꯣꯏꯔꯁꯨ ꯉꯁꯤꯗꯤ ꯀꯞꯂꯤ꯫ ꯃꯊꯪꯒꯤ ꯅꯨꯃꯤꯠꯅꯤ꯫ ꯑꯌꯨꯛ ꯑꯉꯟꯕꯗꯅꯤ꯫ ꯏꯁꯣꯔꯅ ꯁꯤꯜꯂꯛꯄꯒꯨꯝ ꯊꯣꯏꯕꯤꯒꯤ ꯃꯆꯦ ꯀꯕꯣꯛꯂꯩꯗꯨ ꯍꯦꯛ ꯂꯥꯛꯏ꯫ "ꯌꯨꯝꯁꯤꯕꯨ ꯃꯤ ꯂꯩꯕ꯭ꯔꯣ?" "ꯀꯅꯥꯅꯣ?" "ꯏꯅꯦ, ꯌꯨꯝꯁꯤꯕꯨ ꯊꯣꯏꯕꯤꯒꯤ?" "ꯑꯣ, ꯇꯨ, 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 ꯁꯣꯝꯗ ꯇꯞꯊꯣꯛꯏꯕ ꯀꯥꯁꯦ ꯃꯣꯏꯒꯤꯅꯤ꯫ ꯃꯣꯏꯔꯣꯝꯗ ꯑꯣꯜꯂꯒ ꯀꯧꯕꯤꯔꯣ꯫" ꯀꯕꯣꯛꯂꯩ ꯃꯕꯨꯛꯇ ꯈꯜꯂꯤ, "ꯑꯣ, ꯑꯩꯒꯤ ꯏꯅꯥꯎꯒꯤ ꯌꯨꯝꯕꯥꯜꯁꯤꯗꯤ ꯃꯑꯣꯡ ꯑꯃꯅꯤꯗꯅ꯫" ꯃꯃꯥꯏ ꯂꯩꯊꯣꯔꯛꯄꯗ ꯄꯨꯔꯦꯜꯒ ꯊꯦꯡꯅꯩ꯫ "ꯀꯅꯥ?" "ꯄꯨꯔꯦꯜ ꯑꯣꯏꯗꯣꯏꯔꯣ ꯏꯕꯨꯡꯉꯣ ꯅꯪꯕꯣ?" "ꯀꯅꯥ ꯑꯣꯏꯕꯤꯔꯕꯅꯣ? ꯑꯩꯗꯤ ꯈꯪꯖꯗ꯭ꯔꯤ꯫" "ꯑꯣ, ꯑꯩꯁꯦ ꯀꯕꯣꯛꯂꯩꯅꯦ, ꯊꯣꯏꯕꯤꯒꯤ ꯃꯆꯦꯅꯦ꯫" "ꯑꯦ, ꯑꯩꯗꯤ ꯁꯛ ꯈꯪꯖꯔꯨꯗ꯭ꯔꯦ, ꯋꯥꯔꯧꯕ ꯌꯥꯗꯦꯀꯣ ꯏꯇꯩꯃ, ꯑꯩ ꯃꯥ ꯀꯧꯊꯣꯛꯆꯔꯛꯀꯦ꯫ ꯇꯥꯔꯤꯕ꯭ꯔꯣ? ꯊꯣꯏꯕꯤ, ꯇꯥꯕ꯭ꯔꯣ ꯅꯪꯕꯣ?" "ꯇꯥꯔꯦ, ꯇꯥꯔꯦ꯫" ꯑꯉꯥꯡ ꯑꯄꯤꯛꯄꯗꯨ ꯄꯝꯗꯨꯅ ꯏꯃꯨꯡꯗꯒꯤ ꯊꯣꯏꯕꯤꯗꯨ ꯊꯣꯛꯂꯛꯏ꯫ "ꯏꯆꯦ!" ꯃꯇꯝ ꯀꯨꯏꯅ ꯎꯔꯨꯗ꯭ꯔꯕꯗꯨꯗꯗꯤ ꯈꯥꯝꯂꯨꯕ ꯉꯝꯗꯦ, ꯃꯃꯤꯠꯇꯒꯤ ꯃꯄꯤ ꯑꯔꯦꯛ ꯑꯈꯝ ꯂꯩꯇꯅ ꯆꯦꯟꯊꯔꯛꯏ꯫ "ꯏꯆꯦꯒꯤ ꯏꯕꯦꯝꯃ, ꯀꯩꯅꯣꯅꯦ ꯏꯅꯥꯎꯅ ꯑꯣꯏꯔꯝꯂꯤꯕ ꯐꯤꯕꯝꯁꯤꯕꯣ?" ꯃꯆꯦꯁꯨ ꯑꯁꯤ ꯍꯥꯏꯔꯒ ꯆꯦꯟꯁꯤꯟꯗꯨꯅ ꯊꯣꯏꯕꯤꯕꯨ ꯀꯣꯟꯁꯤꯟꯖꯩ꯫ ꯆꯥꯛꯁꯪꯗꯅꯤ꯫ ꯊꯣꯏꯊꯣꯏꯕꯗꯨ ꯅꯥꯀꯜ ꯑꯃꯗ ꯐꯝꯗꯨꯅ ꯁꯥꯟꯅꯔꯤ꯫ ꯀꯕꯣꯛꯂꯩꯅ ꯃꯔꯣꯏ ꯃꯄꯥꯡ ꯁꯦꯝꯂꯤ꯫ ꯊꯣꯏꯕꯤ ꯆꯐꯨ ꯃꯍꯤ ꯆꯤꯊꯣꯛꯂꯤ꯫ "ꯊꯣꯏꯕꯤ, ꯅꯪꯒꯤ ꯆꯥꯛꯇꯨꯕꯨ ꯌꯥꯏꯕ ꯌꯥꯔꯗꯣꯏꯔꯣ?" "ꯍꯣꯏ ꯏꯆꯦ, ꯌꯥꯏꯁꯤꯜꯂꯒꯦ꯫" "ꯇꯧꯔꯣ, ꯇꯧꯔꯣ ꯑꯗꯨꯗꯤ꯫ ꯑꯩꯁꯨ ꯃꯔꯣꯏ ꯃꯄꯥꯡ ꯁꯦꯝꯕ ꯂꯣꯏꯁꯤꯜꯂꯛꯏ꯫ ꯈꯥꯡ ꯊꯥꯡꯒꯠꯄ ꯌꯥꯔꯅꯤꯗ꯫" ꯐꯅ ꯀꯨꯏꯔꯦ ꯊꯣꯏꯕꯤꯅ ꯉꯥ ꯊꯣꯡꯕ ꯆꯥꯔꯛꯇ꯭ꯔꯤꯕꯁꯤ꯫ ꯉꯁꯤ ꯃꯆꯦꯅ ꯉꯥ ꯂꯩꯔꯒ ꯂꯥꯛꯄꯁꯤꯗ ꯆꯥꯛ ꯄꯨꯟꯅ ꯆꯥꯔꯁꯤ ꯍꯥꯏꯗꯨꯅ ꯉꯥ ꯊꯣꯡꯕꯅꯤ꯫ ꯊꯣꯏꯕꯤꯁꯨ ꯃꯑꯣꯡ ꯇꯥꯅ ꯊꯣꯡꯉꯤ꯫ ꯂꯣꯏꯔꯒ ꯃꯅꯦꯝ ꯃꯀꯨꯒꯤ ꯁꯔꯨꯛ ꯈꯥꯏꯗꯣꯛꯇꯨꯅ ꯄꯤꯔꯨꯔꯦ꯫ ꯍꯜꯂꯛꯂꯒ ꯃꯈꯣꯏ ꯏꯀꯣꯏ ꯀꯣꯏꯅ ꯐꯝꯗꯨꯅ ꯆꯥꯔꯤ꯫ "ꯑꯩꯈꯣꯏ ꯊꯣꯏꯕꯤꯁꯤꯗꯤ ꯆꯥꯛ ꯏꯁꯤꯡ ꯊꯣꯡꯕꯕꯨ ꯑꯣꯟꯊꯣꯛꯅ ꯍꯩꯈ꯭ꯔꯦꯗ꯫ ꯃꯆꯤꯜ ꯃꯅꯥꯎ ꯋꯥ ꯋꯥ ꯅꯣꯛꯇꯨꯅ ꯋꯥꯔꯤ ꯇꯧꯔꯤ꯫ ꯑꯗꯨꯕꯨ ꯄꯨꯔꯦꯜꯗꯤ ꯆꯥꯛ ꯆꯥꯔꯤ ꯍꯥꯏꯕ ꯈꯛꯇꯅꯤ, ꯃꯕꯨꯛꯅꯤꯡ ꯑꯗꯨꯛꯀꯤ ꯃꯇꯤꯛ ꯅꯨꯡꯁꯤ꯫ ꯊꯣꯏꯕꯤꯅ ꯌꯨꯝꯁꯤꯗ ꯂꯥꯛꯄꯗꯒꯤ ꯉꯥ ꯊꯣꯡꯕꯗꯤ ꯂꯥꯏꯔꯗꯅ ꯃꯣꯃꯣꯟ ꯃꯤꯅꯣꯛ ꯑꯃ ꯐꯥꯎꯕ ꯇꯝꯍꯟꯕ ꯉꯝꯗꯦꯗꯀꯣ꯫ ꯃꯁꯤ ꯈꯛꯇꯅ ꯂꯥꯏꯃꯟ ꯑꯣꯏꯈ꯭ꯔꯦ ꯄꯨꯛꯅꯤꯡ ꯋꯥꯈꯜꯗ꯫ ꯇꯥꯕꯤꯔꯤꯕ꯭ꯔꯣ ꯃꯈꯣꯏꯇꯥ? ꯍꯥ? ꯀꯔꯤ? ꯀꯔꯤꯅꯣ, ꯆꯥꯛ ꯆꯥꯅ ꯆꯥꯅ ꯃꯪ ꯃꯪꯂꯨꯔꯕ꯭ꯔꯣ? ꯆꯥꯛ ꯍꯥꯞꯆꯔꯛꯀꯦ꯫ ꯌꯥꯔꯅꯤ, ꯍꯥꯞꯄꯛꯑꯅꯨ, ꯑꯩ ꯑꯣꯛꯑꯦ꯫ ꯏꯇꯩ ꯃꯈꯣꯏ ꯑꯣꯏꯅ ꯄꯨꯟꯅ ꯍꯥꯞꯄꯒ ꯆꯥꯃꯤꯟꯅꯔꯣ꯫ ꯃꯄꯨꯔꯣꯏꯕꯗꯨ ꯆꯥꯛ ꯇꯣꯛꯇꯨꯅ ꯍꯧꯒꯠꯈ꯭ꯔꯦ꯫ ꯊꯣꯏꯕꯤꯒ ꯀꯕꯣꯛꯂꯩꯒꯁꯨ ꯀꯣꯜꯂꯤꯛ ꯋꯥꯏꯔꯝ ꯂꯣꯏꯁꯤꯟꯃꯤꯟꯅꯔꯤ꯫ ꯄꯨꯔꯦꯜ, ꯑꯩꯅ ꯂꯥꯛꯏꯁꯦ꯫ ꯊꯣꯏꯕꯤ, ꯅꯪꯁꯨ ꯇꯥꯎ꯫ ꯍꯣꯏ ꯏꯆꯦ, ꯌꯨꯝꯗꯒꯤ ꯄꯥꯎ ꯂꯥꯛꯏ꯫ ꯍꯧꯖꯤꯛꯇꯤ ꯇꯥꯆꯧꯒ ꯇꯥꯇꯣꯟꯒꯗꯣ ꯈꯔ ꯁꯥꯐꯔꯕ ꯃꯥꯜꯂꯤ꯫ ꯏꯃꯥꯅ ꯅꯪꯕꯨꯇ ꯁꯣꯟꯗꯨꯅ ꯂꯩꯔꯤ, ꯂꯧꯈꯠꯄꯤꯔꯒꯦ ꯍꯥꯏ꯫ ꯅꯤꯉꯣꯜ ꯑꯩꯈꯣꯏ ꯑꯅꯤꯒꯤꯇꯪ ꯇꯥꯔꯕ ꯀꯥꯟꯗ ꯇꯥꯆꯧꯒ ꯇꯥꯇꯣꯟꯒꯁꯨ ꯅꯨꯄꯤ ꯊꯤꯅꯤ ꯍꯥꯏꯅ ꯂꯩꯈ꯭ꯔꯦ꯫ ꯏꯃꯥꯗꯣ ꯁꯨꯝ ꯁꯣꯟꯖꯤꯜꯂꯛꯄꯗꯨꯗ ꯑꯔꯣꯏꯕ ꯑꯃ ꯅꯥꯏꯊꯣꯛꯑꯒꯦ ꯈꯜꯂꯦ ꯍꯥꯏꯅ ꯑꯩꯉꯣꯟꯗ ꯌꯥꯝ ꯅꯨꯡꯉꯥꯏꯇꯅ ꯍꯥꯏꯔꯝꯃꯤ꯫ ꯏꯆꯦ, ꯃꯈꯣꯏꯕꯨ ꯑꯩꯕꯨ ꯅꯤꯡꯁꯤꯡꯕꯤꯔꯤꯕ ꯖꯥꯠꯂꯣ? ꯍꯩ ꯑꯉꯥꯎꯕꯤ, ꯅꯤꯡꯁꯤꯡꯗ꯭ꯔꯗꯤ ꯀꯩꯅꯣ? ꯂꯩꯇ ꯂꯥꯏꯔꯕꯅ ꯀꯟꯗꯨꯅ ꯃꯇꯝ ꯆꯥꯅ ꯅꯪꯒꯤꯗꯃꯛ ꯂꯦꯞꯄ ꯉꯝꯈꯤꯗꯕꯒꯤ ꯋꯥꯅꯤꯅꯦ ꯅꯪꯕꯣ꯫ ꯑꯩꯁꯤ ꯌꯥꯝ ꯁꯣꯏꯈ꯭ꯔꯦ꯫ ꯇꯥꯆꯧ, ꯇꯥꯇꯣꯟ, ꯏꯃꯥꯅ ꯑꯩꯉꯣꯟꯗ ꯊꯝꯂꯝꯕ ꯊꯥꯖꯕ ꯄꯨꯝꯕ ꯑꯩꯅ ꯃꯥꯡꯍꯜꯂꯦ, ꯏꯆꯦ꯫ ꯑꯗꯨꯝꯅꯁꯨ ꯍꯥꯏꯒꯅꯨ꯫ ꯍꯧꯖꯤꯛꯄꯨ ꯁꯣꯏꯈ꯭ꯔꯦ ꯍꯥꯏꯅ ꯃꯀꯣꯛꯇꯒꯤ ꯍꯟꯕ ꯌꯥꯒꯗ꯭ꯔꯣ? ꯍꯧꯈ꯭ꯔꯗꯤ ꯍꯧꯈ꯭ꯔꯦ꯫ ꯂꯥꯛꯀꯗꯧꯔꯤꯕ ꯇꯨꯡꯒꯤꯗꯃꯛ ꯈꯟꯒꯗꯕꯅꯤ꯫ ꯏꯆꯦ, ꯅꯪꯒꯤꯅꯦ ꯑꯄꯥꯝ ꯄꯥꯝꯗ ꯑꯋꯣꯡ ꯑꯋꯣꯟꯒꯤꯁꯨ ꯑꯩꯕꯨ ꯍꯪꯉꯨꯆꯣ ꯍꯥꯏꯗꯅ ꯊꯥꯔꯛꯂꯤꯕꯅꯤ꯫ ꯅꯪꯒꯤ ꯑꯣꯏꯕ ꯋꯥꯁꯨ ꯍꯥꯏꯌꯨ, ꯑꯩꯅ ꯏꯃꯥ ꯍꯣꯏꯗ ꯑꯃꯨꯛ ꯇꯝꯗꯧꯔꯤꯕꯅꯤ꯫ ꯏꯆꯦ, ꯑꯩꯒꯤ ꯑꯣꯏꯔꯤꯕ ꯐꯤꯕꯝ ꯏꯆꯦꯅꯁꯨ ꯎꯔꯤꯕꯁꯤꯅꯤ꯫ ꯐꯤꯕꯝ ꯌꯥꯝꯅ ꯆꯥꯗ꯭ꯔꯦ꯫ ꯍꯧꯖꯤꯛ ꯑꯩꯅ ꯐꯤꯔꯣꯜ ꯐꯖꯕ ꯁꯦꯠꯂꯒ ꯀꯔꯤ ꯀꯥꯟꯅꯕꯅꯣ? ꯑꯗꯨꯒꯤ ꯁꯔꯨꯛ ꯅꯅꯥꯎꯅꯨꯄꯥ ꯂꯥꯌꯦꯡꯕꯗ ꯆꯍꯤ 2-3ꯁꯤꯗ ꯇꯣꯜꯂꯤꯕ ꯁꯦꯜꯁꯦ ꯁꯤꯡꯕꯗ ꯃꯇꯦꯡ ꯈꯔ ꯑꯣꯏꯅ ꯇꯧꯕꯤꯌꯨ ꯍꯥꯏꯕꯤꯌꯨ꯫ ꯑꯣꯟꯊꯣꯛꯄꯒꯤ ꯂꯥꯏꯕꯛꯅꯤꯗ ꯏꯅꯥꯎ ꯅꯍꯥꯛꯀꯤ ꯂꯥꯏꯕꯛꯁꯦ꯫ ꯊꯣꯏꯕꯤ, ꯅꯪꯒꯤ ꯋꯥꯐꯝꯗꯨꯕꯨ ꯌꯨꯝꯂꯣꯝꯗ ꯍꯦꯛꯇ ꯍꯥꯏꯕꯗꯨ ꯐꯖꯕ ꯈꯖꯤꯛ ꯋꯥꯠꯀꯗ꯭ꯔꯥ ꯈꯜꯂꯤ꯫ ꯏꯕꯥꯏꯈꯣꯏꯅ ꯇꯥꯔꯒ ꯑꯩꯕꯨ ꯀꯩꯅꯦꯅ ꯈꯟꯅꯤ꯫ ꯑꯩꯁꯨ ꯊꯣꯏꯅ ꯁꯣꯟꯕ ꯑꯣꯏꯗ꯭ꯔꯤ꯫ ꯏꯕꯥꯅꯤꯅ ꯇꯦꯛ ꯇꯦꯛ ꯇꯧꯔꯒ ꯁꯦꯜ ꯑꯗꯨꯗꯤ ꯁꯤꯡꯂꯒ ꯂꯣꯏꯔꯦꯗꯅ꯫ ꯃꯈꯣꯏꯇꯥ, ꯑꯩꯁꯨ ꯏꯀꯥꯏꯖꯩ ꯏꯕꯨꯡꯁꯤꯡꯒꯤ ꯃꯃꯥꯡꯗ꯫ ꯑꯗꯨꯕꯨꯅꯦ, ꯍꯧꯖꯤꯛ ꯐꯣꯡ ꯐꯣꯡ ꯁꯥꯕꯒꯤ ꯉꯥꯏꯗꯨꯅ ꯂꯩꯔꯤꯕ ꯁꯦꯟꯐꯝ ꯑꯅꯤ ꯑꯍꯨꯝꯁꯤꯇꯪ ꯁꯤꯡꯗꯣꯛꯇꯕ ꯌꯥꯔꯣꯏ꯫ ꯊꯣꯏꯕꯤꯌꯥ, ꯀꯌꯥ ꯌꯥꯝꯕ ꯁꯦꯜꯅꯣ ꯅꯪꯒꯤꯁꯤꯕꯣ? ꯏꯆꯦ, ꯑꯩ ꯁꯦꯜ ꯃꯁꯤꯡꯗꯨꯗꯤ ꯍꯥꯏꯖꯔꯔꯣꯏꯒꯦ꯫ ꯍꯧꯖꯤꯛ ꯃꯐꯝ ꯑꯍꯨꯝ ꯁꯤꯡꯗꯣꯛꯇꯕ ꯌꯥꯔꯣꯏ, ꯑꯊꯨꯕꯒꯤꯅꯤ꯫ ꯑꯩꯅꯁꯨ ꯁꯦꯜ ꯇꯥꯁꯤꯟꯕ ꯀꯟꯅ ꯍꯣꯠꯅꯔꯤ꯫ ꯑꯗꯨꯗ ꯃꯇꯦꯡ ꯃꯇꯦꯡ ꯑꯣꯏꯅꯕ ꯃꯈꯣꯏꯅꯁꯨ ꯈꯔ ꯃꯇꯦꯡ ꯄꯥꯡꯕꯤꯌꯨꯅ ꯏꯆꯦꯅ ꯈꯔ ꯇꯝꯕꯤꯌꯨ꯫ ꯊꯣꯏꯕꯤꯌꯥ, ꯏꯆꯦꯁꯨ ꯀꯔꯤ ꯍꯥꯏꯒꯗꯕꯅꯣ ꯈꯪꯗ꯭ꯔꯦ꯫ ꯆꯍꯤ 20 ꯁꯨꯕꯣꯏ ꯁꯨꯗꯕꯣꯏꯇ ꯇꯧꯔꯤꯕ ꯅꯪꯅ ꯅꯀꯣꯛꯇ ꯄꯨꯔꯤꯕ ꯄꯣꯠꯂꯨꯝ ꯃꯌꯥꯝꯁꯦ꯫ ꯏꯆꯦ, ꯑꯩꯒꯤ ꯏꯔꯥꯏꯕꯛꯇ ꯇꯝꯂꯝꯕꯅꯤ꯫ ꯃꯆꯤꯟ ꯃꯅꯥꯎ ꯑꯅꯤꯅ ꯁꯥꯟꯅꯔꯤꯕ ꯋꯥꯔꯤꯗꯨ ꯄꯨꯔꯦꯜꯗꯤ ꯋꯥ ꯑꯃꯠꯇ ꯍꯥꯏꯈꯤꯗ꯭ꯔꯦ꯫ ꯃꯍꯥꯛꯁꯨ ꯅꯨꯄꯥ ꯑꯃ ꯑꯣꯏꯅ ꯏꯀꯥꯏꯕꯗꯤ ꯐꯥꯎꯔꯤꯕꯅꯤ, ꯑꯗꯨꯕꯨ ꯎꯄꯥꯏ ꯍꯥꯏꯕꯗꯨꯅ ꯂꯩꯔꯛꯇ꯭ꯔꯕꯗꯤ ꯀꯝꯗꯧꯅꯤ? ꯀꯕꯣꯛꯂꯩꯅ ꯄꯥꯎ ꯄꯤꯗꯨꯅ ꯁꯦꯟꯐꯝ ꯑꯆꯧꯕ ꯑꯃ ꯃꯕꯨꯡ ꯑꯅꯤꯅ ꯁꯤꯟ ꯂꯥꯡꯂꯦ꯫ ꯃꯃꯥꯅ ꯄꯣꯠ ꯌꯣꯜꯂꯒ ꯈꯔ ꯈꯔ ꯇꯥꯟꯁꯤꯟꯕ ꯁꯦꯜ ꯑꯗꯨꯅ ꯃꯆꯥꯒꯤ ꯂꯧꯈꯠꯄꯒꯤ ꯆꯥꯛ ꯏꯁꯤꯡ ꯁꯤꯟ ꯂꯥꯡꯕꯤꯔꯦ꯫ ꯆꯍꯤ ꯀꯨꯏꯅ ꯁꯥꯡꯅ ꯎꯅꯔꯨꯗ꯭ꯔꯕ ꯃꯃꯥ ꯃꯆꯥ ꯃꯕꯨꯡꯁꯤꯡ ꯎꯕꯗ ꯃꯕꯨꯛꯅꯤꯡ ꯅꯨꯡꯁꯤꯅ ꯀꯞꯆꯩ꯫ ꯃꯆꯥꯒꯤ ꯃꯆꯜꯒꯤ ꯀꯥꯏꯔꯕ ꯁꯛꯐꯝꯗꯨ ꯎꯕꯗ ꯃꯊꯃꯣꯏ ꯃꯆꯦꯠ ꯇꯥꯅ ꯀꯥꯏꯖꯩ ꯃꯈꯣꯏꯁꯨ꯫ ꯑꯋꯥ ꯅꯨꯡꯉꯥꯏ ꯄꯥꯎꯗꯝꯅꯔꯕ ꯃꯇꯨꯡꯗ ꯆꯥꯛ ꯏꯁꯤꯡ ꯍꯔꯥꯎ ꯍꯔꯥꯎ ꯆꯥꯃꯤꯟꯅꯩ꯫ ꯂꯣꯏꯔꯒ ꯃꯆꯜꯗ ꯑꯆꯧꯕ ꯁꯦꯟꯐꯝꯗꯨ ꯄꯤꯕꯤꯔꯦ꯫ ꯑꯁꯨꯝꯅ ꯍꯔꯥꯎ ꯍꯔꯥꯎ ꯃꯌꯨꯝꯗ ꯍꯜꯂꯛꯂꯝꯃꯤ꯫ ꯊꯣꯏꯕꯤ! ꯑꯦ, ꯏꯆꯦ ꯊꯕꯥ, ꯀꯩ ꯂꯩꯔꯦ? ꯍꯥꯏ, ꯁꯤꯗ ꯂꯥꯛꯑꯣ, ꯁ꯭ꯋꯥꯏꯗ ꯆꯪꯁꯤꯜꯂꯛꯎꯅꯦ ꯅꯪꯕꯣ꯫ ꯌꯨꯝ ꯍꯜꯂꯛꯄꯒꯤ ꯂꯝꯕꯤꯗ ꯊꯕꯥꯗꯨ ꯁꯣꯔꯣꯛ ꯃꯆꯤꯗ ꯂꯦꯞꯇꯨꯅ ꯊꯣꯏꯕꯤ ꯍꯜꯂꯛꯄ ꯉꯥꯏꯔꯝꯕꯅꯤ꯫ ꯀꯩꯗꯧꯕ ꯌꯥꯎꯔꯒꯦ ꯏꯆꯦ? ꯅꯪ ꯉꯁꯤ ꯂꯧꯈꯠꯄꯗ ꯑꯆꯧꯕ ꯁꯦꯟꯐꯝ ꯑꯃ ꯅꯄꯥꯝꯅ ꯄꯤꯔꯛꯀꯅꯤ ꯇꯥꯕꯗꯒꯤꯅꯦ, ꯅꯅꯦꯝꯅ ꯃꯨꯟꯅꯕ ꯁꯦꯝ ꯁꯥꯗꯨꯅ ꯌꯨꯝꯗ ꯅꯪ ꯍꯜꯂꯛꯄ ꯉꯥꯏꯍꯧꯔꯤꯕꯅꯤ꯫ ꯍꯥ? ꯀꯩꯅꯣꯅꯦ ꯍꯥꯏꯁꯤꯕꯣ? ꯀꯥꯏꯗꯅꯣꯃ ꯊꯩꯗꯣꯛꯅꯕ ꯍꯣꯠꯅꯔꯣꯀꯣ꯫ ꯀꯝꯗꯧꯅꯤ ꯃꯈꯣꯏꯇ? ꯌꯨꯝꯗ ꯆꯪꯗ꯭ꯔꯤꯉꯩꯗ ꯃꯤꯒꯤ ꯁꯦꯜꯁꯤꯡꯗꯣ ꯍꯥꯟꯅ ꯑꯃꯨꯛꯇ ꯁꯤꯡꯗꯣꯛꯂꯨꯔꯁꯤꯔꯥ? ꯑꯁꯨꯝꯅ ꯊꯕꯥꯒꯤ ꯋꯥꯗꯨ ꯇꯥꯕꯗꯒꯤ ꯃꯇꯩ ꯃꯅꯥꯎꯗꯨ ꯂꯩꯀꯥꯏꯗꯒꯤ ꯁꯦꯜ ꯈꯔ ꯆꯥꯎꯅ ꯄꯨꯔꯨꯕ ꯃꯈꯣꯏ ꯑꯅꯤ ꯑꯍꯨꯝꯒꯤꯗ ꯁꯦꯜꯗꯨ ꯂꯣꯏꯅ ꯁꯤꯡꯗꯣꯛꯂꯝꯃꯤ꯫ ꯅꯪꯕꯨ ꯁꯦꯜꯁꯤ ꯀꯌꯥꯝ ꯄꯨꯒꯦꯁꯨ ꯑꯩꯉꯣꯟꯗ ꯃꯌꯦꯛ ꯁꯦꯡꯅ ꯍꯥꯏꯗꯦ꯫ ꯍꯧꯖꯤꯛ ꯃꯤꯒꯤ ꯁꯤꯡꯒꯗꯕ ꯁꯦꯜꯅ ꯀꯌꯥꯝ ꯋꯥꯠꯂꯤꯕ? ꯈꯔ ꯋꯥꯠꯂꯤ ꯅꯨꯄꯥ꯫ ꯑꯩꯅ ꯁꯦꯜꯁꯤꯡꯗꯨ ꯂꯣꯏꯅ ꯍꯥꯏꯔꯒ ꯃꯊꯥ ꯁꯥꯒꯅꯤꯅ ꯇꯧꯕꯅꯤ꯫ ꯑꯃꯥꯏꯕꯅ ꯅꯪꯉꯣꯟꯗ ꯋꯥꯈꯜ ꯅꯨꯡꯉꯥꯏꯇꯕ ꯈꯜꯍꯟꯒꯅꯨ ꯍꯥꯏꯔꯤꯗꯨꯗꯤ꯫ ꯍꯣꯏꯅꯦ, ꯑꯗꯨꯕꯨ ꯆꯥꯎꯔꯥꯛꯄ ꯑꯃ ꯈꯪꯂꯕꯗꯤ ꯐꯩꯗꯅ꯫ ꯍꯧꯖꯤꯛ ꯁꯤꯡꯂꯤꯕ ꯁꯦꯟꯐꯝꯁꯦ ꯁꯤꯒꯨꯝꯕ ꯑꯃ ꯋꯥꯠꯂꯤ꯫ ꯑꯔꯩꯕ ꯀꯅꯥ ꯑꯃꯗꯗꯤ ꯀꯩꯁꯨ ꯂꯩꯕ ꯁꯦꯜ ꯅꯠꯇꯦ꯫ ꯑꯩꯈꯣꯏꯅ ꯍꯥꯇꯦ ꯍꯥꯇꯦ ꯁꯨꯔꯒ ꯆꯥꯕꯒꯤ ꯇꯧꯔꯤꯕꯅꯤ꯫" ꯑꯁꯨꯝꯅ ꯃꯇꯩ ꯃꯅꯥꯎꯗꯨ ꯃꯤꯒꯤ ꯁꯦꯜ ꯈꯔ ꯁꯤꯡꯗꯣꯛꯈꯤꯕꯒꯤ ꯋꯥꯈꯜ ꯅꯨꯡꯉꯥꯏꯅ ꯂꯥꯛꯆꯕꯅꯤ꯫ "ꯏꯁ, ꯌꯧꯕꯤꯔꯛꯂꯦꯗꯅ ꯏꯕꯦꯝꯃꯗꯤ꯫ ꯀꯗꯥꯏ? ꯁꯦꯜꯁꯤꯡꯗꯣ ꯄꯤꯔꯛꯎ꯫" "ꯏꯃꯥ, ꯁꯦꯜ ꯍꯥꯏꯕꯨ?" "ꯅꯄꯥꯝꯗꯒꯤ ꯄꯤꯔꯛꯄ ꯁꯦꯜꯗꯣ ꯄꯤꯔꯛꯑꯣ꯫" "ꯈꯨꯔꯥ ꯇꯣꯃꯥꯜꯈꯣꯏꯒꯤ ꯑꯇꯩ ꯑꯇꯩ ꯈꯔꯒ ꯁꯦꯜ ꯁꯤꯡꯗꯣꯛꯂꯝꯃꯦ, ꯏꯃꯥ꯫" "ꯉꯝꯃꯤꯗꯀꯣ ꯏꯕꯦꯝꯃ, ꯅꯪꯅ ꯉꯝꯕꯁꯦ꯫ ꯌꯨꯝꯁꯤ ꯐꯥꯎꯕ ꯌꯧꯔꯛꯇ꯭ꯔꯤ, ꯍꯨꯔꯥꯟ ꯂꯣꯟꯖꯥ ꯆꯥꯕ ꯍꯩꯗꯧꯔꯤ꯫ ꯑꯗꯨꯗꯤ ꯅꯪ꯫" ꯑꯁꯤ ꯍꯥꯏꯔꯒ ꯃꯅꯦꯝꯅ ꯍꯦꯛꯇ ꯃꯁꯝꯗꯣ ꯂꯥꯝꯃꯒ ꯐꯣꯏꯕ ꯍꯧꯔꯛꯏ꯫ ꯄꯨꯔꯦꯜꯁꯨ ꯆꯦꯟꯁꯤꯟꯗꯨꯅ ꯈꯥꯝꯗꯣꯛꯏ꯫ ꯃꯀꯨꯁꯨ ꯊꯣꯛꯂꯛꯇꯨꯅ ꯇꯣꯝꯕꯤꯔꯩꯕꯨ ꯆꯤꯡꯊꯣꯔꯛꯏ꯫ "ꯏꯃꯥ, ꯁꯝꯁꯦ ꯑꯝꯇ ꯊꯥꯗꯣꯛꯑꯣ꯫ ꯁꯦ, ꯑꯝꯇ ꯊꯥꯗꯣꯛꯑꯣ, ꯏꯃꯥ꯫" "ꯀꯔꯤꯒꯤ ꯊꯥꯗꯣꯛꯄ? ꯅꯪꯗ ꯍꯥꯠꯂꯒꯅꯦ ꯑꯩ ꯄꯦꯜꯂꯗꯕꯅꯦ ꯑꯩ꯫ ꯍꯩ ꯃꯃꯥ, ꯊꯥꯗꯣꯛꯎꯅꯦ ꯅꯪꯕꯣ꯫" ꯄꯨꯔꯦꯜꯅ ꯆꯤꯡꯁꯤꯟꯗꯨꯅ ꯀꯟꯅ ꯆꯤꯡꯊꯣꯛꯄꯗꯒꯤ ꯇꯣꯝꯕꯤꯔꯩꯗꯨ ꯇꯣꯛꯈ꯭ꯔꯦ꯫ "ꯀꯩꯅꯣ ꯏꯃꯥꯅ ꯇꯧꯕꯤꯔꯤꯁꯤꯕꯣ? ꯑꯩꯈꯣꯏꯕꯨ ꯀꯃꯥꯏꯅ ꯍꯤꯡꯉꯨ ꯍꯥꯏꯕꯅꯣ, ꯏꯃꯥ?" "ꯍꯦ, ꯇꯥꯅꯤꯡꯗꯦ, ꯂꯥꯡꯒꯅꯨ꯫ ꯅꯨꯄꯤꯒꯤ ꯋꯥ ꯆꯠꯄ꯫ ꯅꯪ ꯍꯥꯏꯕꯤꯗꯦ ꯍꯥꯏꯔꯤꯁꯤꯅꯤꯀꯣ ꯅꯪ꯫" ꯑꯁꯤ ꯍꯥꯏꯔꯝꯂꯒ ꯃꯃꯥꯗꯨ ꯆꯪꯈ꯭ꯔꯦ꯫ ꯃꯥꯡꯒꯣꯜ ꯃꯆꯤꯗꯨꯗ ꯊꯣꯏꯕꯤꯁꯨ ꯍꯤꯛ ꯍꯤꯛ ꯂꯥꯎꯅ ꯀꯞꯂꯤ꯫ "ꯊꯣꯏꯕꯤ, ꯑꯩ ꯂꯥꯟꯈ꯭ꯔꯦ꯫ ꯑꯩꯅ ꯁꯣꯏꯕꯅꯤ꯫ ꯑꯩꯅ ꯅꯪ ꯀꯔꯤꯒꯤ ꯅꯨꯡꯁꯤꯔꯨꯕꯅꯣ? ꯅꯪꯕꯨ ꯀꯔꯤꯒꯤ ꯌꯨꯝꯁꯤꯗ ꯄꯨꯔꯛꯈꯤꯕꯅꯣ? ꯊꯣꯏꯕꯤ, ꯑꯩ ꯂꯥꯜꯂꯦ꯫" ꯃꯃꯥ ꯃꯄꯥꯒꯤ ꯃꯇꯧꯗ ꯊꯣꯏꯊꯣꯏꯕꯁꯨ ꯀꯞꯂꯤ꯫ ꯊꯧꯗꯣꯛ ꯑꯁꯤꯒꯤ ꯃꯇꯨꯡꯗꯒꯤ ꯄꯨꯔꯦꯜꯗꯨ ꯃꯑꯣꯡ ꯑꯃ ꯇꯧꯈ꯭ꯔꯦ꯫ ꯃꯥꯒꯤ ꯃꯁꯥꯒꯤ ꯃꯊꯥꯗꯨ ꯄꯨꯕ ꯉꯝꯗ꯭ꯔꯗꯨꯅ ꯌꯨ ꯊꯛꯄ ꯍꯧꯔꯛꯂꯦ꯫ ꯃꯍꯥꯛꯁꯨ ꯇꯧꯕꯒꯤꯗꯤ ꯏꯀꯥꯏꯕ ꯐꯥꯎꯖꯔꯤꯕꯅꯤ, ꯊꯣꯏꯕꯤꯅ ꯇꯧꯔꯤꯕ ꯃꯌꯥꯝꯁꯤꯒ ꯃꯍꯥꯛꯅ ꯊꯣꯏꯕꯤꯗ ꯄꯤꯔꯤꯕ ꯑꯋꯥꯕꯁꯤꯒ꯫ ꯃꯥꯒꯤ ꯃꯃꯥꯅꯗꯤ ꯐꯠꯇꯕ ꯃꯤꯠꯌꯦꯡꯅ ꯇꯥꯊꯤꯇ ꯑꯣꯏꯅ ꯌꯦꯡꯕꯤ, ꯅꯨꯄꯤ ꯃꯄꯥꯝꯅꯗꯤ ꯑꯔꯩꯕ ꯎꯄꯥꯏ ꯇꯧꯕꯤ꯫ ꯈꯦꯠꯅꯕ ꯃꯌꯥꯝꯁꯤꯗꯒꯤ ꯍꯧꯖꯤꯛꯇꯤ ꯄꯨꯔꯦꯜ ꯌꯨꯒ ꯃꯔꯨꯞ ꯑꯣꯏꯔꯛꯂꯦ꯫ ꯃꯍꯥꯛꯅ ꯌꯨ ꯊꯛꯂꯦ ꯍꯥꯏꯗꯨꯅ ꯅꯨꯄꯤꯗ ꯑꯋꯥꯕ ꯄꯤꯕꯗꯤ ꯅꯠꯇꯦ, ꯈꯠꯅꯕ ꯍꯧꯕ, ꯂꯩꯐꯝ ꯆꯥꯐꯝ ꯈꯪꯗꯕꯗꯤ ꯇꯧꯗꯦ꯫ ꯃꯥꯒꯤ ꯊꯛꯐꯝ ꯊꯣꯛꯄ ꯌꯨꯗꯨ ꯊꯛꯂꯨꯔꯒ ꯇꯨꯃꯤꯟꯅ ꯃꯐꯝ ꯑꯃꯗ ꯎꯪꯗꯨꯅ ꯂꯩꯕꯅꯤ꯫ ꯈꯔ ꯁꯥꯐꯔꯅꯤ ꯈꯟꯖꯔꯨꯕꯅꯤ ꯊꯣꯏꯕꯤꯗꯨ, ꯍꯧꯖꯤꯛꯅ ꯍꯦꯟꯅ ꯐꯤꯕꯝ ꯁꯣꯛꯆꯤꯜꯂꯛꯄꯗꯨꯗ ꯎꯄꯥꯏ ꯊꯤꯔꯛꯏ꯫ ꯃꯆꯦ ꯀꯕꯣꯛꯂꯩꯒꯤ ꯌꯨꯝꯗ ꯂꯥꯛꯏ꯫ "ꯏꯆꯦ, ꯑꯩꯁꯦ ꯀꯩꯗꯧꯒꯗꯕꯅꯣ ꯈꯪꯗ꯭ꯔꯦ꯫ ꯋꯥꯕꯗ ꯄꯟꯗꯣ ꯂꯣꯝꯕ ꯍꯥꯏꯕꯗꯣ ꯑꯩ ꯑꯣꯏꯔꯕ꯭ꯔꯥ ꯈꯪꯗꯦꯗ ꯏꯆꯦ꯫ ꯀꯩꯗꯧꯔꯒꯦꯅꯦ ꯅꯪꯕꯣ? ꯍꯥꯏꯌꯨ ꯏꯆꯦꯗ꯫ ꯑꯩꯁꯦ ꯌꯨꯝꯂꯣꯝꯗ ꯁꯤꯒꯤ ꯋꯥꯁꯦ ꯇꯥꯍꯟꯕꯁꯨ ꯄꯥꯝꯗꯦ꯫ ꯏꯆꯦꯅ ꯌꯥꯔꯒꯗꯤ ꯑꯩꯒꯤ ꯊꯕꯛ ꯑꯃꯠꯇ ꯁꯤꯟꯕꯤꯌꯨ꯫ ꯆꯥꯡ ꯅꯥꯏꯅ ꯁꯦꯜ ꯐꯪꯕ꯫ ꯑꯉꯥꯡ ꯑꯄꯤꯛꯄꯁꯤꯒ ꯃꯈꯣꯏ ꯇꯥꯅ ꯃꯔꯣꯜ ꯑꯃ ꯈꯔ ꯁꯥꯐꯔꯝꯂꯕꯅꯤ꯫ ꯍꯧꯖꯤꯛꯅ ꯃꯆꯤ ꯃꯆꯤ ꯎꯪꯗꯨꯅ ꯂꯩꯔꯦ꯫ ꯋꯥ ꯑꯃꯠꯇ ꯉꯥꯡꯅꯕ ꯇꯥꯅꯕ ꯌꯥꯗ꯭ꯔꯦ꯫ ꯏꯅꯦꯝꯁꯨ ꯑꯗꯨ ꯃꯉꯥꯏ ꯀꯣꯠꯇꯅ ꯆꯥꯔꯒꯦ ꯍꯥꯏꯗꯨꯅ ꯉꯥꯏꯔꯒ ꯂꯩ꯫ ꯅꯀꯨꯗꯨꯗꯤ ꯀꯝꯗꯧꯏ? ꯃꯥꯗꯤ ꯊꯣꯏꯅ ꯐꯠꯇꯕ ꯅꯠꯇꯦ꯫ ꯑꯗꯨꯕꯨ ꯏꯅꯦꯝꯒꯤ ꯃꯊꯛꯇ ꯋꯥ ꯉꯥꯡꯕꯗꯤ ꯉꯝꯗꯦ꯫ ꯑꯩ ꯅꯈꯣꯏ ꯅꯇꯩꯒ ꯋꯥ ꯑꯝꯇ ꯇꯥꯟꯅꯔꯛꯈꯤꯒꯦ ꯅꯪꯒꯤ ꯊꯕꯛꯇꯨꯒꯤ ꯃꯇꯥꯡꯗ꯫ ꯍꯧꯖꯤꯛꯄꯨ ꯃꯤꯒꯤ ꯁꯦꯜ ꯀꯌꯥꯝ ꯇꯣꯜꯂꯤꯒꯦ? ꯈꯔ ꯂꯩꯔꯤ ꯏꯆꯦ꯫ ꯁꯤꯗ ꯁꯤꯡꯕ ꯂꯣꯏꯈ꯭ꯔꯗꯤ ꯆꯥꯕ꯭ꯔꯥ ꯆꯥꯗꯕ꯭ꯔꯥ ꯄꯨꯟꯁꯤꯁꯦ ꯅꯨꯡꯉꯥꯏꯔꯗꯕꯅꯤ ꯑꯩ꯫ ꯏꯆꯦꯁꯨ ꯁꯨꯔꯒ ꯆꯥꯕꯅꯤ, ꯅꯪꯒꯤ ꯅꯇꯦꯡꯅꯤ ꯍꯥꯏꯗꯅ ꯃꯐꯝ ꯈꯪꯅ ꯄꯥꯡꯕꯁꯨ ꯉꯝꯗꯦꯗꯣ꯫ ꯍꯣꯏꯗ, ꯑꯗꯨꯕꯨꯗꯤ ꯌꯨꯝ ꯑꯃ ꯄꯥꯜꯂꯕꯅꯤꯅ ꯉꯝꯅ ꯉꯝꯅꯕ ꯍꯥꯏꯕꯗꯨꯅꯤ ꯏꯆꯦ꯫ ꯑꯗꯨꯕꯨꯅꯦ, ꯏꯆꯦꯁꯨ ꯌꯦꯡꯒꯦ꯫ ꯅꯪ ꯉꯥꯏꯍꯥꯛ ꯐꯝꯃꯝꯃꯨꯀꯣ ꯁꯤꯗ꯫ ꯏꯆꯦ ꯏꯃꯨꯡꯗꯒꯤ ꯀꯩ ꯀꯩꯅꯣ ꯑꯃꯨꯛꯇ ꯌꯦꯡꯂꯨꯈꯤꯒꯦ꯫ ꯍꯣꯏ, ꯀꯨꯏꯗꯤ ꯀꯨꯏꯔꯛꯀꯅꯨꯀꯣ ꯏꯆꯦ꯫ ꯃꯇꯝꯁꯦ ꯑꯥ ꯌꯧꯈ꯭ꯔꯦ꯫ ꯑꯉꯥꯡꯗꯣ ꯃꯤꯒꯤꯗ ꯊꯝꯂꯝꯃꯤ꯫ ꯀꯕꯣꯛꯂꯩꯗꯨ ꯏꯃꯨꯡ ꯆꯪꯈꯤꯗꯨꯅ ꯀꯔꯤ ꯀꯔꯤꯅꯣ ꯌꯦꯡꯉꯤ꯫ ꯃꯅꯥꯎꯅꯨꯄꯤꯒꯤ ꯃꯇꯧ ꯌꯦꯡꯂꯨꯔꯒ ꯍꯥꯞꯅꯤꯡꯕ ꯄꯤꯅꯤꯡꯕꯗꯤ ꯀꯣꯡꯒꯥꯏꯅꯤ꯫ ꯉꯥꯏꯍꯥꯛꯀꯤ ꯃꯇꯨꯡꯗ ꯈꯥꯎ ꯃꯌꯨꯝ ꯑꯆꯧꯕ ꯑꯃ ꯄꯥꯏꯗꯨꯅ ꯊꯣꯛꯂꯛꯏ꯫ ꯏꯁ, ꯑꯣꯟꯊꯣꯛꯅ ꯌꯥꯝꯈ꯭ꯔꯦꯗ ꯏꯆꯦ, ꯁꯤꯕꯨ ꯀꯩ ꯀꯩꯅꯣ? ꯁꯦ, ꯍꯞꯇꯥꯃꯨꯛ ꯆꯥꯅꯕ ꯍꯥꯏꯗꯨꯅꯅꯦ ꯏꯆꯦꯅ ꯍꯥꯞꯄꯤꯔꯤꯕꯅꯤ꯫ ꯑꯗꯨꯒ ꯁꯤꯅ ꯀꯔꯤ ꯀꯔꯤꯗꯅꯣ ꯁꯤꯖꯤꯟꯅꯧ꯫ ꯁꯦꯜꯁꯦ ꯄꯥꯏꯁꯜꯂꯨ꯫ ꯃꯆꯦꯒꯤ ꯌꯨꯝꯗꯒꯤ ꯊꯣꯛꯂꯛꯄꯗ ꯃꯇꯝꯗꯨ ꯐꯅ ꯊꯦꯡꯉꯦ ꯍꯥꯏꯕ ꯃꯁꯥꯅ ꯈꯪꯖꯩ꯫ ꯌꯨꯝꯗ ꯋꯥ ꯊꯣꯛꯄ ꯇꯥꯔꯦ ꯍꯥꯏꯗꯨꯅ ꯐꯅ ꯀꯟꯅ ꯂꯥꯛꯅꯕꯗꯤ ꯍꯣꯠꯅꯖꯕꯅꯤ꯫ ꯍꯥꯏ, ꯕꯨꯡꯉꯣ, ꯁꯦ, ꯅꯆꯥꯁꯤ ꯂꯧꯔꯨ ꯂꯥꯎꯁꯦ꯫ ꯄꯨꯔꯦꯜ ꯊꯣꯛꯂꯛꯇꯨꯅ ꯑꯉꯥꯡꯗꯨ ꯂꯧꯏ꯫ ꯃꯃꯥꯅ ꯃꯈꯥ ꯇꯥꯔꯛꯏ꯫ ꯅꯨꯄꯤꯅ ꯊꯦꯡꯂ ꯃꯝꯂ ꯐꯥꯎꯕ ꯀꯔꯥꯏꯗ ꯆꯠꯂꯤꯕꯅꯣ? ꯃꯆꯥꯁꯤꯅ ꯂꯩꯀꯥꯏꯗ ꯁꯤꯟꯅꯔꯝꯂꯒ ꯁꯥ ꯁꯥꯗꯅ ꯀꯣꯏꯆꯠ ꯆꯠꯂꯤꯕ ꯅꯨꯄꯤꯁꯤꯕꯨ ꯀꯔꯝꯕ ꯃꯈꯜꯒꯤ ꯅꯨꯄꯤꯅꯣꯅꯦ? ꯌꯥꯝ ꯇꯧꯕ ꯉꯝꯃꯛꯀꯗꯧꯔꯤꯀꯣ꯫ ꯀꯨꯏꯔ ꯀꯨꯏꯔꯒ ꯑꯩ ꯀꯤꯕ ꯑꯃ ꯌꯥꯎꯁꯜꯂꯛꯑꯦ ꯅꯪ ꯅꯨꯄꯤꯁꯤ꯫ ꯏꯃꯥ, ꯌꯥꯔꯦ, ꯇꯣꯛꯄꯤꯔꯣ꯫ ꯑꯩ ꯃꯇꯨꯡ ꯇꯧꯗꯅꯕ ꯍꯥꯏꯔꯒꯦ꯫ ꯅꯪ ꯃꯁꯨ ꯅꯨꯄꯤꯁꯤꯅ ꯄꯨꯁꯤꯜꯂꯛꯄ ꯈꯔꯅ ꯌꯥꯔꯦ ꯍꯥꯏꯗꯅ ꯀꯔꯤ ꯂꯝꯆꯠ ꯁꯥꯖꯠ ꯆꯠꯂꯤꯒꯦ ꯍꯥꯏꯕꯒꯤ ꯋꯥꯈꯜ ꯃꯆꯦꯠ ꯑꯃ ꯐꯥꯎꯕ ꯈꯟꯕ ꯅꯠꯇꯦ꯫ ꯏꯕꯣꯛꯄꯨ ꯊꯥꯛꯄꯤꯔꯗꯤꯅ ꯑꯗꯨꯝ ꯌꯥꯔꯕꯅꯤꯅꯦ ꯍꯥ? ꯐꯩ ꯐꯩ, ꯌꯦꯡꯒꯦꯀꯣ, ꯌꯦꯡꯒꯦ꯫ ꯀꯔꯤ ꯑꯐꯕ ꯑꯣꯏꯔꯛꯀꯦ ꯍꯥꯏꯕꯗꯣ ꯌꯦꯡꯕ ꯇꯥꯔꯦꯗꯅ ꯅꯣꯏ꯫ ꯑꯗꯨꯒꯅꯦ, ꯃꯇꯨꯡꯗ ꯂꯩꯀꯥꯏꯗ ꯑꯉꯥꯡ ꯁꯤꯟꯅꯔꯝꯕ ꯌꯥꯔꯣꯏ꯫ ꯃꯉꯣꯟꯗ ꯍꯥꯏꯌꯨ, ꯊꯣꯡ ꯂꯣꯟꯖꯤꯜꯂꯒ ꯊꯝꯒꯦꯔꯥ, ꯄꯨꯜꯂ ꯊꯝꯒꯦꯔꯥ, ꯉꯝꯅꯕ ꯇꯧ ꯍꯥꯏꯌꯨ꯫ ꯂꯩꯀꯥꯏꯗ ꯑꯩꯈꯣꯏꯒꯤ ꯏꯖꯠ ꯌꯣꯟꯒꯅꯨ ꯍꯥꯏꯌꯨ꯫" ꯄꯨꯔꯦꯜ ꯋꯥ ꯃꯆꯦꯠ ꯑꯃꯠꯇ ꯈꯨꯝꯗꯦ꯫ ꯃꯃꯥꯒꯤ ꯃꯤꯆꯩꯗ ꯁꯥꯎꯅꯤꯡꯕꯅ ꯈꯨꯔꯨꯝ ꯁꯤꯡꯉꯤ꯫ "ꯃꯈꯣꯏꯇꯥ꯫" "ꯍꯥꯏ, ꯅꯪ ꯀꯥꯏ ꯆꯠꯂꯨꯏ? ꯃꯇꯝꯁꯦ ꯀꯌꯥꯝ ꯊꯦꯡꯉꯦ ꯍꯥꯏꯕ ꯅꯪ ꯈꯪꯗꯕ꯭ꯔꯣ?" ꯑꯁꯤ ꯍꯥꯏꯔꯒ ꯏꯃꯨꯡ ꯌꯧꯗ꯭ꯔꯤꯕ ꯊꯣꯏꯕꯤꯕꯨ ꯇꯥꯏꯅꯐꯝ ꯈꯪꯗ꯭ꯔꯕ ꯄꯨꯔꯦꯜꯅ ꯐꯨꯕ ꯌꯥꯕ ꯐꯨꯕꯤꯔꯦ꯫ "ꯆꯠꯈ꯭ꯔꯣ! ꯑꯩꯒꯤ ꯏꯅꯥꯛꯇꯒꯤ ꯅꯣꯏ ꯂꯣꯏꯅ ꯆꯠꯈ꯭ꯔꯣ! ꯑꯩ ꯏꯊꯟꯗ ꯍꯤꯡꯉꯒꯦ꯫ ꯑꯩꯒꯤ ꯏꯅꯥꯛ ꯅꯛꯂꯛꯄ ꯃꯤꯁꯤꯡꯁꯤꯅ ꯑꯁꯨꯛ ꯐꯠꯇ꯭ꯔꯤꯁꯤ ꯀꯩꯒꯤꯅꯣ?" ꯄꯨꯔꯦꯜꯗꯨ ꯑꯉꯥꯎꯕ ꯑꯣꯜꯂꯦ꯫ ꯃꯍꯥꯛ ꯌꯨꯒꯤ ꯅꯤꯁꯥ ꯃꯔꯛꯇ ꯃꯃꯥꯒꯤ ꯃꯤꯆꯩꯅ ꯑꯃꯨꯛꯀ ꯍꯦꯟꯅ ꯏꯅꯣꯠ ꯍꯥꯞꯇꯨꯅ ꯃꯥꯒꯤ ꯇꯨꯡꯗ ꯃꯇꯝ ꯄꯨꯝꯅꯃꯛꯇ ꯂꯦꯞꯆꯔꯤꯕꯤ ꯃꯥꯒꯤ ꯂꯣꯏꯅꯕꯤꯕꯨ ꯏꯍꯤꯡ ꯅꯥꯍꯤꯡ ꯁꯥꯕ ꯃꯈꯩ ꯇꯝꯊꯤꯅ ꯐꯨꯕꯤꯔꯦ꯫ ꯃꯇꯝꯗꯨ ꯐꯅ ꯊꯦꯡꯂꯦ꯫ ꯆꯨꯔꯤ ꯇꯥꯐꯝꯗ ꯅꯝꯁꯤꯟꯗꯨꯅ ꯐꯨꯕꯗꯨꯗꯒꯤ ꯋꯥꯈꯜꯁꯨ ꯉꯥꯏꯍꯥꯛ ꯃꯥꯡꯂꯨꯔꯕ ꯃꯥꯜꯂꯤ꯫ ꯃꯥꯕꯨ ꯀꯅꯥꯅꯁꯨ "ꯅꯪ ꯀꯩꯗꯧꯏ?" ꯍꯥꯏꯅ ꯍꯪꯕꯤꯔꯛꯇꯦ꯫ ꯊꯣꯏꯕꯤꯗꯨ ꯇꯞꯅ ꯍꯧꯒꯠꯂꯛꯏ꯫ ꯃꯃꯥꯏ ꯃꯃꯤꯠꯇꯨ ꯏꯈꯥꯝ ꯈꯥꯝꯃꯤ꯫ ꯃꯈꯣꯡ ꯃꯈꯨꯠꯁꯨ ꯄꯥꯟꯐꯝ ꯆꯥꯗꯕ ꯖꯒꯥꯗ ꯄꯥꯟꯈ꯭ꯔꯕ ꯃꯥꯜꯂꯤ꯫ ꯂꯩꯔꯝꯂꯤꯕ ꯐꯤꯕꯝꯗꯨꯗꯒꯤ ꯍꯧꯒꯠꯅꯕ ꯍꯣꯠꯅꯕꯗ ꯑꯗꯨꯛꯀꯤ ꯃꯇꯤꯛ ꯋꯥꯅ ꯊꯣꯛꯂꯦ꯫ ꯁꯦꯛꯂꯤ ꯁꯦꯛꯂꯤ ꯍꯧꯒꯠꯇꯨꯅ ꯏꯃꯨꯡ ꯆꯪꯂꯛꯏ꯫ ꯃꯄꯥ ꯃꯆꯥꯗꯤ ꯏꯁꯤ ꯁꯤꯅ ꯇꯨꯝꯂꯝꯃꯤ꯫ ꯉꯥꯏꯍꯥꯛ ꯃꯃꯤꯠ ꯀꯨꯞꯇꯅ ꯌꯦꯡꯂꯒ ꯊꯨꯅ ꯆꯥꯛꯈꯨꯝ ꯆꯪꯗꯨꯅ ꯆꯥꯛ ꯊꯣꯡꯉꯤ꯫ ꯂꯣꯏꯔꯕ ꯇꯨꯡꯗ ꯐꯖꯅ ꯊꯤꯗꯣꯛꯇꯨꯅ ꯊꯝꯕꯤꯔꯦ, ꯑꯗꯨꯒ ꯁꯤꯠ ꯅꯥꯟꯅ ꯆꯥꯛꯈꯨꯝꯗ ꯂꯣꯏꯁꯤꯜꯂꯒ ꯊꯝꯂꯝꯃꯤ꯫ ꯍꯧꯖꯤꯛ ꯐꯥꯎꯕ ꯃꯄꯥ ꯃꯆꯥꯗꯤ ꯃꯤꯀꯞ ꯊꯣꯛꯇꯦ꯫ ꯉꯁꯤꯗꯤ ꯊꯣꯏꯕꯤꯗꯨ ꯄꯥꯡꯒꯜ ꯂꯣꯏꯔꯕ ꯃꯥꯜꯂꯦ꯫ ꯃꯍꯥꯛ ꯑꯔꯣꯏꯕ ꯋꯥꯈꯜ ꯈꯜꯂꯛꯂꯤ꯫ ꯃꯄꯥ ꯃꯆꯥꯕꯨ ꯌꯦꯡꯂꯒ ꯃꯤꯠꯀꯤ ꯄꯤꯁꯨ ꯁꯤꯟꯊꯕ ꯂꯦꯞꯇꯦ꯫ "ꯑꯩꯒꯤ ꯄꯨꯟꯁꯤꯁꯤꯅ ꯉꯁꯤ ꯐꯥꯎ ꯍꯤꯡꯂꯛꯄꯗ ꯁꯤ ꯐꯥꯎ ꯌꯧꯅ ꯄꯦꯟꯗ꯭ꯔꯦ ꯍꯥꯏꯕ ꯋꯥꯍꯩꯁꯦ ꯍꯥꯏꯗꯅ ꯂꯥꯛꯄꯅꯤ꯫ ꯑꯗꯨꯕꯨ ꯉꯁꯤꯗꯤ ꯑꯩ ꯆꯣꯛꯊꯕ ꯐꯥꯎꯔꯦ꯫ ꯏꯁꯥꯁꯤ ꯍꯤꯡꯂꯗꯅ ꯀꯔꯤ, ꯑꯗꯨꯕꯨ ꯑꯩ ꯉꯁꯤꯗꯤ ꯏꯁꯥꯁꯤ ꯆꯣꯛꯊꯕ ꯐꯥꯎꯔꯦ꯫ ꯍꯤꯡꯂꯨꯗꯅ ꯀꯔꯤꯕꯨ ꯀꯥꯟꯅꯒꯅꯤ? ꯃꯤꯒꯤ ꯕꯗꯅꯥꯝ ꯄꯨꯝꯕꯅ ꯏꯁꯥꯁꯤ ꯌꯣꯝꯂꯦ꯫ ꯁꯦꯟꯗꯣꯟꯕꯤ, ꯆꯤꯟꯊꯤꯕꯤ, ꯁꯤꯒꯨꯝꯕ ꯃꯩꯁꯥꯁꯤꯅ ꯏꯁꯥꯁꯦ ꯇꯥꯡꯒꯣꯏ ꯇꯥꯔꯕꯁꯨ, ꯅꯪꯅ ꯑꯩꯒꯤ ꯂꯦꯞꯄꯤꯔꯗꯤ ꯑꯩꯁꯦ ꯄꯥꯡꯒꯜ ꯑꯣꯏꯒꯗꯕꯅꯤꯀꯣ꯫ ꯋꯥꯏ ꯀꯧꯕ ꯍꯥꯏꯗꯅ ꯑꯩ ꯉꯝꯅꯕ ꯍꯣꯠꯅꯔꯝꯕ ꯌꯥꯕꯅꯤ, ꯑꯗꯨꯕꯨ ꯅꯪꯅꯁꯨ ꯑꯩꯒꯤꯗꯃꯛ ꯂꯦꯞꯄꯤꯗ꯭ꯔꯦ꯫ ꯏꯆꯥ ꯊꯣꯏꯕ, ꯅꯪꯒꯤ ꯄꯨꯟꯁꯤꯗꯤ ꯅꯃꯥ ꯑꯩꯒꯨꯝꯅ ꯑꯣꯏꯒꯅꯨꯀꯣ꯫ ꯏꯆꯥꯒꯤ ꯄꯨꯟꯁꯤꯗꯤ ꯑꯐꯕꯇ ꯑꯣꯏꯌꯨꯀꯣ꯫ ꯃꯈꯣꯏꯇꯥ, ꯑꯩ ꯂꯩꯇ꯭ꯔꯦ ꯍꯥꯏꯗꯨꯅ ꯏꯆꯥꯕꯨ ꯃꯤꯔꯥꯏꯒꯅꯨꯀꯣ꯫ ꯑꯁꯨꯝꯅ ꯍꯥꯏꯗꯨꯅ ꯃꯆꯥꯒꯤ ꯃꯔꯥꯏꯕꯛꯇ ꯍꯟꯖꯤꯟ ꯍꯟꯖꯤꯟ ꯆꯨꯞꯄꯤ, ꯃꯄꯤꯁꯨ ꯇꯥꯏ꯫ ꯂꯣꯏꯔꯒ ꯃꯄꯨꯔꯣꯏꯕꯒꯤ ꯃꯈꯣꯡ ꯁꯣꯛꯅ ꯈꯨꯔꯨꯝꯃꯤ꯫ ꯀꯥꯡꯊꯣꯜꯗ ꯌꯥꯜꯂꯤꯕ ꯏꯟꯅꯐꯤꯗꯨ ꯐꯠ ꯄꯥꯏꯗꯨꯅ ꯃꯄꯥꯜ ꯊꯣꯛꯈ꯭ꯔꯦ꯫ ꯃꯃꯥ, ꯅꯪꯕꯨ ꯀꯣꯟꯁꯦ ꯐꯦꯡꯗꯣꯛꯎꯗ꯫ ꯑꯌꯨꯛꯀꯤ ꯂꯨꯈꯥꯛꯁꯨ ꯌꯥꯎꯔꯤꯅꯦꯍꯦ꯫ ꯃꯁꯤ ꯌꯥꯝꯅ ꯐꯠꯇꯕ ꯊꯕꯛꯅꯤꯗ꯫ ꯍꯌꯦꯡ ꯄꯨꯟꯅ ꯐꯦꯡꯉꯒꯦꯕ꯫ ꯍꯩ, ꯏꯃꯨꯡꯗ ꯂꯨꯈꯥꯛ ꯄꯩꯔꯒ ꯑꯍꯤꯡ ꯇꯨꯝꯕ ꯌꯥꯗꯦꯅꯦ ꯅꯪꯕꯣ꯫ ꯃꯉꯥꯛꯅꯗꯅ ꯇꯧꯔꯤꯁꯦ ꯀꯌꯥꯝ ꯌꯥꯝꯃꯦ? ꯑꯁ, ꯐꯦꯡꯗ ꯐꯦꯡꯖꯔꯨꯔꯒꯦꯁꯦ ꯑꯩ꯫ ꯑꯁꯤ ꯍꯥꯏꯔꯒ ꯇꯣꯝꯕꯤꯔꯩ ꯀꯣꯟ ꯂꯨꯈꯥꯛ ꯃꯌꯥꯝꯗꯨ ꯃꯊꯪ ꯃꯊꯪ ꯍꯣꯟꯗꯣꯔꯛꯄꯅꯤ꯫ ꯃꯩꯅꯒ ꯃꯝꯕꯅꯦ, ꯑꯣꯟꯊꯣꯛꯅ ꯇꯟꯈ꯭ꯔꯦꯍꯦ꯫ ꯍꯌꯦꯡꯗꯒꯤꯅꯦ ꯂꯥꯗ ꯆꯥꯕ꯭ꯔꯥ ꯀꯩꯅꯣ ꯇꯧꯗ꯭ꯔꯗꯤ ꯌꯥꯔꯣꯏꯗꯧꯔꯤ꯫ ꯃꯆꯤꯟꯗ ꯁꯣꯟ ꯁꯣꯟꯗꯨꯅ ꯂꯦꯞꯈꯠꯂꯛꯄꯅꯤ꯫ ꯑꯩ, ꯑꯁ, ꯈ꯭ꯋꯥꯡꯁꯤꯅꯒ ꯃꯔꯣꯜ ꯑꯃ꯫ ꯀꯩꯅꯣ ꯁꯤꯗꯤ? ꯃꯈꯣꯏ ꯃꯄꯥ! ꯀꯩꯅꯣ? ꯂꯩꯔꯦ! ꯃꯈꯣꯏ ꯃꯄꯥꯎ! ꯍꯩ, ꯀꯩꯗꯧꯔꯦ ꯅꯨꯄꯤ? ꯇꯨ, ꯇꯨ, ꯑꯥꯗ ꯌꯥꯜꯂꯦ ꯇꯨ! ꯀꯔꯤꯅꯣꯅꯦ ꯌꯥꯜꯂꯤꯕꯣ? ꯇꯣꯝꯕꯤꯔꯩꯅ ꯃꯈꯨꯠ ꯊꯤꯜꯂꯤꯕꯗꯨꯗ ꯑꯣꯟꯊꯣꯛꯇꯨꯅ ꯌꯦꯡꯂꯨꯕꯗ ꯃꯤ ꯑꯃ ꯍꯩꯈꯥ ꯄꯥꯝꯕꯤꯗꯨꯗ ꯊꯧꯔꯤ ꯌꯥꯜꯂꯤꯕꯗꯨ ꯎꯔꯦ꯫ ꯑꯦ, ꯀꯩꯅꯣ ꯁꯤꯗꯤ? ꯍꯩ, ꯃꯩꯗꯨ ꯄꯨꯔꯛꯎꯅꯦ ꯃꯃꯥ! ꯑꯍꯜ ꯑꯅꯤꯗꯨ ꯆꯪꯁꯤꯟꯗꯨꯅ ꯌꯦꯡꯕꯗꯗꯤ ꯃꯃꯧ ꯅꯨꯄꯤ ꯑꯣꯏꯔꯝꯕꯗꯨꯗ ꯂꯩꯀꯥꯏ ꯇꯥꯅꯕ ꯂꯥꯎꯏ꯫ ꯂꯩꯀꯥꯏꯒꯤ ꯃꯤꯁꯨ ꯆꯦꯟꯁꯤꯜꯂꯛꯇꯨꯅ ꯊꯣꯏꯕꯤꯒꯤ ꯍꯛꯆꯥꯡꯗꯨ ꯂꯧꯊꯔꯛꯏ꯫ ꯑꯦ, ꯃꯌꯥꯝꯁꯤꯗꯤ ꯌꯥꯟꯕ ꯀꯨꯏꯗ꯭ꯔꯤ, ꯃꯁꯥꯁꯦ ꯐꯣꯡ ꯐꯣꯡ ꯁꯥꯔꯤ, ꯂꯥꯌꯦꯡꯁꯪꯗ ꯑꯝꯇ ꯄꯨꯁꯦ꯫ ꯃꯍꯩ ꯃꯍꯩ ꯑꯁꯨꯝ ꯍꯥꯏꯅꯔꯛꯄꯗꯒꯤ ꯂꯥꯌꯦꯡꯁꯪꯗ ꯄꯨꯔꯦ꯫ ꯂꯥꯏꯕꯛ ꯐꯕ ꯍꯥꯏꯒꯗ꯭ꯔꯥ, ꯂꯥꯏꯕꯛ ꯊꯤꯕ ꯍꯥꯏꯒꯗꯧꯔꯤꯕ꯭ꯔꯥ, ꯊꯣꯏꯕꯤꯗꯨ ꯃꯌꯥꯝꯅ ꯀꯟꯅ ꯍꯣꯠꯅꯕꯗꯒꯤ ꯀꯟꯕ ꯉꯝꯍꯧꯔꯦ꯫ ꯃꯄꯥꯝꯒꯤ ꯃꯤꯁꯨ ꯄꯥꯎ ꯄꯤꯈ꯭ꯔꯦ꯫ ꯃꯇꯝꯗꯨ ꯃꯄꯥꯝꯒꯤ ꯃꯤ ꯂꯥꯛꯄꯗ ꯉꯥꯏꯍꯥꯛ ꯀꯥꯟꯅꯩ, ꯑꯗꯨꯅ ꯁꯦꯜ ꯈꯔ ꯃꯀꯨ ꯏꯕꯨꯡꯉꯣꯗꯒꯤ ꯄꯤꯈ꯭ꯔꯦ꯫ ꯃꯄꯥꯝꯒꯤ ꯂꯥꯛꯂꯕ ꯃꯇꯨꯡꯗꯗꯤ ꯃꯄꯥꯝꯅ ꯑꯗꯨꯝ ꯍꯣꯠꯅꯈ꯭ꯔꯦ꯫ ꯊꯣꯏꯕꯤꯒꯤ ꯑꯄꯣꯛꯄꯤ ꯃꯃꯥꯗꯤ ꯃꯆꯥꯒꯤ ꯁꯣꯛꯆꯤꯜꯂꯕ ꯍꯛꯆꯥꯡ ꯑꯗꯨ ꯎꯕꯗ ꯋꯥꯟꯊ ꯋꯥꯟꯊ ꯀꯞꯄꯤ꯫ ꯃꯕꯨꯡ ꯑꯅꯤ ꯁꯥꯎꯕꯅ ꯃꯩ ꯍꯧꯔꯦ, ꯄꯨꯔꯦꯜꯕꯨ ꯀꯣꯏꯊꯤ ꯊꯤꯗꯨꯅ ꯐꯨꯔꯦ꯫ ꯅꯪ ꯑꯩꯈꯣꯏꯕꯨ ꯎꯁꯤꯠꯇꯕ꯭ꯔꯥ? ꯏꯆꯜꯁꯤꯅ ꯀꯌꯥꯝ ꯂꯥꯟꯕ ꯊꯕꯛ ꯇꯧꯈ꯭ꯔꯒꯦ? ꯅꯪꯒꯤꯗ ꯍꯣꯠꯅꯕꯗ ꯆꯍꯤ ꯅꯧꯈ꯭ꯔꯕ ꯏꯆꯜꯒꯤ ꯍꯛꯆꯥꯡꯁꯤ ꯀꯦꯝꯃꯕꯅꯤꯅꯦ꯫ ꯁꯤꯗꯁꯨ ꯄꯦꯟꯗ꯭ꯔꯗꯨꯅ ꯅꯨꯄꯥꯅꯤ ꯉꯝꯃꯤ ꯃꯇꯥꯒꯨꯝ ꯆꯩꯐꯝ ꯅꯥꯏꯅ ꯏꯆꯟꯕꯨ ꯐꯨꯕ꯫ ꯃꯕꯨꯡ ꯑꯅꯤ ꯂꯩ ꯈꯪꯗꯕ ꯁꯥꯔꯤꯅꯦ ꯅꯪ꯫ ꯑꯩ ꯑꯩꯒꯤ ꯏꯀꯥꯗ ꯁꯣꯛꯂꯕꯗꯤ ꯃꯃꯥꯗꯨ ꯌꯦꯡꯕ ꯉꯝꯗ꯭ꯔ ꯃꯥꯜꯂꯦ꯫ ꯅꯣꯡꯃꯇ ꯃꯤꯅꯨꯡꯁꯤ ꯎꯠꯈꯤꯗꯕꯗꯨ ꯃꯆꯥ ꯁꯣꯛꯂꯕꯗꯨꯗꯗꯤ ꯃꯆꯥꯒꯤ ꯍꯥꯀꯟ ꯆꯪꯂꯛꯏ꯫ ꯀꯔꯤ? ꯀꯔꯤꯒꯤ ꯏꯆꯥꯅ ꯂꯥꯟꯒꯗꯧꯔꯤꯕ? ꯅꯆꯟ ꯅꯨꯄꯤꯅ ꯁꯥ ꯁꯥꯕ ꯃꯈꯩ ꯆꯠꯂꯒ ꯀꯔꯤꯒꯤ ꯏꯆꯥ ꯐꯨꯕꯅꯣ? ꯅꯆꯜ ꯍꯥꯟꯅ ꯋꯥꯔꯛꯎꯅꯦ ꯏꯕꯨꯡꯉꯣ ꯈꯣꯏ꯫ ꯏꯅꯦ, ꯏꯅꯦꯁꯤ ꯑꯍꯜꯅꯦꯅ ꯌꯦꯡꯕꯅꯤ꯫ ꯏꯆꯜꯅ ꯁꯥ ꯁꯥꯕ ꯃꯈꯩ ꯆꯠꯂꯤꯗꯨ ꯅꯆꯥꯒꯤ ꯃꯕꯨꯛ ꯊꯥꯛꯅꯕꯅꯤ ꯍꯥꯏꯕꯁꯤꯁꯨ ꯀꯥꯎꯗꯕ ꯐꯩ꯫ ꯑꯆꯨꯝꯕ ꯍꯥꯏꯔꯕꯗꯨꯗꯗꯤ ꯀꯔꯤꯗꯤ ꯈꯨꯝꯃꯨꯅꯤ ꯇꯣꯝꯕꯤꯔꯩꯗꯨ ꯇꯨꯃꯤꯟ ꯂꯩꯈ꯭ꯔꯦ꯫ ꯍꯞꯇꯥ ꯈꯔꯗꯤ ꯑꯅꯥ ꯂꯥꯌꯦꯡ ꯁꯪꯗ ꯂꯩꯕ ꯇꯥꯔꯦ꯫ ꯊꯣꯏꯕꯤꯒꯤ ꯃꯁꯥ ꯐꯒꯠꯄꯒꯤ ꯃꯑꯣꯡ ꯌꯦꯡꯗꯨꯅ ꯂꯩꯔꯅꯤ ꯍꯥꯏꯔꯦ꯫ ꯄꯨꯔꯦꯜꯒ ꯃꯆꯥꯒꯗꯤ ꯃꯐꯝꯗꯨꯗ ꯂꯩ꯫ ꯆꯥꯛ ꯏꯁꯤꯡꯒꯤ ꯁꯦꯜ ꯊꯨꯝ ꯄꯨꯝꯕ ꯃꯕꯨꯡ ꯑꯅꯤꯅ ꯍꯣꯠꯅꯔꯦ꯫ ꯃꯆꯦ ꯀꯕꯣꯛꯂꯩꯁꯨ ꯂꯥꯛꯇꯨꯅ ꯃꯅꯥꯎꯒꯤ ꯁꯦꯕꯥ ꯇꯧꯕꯤ꯫ ꯑꯁꯨꯝ ꯇꯧꯅ ꯃꯇꯝ ꯈꯔꯁꯨ ꯍꯧꯖꯤꯟꯈ꯭ꯔꯦ꯫ ꯊꯣꯏꯕꯤꯗꯨ ꯐꯔꯦ ꯍꯥꯏꯗꯨꯅ ꯌꯨꯝꯗ ꯄꯨꯊꯔꯛꯂꯦ꯫ ꯃꯇꯝ ꯈꯔ ꯃꯃꯥꯅ ꯁꯦꯕꯥ ꯇꯧꯕꯤ꯫ ꯃꯃꯥ ꯂꯩꯔꯤꯉꯩꯗꯗꯤ ꯇꯣꯝꯕꯤꯔꯩꯗꯨ ꯅꯣꯡꯃꯇ ꯉꯥꯡ ꯁꯛꯇꯦ꯫ ꯃꯃꯥꯁꯨ ꯀꯨꯏꯔꯦ ꯃꯆꯥꯒꯤ ꯃꯅꯥꯛꯇ ꯂꯩꯕ꯫ ꯃꯕꯨꯡ ꯑꯍꯜꯁꯨ ꯂꯨꯍꯣꯡꯕ ꯃꯌꯥ ꯅꯛꯁꯤꯜꯂꯛꯂꯦ, ꯆꯠꯂꯒꯦ ꯍꯥꯏꯗꯨꯅ ꯆꯠꯈ꯭ꯔꯦ꯫ ꯅꯣꯡꯃ ꯃꯆꯦ ꯀꯕꯣꯛꯂꯩꯗꯨ ꯂꯥꯛꯏ꯫ ꯊꯣꯏꯕꯤ, ꯅꯪꯕꯨ ꯅꯁꯥꯗꯣ ꯈꯔ ꯅꯨꯡꯉꯥꯏꯔꯕ꯭ꯔꯣ? ꯅꯨꯡꯉꯥꯏꯔꯦ ꯏꯆꯦ ꯍꯧꯖꯤꯛꯄꯨꯗꯤ꯫ ꯐꯔꯦ ꯐꯔꯦ, ꯃꯇꯨꯡꯗꯗꯤ ꯑꯗꯨꯝ ꯇꯧꯅꯨꯀꯣ꯫ ꯅꯆꯥꯁꯤꯒꯤ ꯈꯜꯂꯒ ꯍꯤꯡꯒꯗꯕꯅꯤ꯫ ꯑꯩꯅ ꯂꯥꯛꯏꯁꯦ ꯅꯪꯒꯤ ꯄꯥꯎ ꯅꯨꯡꯉꯥꯏꯕ ꯑꯃ ꯂꯩꯔꯦ꯫ ꯀꯔꯤ ꯄꯥꯎꯅꯣ ꯏꯆꯦ? ꯅꯣꯏ ꯁꯤꯒꯤ ꯀꯩꯊꯦꯜ ꯑꯆꯧꯕꯗ ꯆꯥꯛ ꯌꯣꯟꯕ ꯄꯣꯠꯐꯝ ꯑꯆꯧꯕ ꯑꯃ ꯂꯩꯕꯗꯣ, ꯑꯗꯨꯗ ꯌꯥꯎꯕ ꯃꯤ ꯑꯃꯒ ꯅꯣꯏ ꯅꯇꯩꯒ ꯇꯤꯟꯅꯔꯒ ꯂꯩꯔꯝꯃꯦꯅꯦ꯫ ꯃꯥꯅ ꯅꯨꯄꯤ ꯑꯃꯇꯪ ꯄꯥꯝꯃꯤ, ꯊꯕꯛ ꯏꯪꯈꯥꯡ ꯍꯣꯠꯅꯅꯕ ꯍꯥꯏ꯫ ꯅꯪꯕꯨ ꯉꯝꯒꯗꯧꯔꯤꯕ꯭ꯔꯣ? ꯑꯗꯨꯗꯤ ꯌꯥꯝꯅ ꯐꯕ ꯋꯥꯅꯤ ꯏꯆꯦ꯫ ꯑꯩꯁꯨ ꯅꯨꯡꯁꯥ ꯃꯔꯛꯇ ꯊꯕꯛ ꯁꯨꯕꯁꯦ ꯂꯩꯇꯕꯒꯤ ꯁꯨꯔꯕꯩ ꯋꯥꯅꯤ꯫ ꯁꯦꯜꯁꯨ ꯌꯥꯝꯗꯦ, ꯋꯥꯁꯨ ꯋꯥꯏ꯫ ꯍꯣꯏ ꯍꯣꯏ, ꯆꯨꯝꯃꯤ꯫ ꯑꯗꯣ ꯅꯪꯒꯤ ꯅꯨꯄꯥꯅꯕꯨ ꯌꯥꯔꯛꯀꯗꯧꯔꯤꯕ꯭ꯔꯣ? ꯈꯪꯗꯦꯗ ꯏꯆꯦ, ꯑꯩ ꯍꯧꯖꯤꯛꯇꯤ ꯀꯅꯥꯁꯨ ꯀꯤꯔꯛꯇ꯭ꯔꯦ꯫ ꯏꯆꯥꯒ ꯑꯩꯒ ꯍꯤꯡꯅꯕ ꯀꯔꯤꯅꯣ ꯇꯧꯕ ꯇꯥꯔꯦꯗꯅ꯫ ꯁꯤꯗ ꯂꯥꯛꯄ ꯑꯐꯕ ꯐꯠꯇꯕꯗꯨꯗꯤ ꯑꯩ ꯀꯩꯁꯨ ꯈꯟꯗ꯭ꯔꯦ꯫ ꯋꯥꯃꯟꯈ꯭ꯔꯦ ꯄꯨꯟꯁꯤ ꯑꯁꯦ꯫ ꯏꯟꯁꯤꯟꯕꯒꯤ ꯋꯥꯗꯤ ꯅꯠꯇꯦ꯫ ꯑꯗꯨꯕꯨ ꯅꯅꯦꯝꯅ ꯇꯧꯔꯤꯁꯦ ꯅꯪꯁꯨ ꯈꯔ ꯈꯔꯗꯤ ꯈꯨꯝꯃꯨ꯫ ꯌꯥꯏ ꯌꯥꯏ ꯍꯥꯏꯗꯅ ꯇꯧꯕ ꯑꯃ ꯌꯥꯎꯔꯤ ꯏꯕꯦꯝꯃ꯫ ꯑꯁꯨꯝꯅ ꯃꯆꯦꯅ ꯍꯥꯏꯔꯝꯕ ꯋꯥꯐꯝꯗꯨ ꯃꯄꯨꯔꯣꯏꯕꯗ ꯇꯝꯃꯤ꯫ ꯑꯁ, ꯅꯨꯄꯤ, ꯑꯗꯨꯕꯨ ꯅꯨꯡꯉꯥꯏꯒꯗ꯭ꯔꯅꯦ? ꯑꯩꯁꯨ ꯍꯧꯖꯤꯛꯇꯤ ꯏꯁꯥꯁꯦ ꯐꯔꯛꯂꯕꯅꯤꯅ ꯂꯪꯐꯩ ꯆꯠꯂꯁꯤꯔꯥ ꯈꯜꯂꯤ꯫ ꯃꯧ ꯅꯍꯥꯟ ꯅꯪꯃꯛꯅ ꯃꯄꯥꯜ ꯊꯣꯛꯄꯗꯨ꯫ ꯍꯧꯖꯤꯛ ꯐꯥꯎꯒꯤ ꯑꯣꯏꯅꯗꯤ ꯃꯈꯣꯏ ꯇꯥ ꯊꯕꯛ ꯆꯠꯇ꯭ꯔꯤ, ꯁꯦꯜ ꯊꯣꯛꯇ꯭ꯔꯤꯗꯅ꯫ ꯊꯣꯏꯕꯤꯒꯤ ꯍꯪꯀꯠꯅ ꯈꯨꯝꯃꯛꯄ ꯄꯥꯎꯈꯨꯝꯗꯨꯗ ꯄꯨꯔꯦꯜ ꯋꯥ ꯍꯥꯏꯐꯝ ꯂꯩꯇꯦ꯫ ꯍꯣꯏ, ꯃꯇꯝ ꯈꯔ ꯆꯠꯀꯦꯁꯨ ꯆꯠꯂꯨ꯫ ꯃꯊꯪꯒꯤ ꯅꯨꯃꯤꯠꯇꯅꯤ ꯃꯥꯡꯒꯣꯜꯗ ꯃꯃꯥ ꯃꯆꯥꯗꯨ ꯂꯥꯎꯅꯔꯛꯏ꯫ ꯏꯃꯥ, ꯄꯨꯛꯆꯦꯜꯗꯣ ꯈꯤꯇꯪ ꯆꯥꯎꯊꯣꯛꯄꯁꯨ ꯇꯝꯃꯨ꯫ ꯍꯥꯏꯔꯣꯏ ꯌꯥꯎꯅ ꯍꯥꯏꯗꯕꯅꯤ꯫ ꯑꯩꯅ ꯁꯦꯜ ꯊꯣꯛꯏꯉꯩ ꯂꯪꯐꯩꯗ ꯂꯩꯔꯤꯉꯩꯗ ꯏꯃꯥꯗ ꯁꯤꯟꯅꯈꯤꯕ ꯁꯦꯜꯁꯤꯡꯗꯨꯕꯨ ꯅꯣꯡꯃꯇ ꯑꯩ ꯄꯟꯗꯨꯅ ꯍꯥꯏꯕ꯭ꯔꯅꯦ, ꯏꯃꯥ? ꯏꯁ! ꯏꯃꯥ ꯏꯄꯦꯝꯃ, ꯏꯃꯥ ꯏꯄꯦꯝꯃ, ꯅꯈꯣꯏꯕꯨ ꯆꯥꯎꯅꯕ ꯌꯣꯛꯂꯛꯏꯁꯤꯕꯨ ꯀꯔꯤ ꯀꯥꯟꯅꯔꯤꯒꯦꯅꯦ? ꯌꯣꯛꯄꯤꯔꯛꯑꯦ ꯍꯥꯏꯗꯨꯅ ꯅꯆꯥꯗꯒꯤ ꯍꯟꯗꯨꯅ ꯆꯥꯔꯒꯦ ꯍꯥꯏꯔꯤꯕ꯭ꯔꯅꯦ, ꯏꯃꯥ? ꯃꯈꯣꯏ ꯇꯥ, ꯑꯩ ꯆꯠꯂꯨꯈꯤꯒꯦ꯫ ꯊꯣꯏꯕꯤꯅ ꯊꯣꯛꯂꯛꯇꯨꯅ ꯍꯥꯏꯔꯛꯄꯅꯤ꯫ ꯃꯃꯥ ꯃꯆꯥꯅ ꯈꯟꯅꯔꯤꯗꯨ ꯍꯣꯏ ꯃꯥꯏ ꯍꯥꯏꯔꯝꯗꯦ꯫ ꯃꯥꯒꯤ ꯆꯠꯐꯝ ꯊꯣꯛꯄ ꯑꯗꯨꯝ ꯆꯠꯈ꯭ꯔꯦ꯫ ꯑꯁꯨꯝꯅ ꯊꯣꯏꯕꯤꯅ ꯊꯕꯛ ꯁꯨꯕ ꯌꯥꯎꯕꯗꯒꯤ ꯏꯃꯨꯡ ꯑꯗꯨ ꯆꯔꯥꯃꯛꯇꯤ ꯍꯦꯟꯗ꯭ꯔꯦ꯫ ꯃꯔꯛꯁꯤꯗ ꯄꯨꯔꯦꯜꯁꯨ ꯃꯁꯥꯒꯤ ꯑꯁꯣꯏꯕ ꯈꯪꯖꯔꯛꯇꯨꯅ ꯅꯨꯄꯥ ꯑꯃ ꯑꯣꯏꯕꯒꯤ ꯊꯧꯗꯥꯡ ꯂꯧꯗꯨꯅ ꯍꯤꯡꯅꯕ ꯍꯣꯠꯅꯔꯛꯏ꯫ ꯊꯣꯏꯕꯤ, ꯅꯪ ꯑꯝꯇ ꯉꯥꯏꯈꯣ꯫ ꯀꯩ ꯂꯩꯔꯦ, ꯏꯆꯦ? ꯑꯩꯒꯤ ꯁꯦꯜꯗꯣ ꯀꯔꯝꯕ ꯃꯇꯝꯗ ꯁꯤꯡꯒꯦ ꯍꯥꯏꯕꯅꯣ, ꯏꯕꯦꯝꯃ? ꯍꯦꯟꯗꯤ ꯍꯦꯟꯃꯜꯂꯦꯍꯦ, ꯆꯍꯤ 3-4 ꯐꯥꯔꯁꯤꯕꯣ꯫ ꯏꯆꯦ, ꯃꯊꯪ ꯊꯥꯒꯤ ꯑꯩꯒꯤ ꯈꯨꯠꯁꯨꯃꯜ ꯐꯪꯂꯛꯄꯒ ꯁꯤꯡꯗꯣꯛꯆꯔꯒꯦ꯫ ꯈꯪꯗꯦꯀꯣ, ꯑꯩ ꯁꯥꯎꯗꯤ ꯁꯥꯎꯅꯤꯡꯉꯕꯅꯤ꯫ ꯅꯪꯒꯤ ꯁꯦꯜꯗꯨꯅ ꯃꯔꯝ ꯑꯣꯏꯔꯒ ꯌꯨꯝ ꯀꯥꯏꯗꯧꯔꯦ꯫ ꯑꯩꯅꯅꯦ, ꯃꯤꯍꯨꯟ ꯀꯥꯕ ꯅꯨꯃꯤꯠꯇ ꯏꯀꯥꯏ ꯏꯀꯤ ꯈꯪꯉꯣꯏꯀꯣ, ꯍꯥꯏꯕꯤꯔꯤꯁꯤꯅꯤ꯫ ꯁꯤꯡꯅꯕ ꯇꯧꯔꯛꯎꯀꯣ꯫ ꯍꯣꯏ, ꯏꯆꯦ꯫ ꯊꯕꯛ ꯃꯐꯝꯗꯅꯤ꯫ ꯇꯥ ꯈꯣꯏꯃꯨ, ꯀꯩꯅꯣꯝꯇ ꯍꯪꯖꯒꯦ꯫ ꯀꯔꯤ ꯇꯥꯛꯄꯤꯒꯗꯕ, ꯏꯕꯨꯡꯉꯣ? ꯁꯤꯗ ꯊꯕꯛ ꯁꯨꯕ ꯌꯥꯎꯕ ꯏꯇꯩꯃ ꯊꯣꯏꯕꯤꯗꯣ꯫ ꯀꯩꯗꯧꯕ ꯃꯥꯕꯣ? ꯑꯗꯨꯕꯨ ꯂꯨꯈ꯭ꯔꯥꯕꯤꯔꯣ, ꯀꯝꯗꯧꯕꯅꯣ? ꯅꯠꯇꯦꯗ ꯏꯕꯨꯡꯉꯣ, ꯃꯔꯥꯏꯕꯛ ꯌꯥꯝ ꯊꯤꯔꯕ ꯑꯉꯥꯡꯅꯤ꯫ ꯑꯩꯒꯤ ꯏꯇꯥꯎ ꯑꯃꯅ ꯃꯆꯦꯗꯨ ꯂꯧꯕꯅꯤ꯫ ꯑꯣꯟꯊꯣꯛꯅ ꯅꯪꯈ꯭ꯔꯕ ꯃꯅꯦꯝ ꯃꯀꯨꯅꯁꯨ ꯌꯦꯡꯁꯤꯟꯕꯤꯗ꯭ꯔꯦ꯫ ꯑꯗꯨꯒꯤ ꯃꯊꯛꯇ ꯃꯄꯨꯔꯣꯏꯕꯁꯨ ꯅꯥꯗꯨꯅ ꯐꯅ ꯀꯨꯏꯅ ꯐꯝꯗ ꯇꯥꯗꯨꯅ ꯂꯩꯔꯨꯔꯦ꯫ ꯆꯍꯤꯕꯨ ꯀꯌꯥꯒ ꯁꯨꯔꯝꯃꯅꯤ? ꯃꯆꯦꯗꯨ ꯆꯍꯤ 23, 24 ꯈꯛꯇꯃꯛ ꯉꯥꯏꯔꯤ꯫ ꯃꯥꯅ ꯁꯨꯒꯦꯅ ꯁꯨꯔꯕꯗ 20, 21 ꯁꯤꯃꯛ ꯉꯥꯏꯔꯦꯗ꯫ ꯑꯉꯥꯡꯅꯤꯅꯦ, ꯃꯤꯡꯒꯧꯗꯕꯨ ꯏꯇꯩꯃ ꯀꯧꯔꯨꯔꯦ꯫ ꯏꯕꯨꯡꯉꯣ, ꯀꯔꯤ ꯇꯧꯕ ꯌꯥꯎꯔꯦ ꯑꯗꯨ ꯀꯨꯞꯊꯅ ꯍꯪꯂꯤꯗꯤ? ꯇꯥ ꯈꯣꯏꯃꯨ, ꯑꯩꯅ ꯁꯤꯗ ꯂꯩꯕꯗ ꯃꯤꯅ ꯁꯦꯜ ꯊꯧꯕ ꯂꯥꯛꯏꯁꯤ ꯑꯅꯤꯔꯛ ꯑꯍꯨꯝꯂꯛ ꯁꯨꯔꯕ ꯃꯥꯜꯂꯤ꯫ ꯃꯤꯅ ꯊꯤꯅ ꯊꯤꯅ ꯉꯥꯡꯕ, ꯃꯥꯅ ꯍꯥꯏꯉꯝ ꯇꯧꯉꯝꯗꯅ ꯇꯧꯕꯗꯨ ꯌꯦꯡꯕꯗ ꯁꯨꯝ ꯅꯨꯡꯉꯥꯏꯖꯗꯕ꯫ ꯑꯗꯨꯅꯤ ꯏꯕꯨꯡꯉꯣ, ꯏꯆꯜꯒꯨꯝꯕꯅꯤ, ꯅꯨꯡꯉꯥꯏꯇꯦ꯫ ꯉꯁꯤꯁꯨ ꯍꯥꯏꯅ ꯍꯥꯏꯅ ꯊꯣꯏꯕꯤꯒꯤ ꯊꯕꯛ ꯁꯨꯐꯝ ꯊꯤꯗꯨꯅ ꯃꯧ ꯅꯍꯥ ꯑꯃ ꯂꯥꯛꯇꯨꯅ ꯁꯦꯜ ꯊꯧꯔꯛꯏ꯫ ꯊꯣꯏꯕꯤ ꯏꯕꯦꯝꯃ, ꯑꯉꯥꯡ ꯃꯇꯤꯛ ꯅꯠꯇꯅ ꯑꯣꯟꯊꯣꯛꯅ ꯉꯝꯃꯤꯍꯦ꯫ ꯅꯆꯤꯟꯗꯣ ꯊꯥꯔꯗꯤ ꯍꯧꯔꯅꯤ ꯏꯕꯦꯝꯃ꯫ ꯍꯣꯔꯦꯟ ꯍꯌꯦꯡ ꯍꯥꯏꯔꯤꯁꯦ ꯀꯌꯥꯝ ꯀꯨꯏꯔꯦ? ꯏꯆꯦ, ꯍꯟꯗꯛꯇꯤ ꯁꯣꯏꯍꯟꯖꯔꯔꯣꯏ꯫ ꯅꯍꯥꯛ ꯊꯛꯇꯅꯦ ꯌꯨꯝ ꯀꯥꯏꯒꯗꯧꯔꯤꯌꯦ ꯑꯩ꯫ ꯏꯆꯦ, ꯑꯩ ꯁꯨꯗꯕꯗꯤ ꯅꯠꯇꯦꯗꯅ꯫ ꯏꯆꯦ ꯍꯣꯏꯁꯨ ꯃꯤꯅꯨꯡꯁꯤ ꯈꯖꯤꯛ ꯌꯦꯡꯕꯤꯕꯗꯤ ꯌꯥꯏ꯫ ꯅꯨꯄꯤꯗꯨ ꯌꯥꯝ ꯁꯥꯎꯅ ꯑꯆꯥ ꯑꯊꯛ ꯊꯥꯡꯒꯠꯂꯤꯕ ꯐꯥꯟꯗꯒꯤ ꯏꯁꯤꯡ ꯍꯥꯞꯄ ꯈꯨꯖꯥꯏꯗꯨ ꯂꯧꯗꯨꯅ ꯊꯣꯏꯕꯤꯒꯤ ꯃꯃꯥꯏꯗ ꯐꯠ ꯍꯩꯖꯤꯜꯂꯤ꯫ ꯈꯪꯕ꯭ꯔꯥ? ꯑꯩꯕꯨ ꯃꯤꯅꯨꯡꯁꯤ ꯈꯪꯗꯕ ꯑꯃꯨꯛ ꯇꯥꯍꯜꯂꯤꯅꯦ꯫ ꯆꯍꯤ 3-4ꯁꯤ ꯅꯣꯡꯃꯇ ꯁꯦꯟꯗꯣꯏ ꯂꯧꯈꯤꯕ꯭ꯔꯣ ꯑꯩꯕꯣ? ꯅꯣꯏꯅ ꯍꯤꯡꯒꯦ ꯍꯥꯏꯕ, ꯑꯩꯕꯨꯅ ꯁꯤꯌꯨ ꯍꯥꯏꯕ꯫ ꯉꯁꯥꯏꯗꯒꯤ ꯂꯣꯟꯅ ꯌꯦꯡꯗꯨꯅ ꯂꯩꯔꯝꯕ ꯂꯦꯝꯕꯗꯨ ꯌꯦꯡꯕ ꯉꯝꯗ꯭ꯔꯗꯨꯅ ꯊꯣꯛꯂꯛꯇꯨꯅ ꯍꯥꯏꯔꯛꯏ꯫ ꯏꯇꯩꯃ, ꯏꯇꯩꯃꯒꯤ ꯁꯦꯜꯕꯨ ꯀꯌꯥꯅꯣ? ꯏꯕꯨꯡꯉꯣ, ꯅꯪꯅ ꯄꯤꯒꯦ ꯍꯥꯏꯔꯤꯕ꯭ꯔꯣ? ꯍꯣꯏꯅꯦ꯫ ꯅꯨꯄꯤꯗꯨꯅ ꯁꯦꯜ ꯃꯁꯤꯡꯗꯨ ꯍꯥꯏꯔꯦ꯫ ꯂꯦꯝꯕꯗꯨ ꯃꯥꯒꯤ ꯐꯝꯐꯝꯗꯨꯗ ꯐꯠ ꯆꯪꯈꯤꯗꯨꯅ ꯁꯦꯜꯗꯨ ꯂꯧꯊꯣꯛꯇꯨꯅ ꯅꯨꯄꯤꯗꯨꯗ ꯄꯤꯔꯛꯏ꯫ ꯁꯦ, ꯁꯨꯔꯕ꯭ꯔꯥ ꯌꯦꯡꯕꯤꯌꯨ꯫ ꯁꯨꯔꯝꯃꯅꯤ, ꯁꯨꯔꯝꯃꯅꯤ꯫ ꯑꯩ ꯆꯠꯂꯒꯦ꯫ ꯊꯣꯏꯕꯤꯗꯤ ꯑꯁꯥꯕ ꯃꯤꯇꯝ ꯑꯃꯒꯨꯝ ꯂꯦꯡꯗꯅ ꯂꯦꯞꯇꯨꯅ ꯂꯩ꯫ ꯃꯁꯥꯗꯨꯁꯨ ꯄꯨꯡꯆꯣꯠ ꯆꯣꯠꯂꯤ꯫ ꯏꯇꯩꯃ, ꯏꯇꯩꯃ, ꯍꯥ, ꯃꯅꯨꯡꯗ ꯆꯪꯗꯨꯅ ꯑꯆꯣꯠꯄꯗꯨ ꯐꯗꯤ ꯑꯝꯇꯅ ꯇꯩꯊꯣꯛꯄꯤꯌꯨ꯫ ꯊꯣꯏꯕꯤꯗꯨ ꯆꯪꯈꯤ꯫ ꯅꯨꯃꯤꯠꯇꯨꯃ ꯃꯆꯤ ꯃꯆꯤ ꯎꯪꯗꯨꯅ ꯂꯩ꯫ ꯃꯇꯧꯗꯨ ꯂꯦꯝꯕꯁꯨ ꯎꯏ, ꯀꯔꯤꯁꯨ ꯍꯥꯏꯔꯨꯗ꯭ꯔꯦ ꯊꯕꯛ ꯏꯪꯈꯥꯡꯒꯤ ꯃꯔꯝꯗ꯫ ꯍꯜꯂꯝꯗꯥꯏꯗ ꯂꯦꯝꯕꯅ ꯍꯥꯏꯔꯛꯏ, "ꯏꯇꯩꯃ ꯍꯜꯂꯒꯦ ꯍꯥꯏꯕ꯭ꯔꯥ?" "ꯎꯝ, ꯍꯜꯂꯒꯦ꯫ ꯉꯥꯏꯈꯣ, ꯉꯥꯏꯍꯥꯛꯇ ꯉꯥꯏꯕꯤꯔꯝꯃꯨ꯫" ꯉꯥꯏꯍꯥꯛ ꯂꯩꯔꯒ ꯃꯌꯣꯝ ꯑꯃ ꯄꯥꯏꯗꯨꯅ ꯊꯣꯛꯂꯛꯏ꯫ "ꯁꯦ, ꯌꯨꯝꯗ ꯍꯜꯂꯒ ꯆꯥꯛ ꯏꯁꯤꯡ ꯍꯣꯠꯅꯕꯗꯨ ꯋꯥꯔꯅꯤ꯫ ꯁꯤ ꯄꯨꯕꯤꯈ꯭ꯔꯣ꯫" ꯊꯣꯏꯕꯤꯗꯨ ꯃꯁꯥ ꯇꯔꯪ ꯃꯔꯪ ꯑꯃꯗꯅꯤ ꯂꯩꯔꯤꯗꯨ꯫ ꯄꯤꯔꯛꯂꯤꯕ ꯄꯣꯠꯇꯨ ꯍꯣꯏ ꯃꯥꯏ ꯍꯥꯏꯗꯅ ꯂꯧꯁꯤꯜꯂꯤ, ꯑꯗꯨꯒ ꯆꯠꯈ꯭ꯔꯦ꯫ ꯂꯦꯝꯕꯁꯨ ꯂꯦꯞꯇꯨꯅ ꯌꯦꯡꯍꯧꯏ꯫ ꯊꯣꯏꯕꯤꯅ ꯃꯌꯨꯝ ꯌꯧꯔꯒ ꯄꯨꯔꯛꯂꯤꯕ ꯃꯌꯣꯝꯗꯣ ꯍꯥꯡꯗꯣꯛꯇꯨꯅ ꯌꯦꯡꯉꯤ, ꯆꯥꯛ ꯌꯦꯟꯁꯥꯡ ꯑꯣꯏꯔꯝꯃꯤ꯫ ꯀꯔꯤꯁꯨ ꯍꯥꯏꯗ ꯄꯨꯈꯝ ꯑꯃꯗ ꯍꯥꯞꯇꯨꯅ ꯃꯄꯨꯔꯣꯏꯕꯕꯨ ꯀꯧꯗꯨꯅ ꯆꯥꯃꯤꯟꯅꯩ꯫ "ꯅꯨꯄꯤ, ꯅꯪꯕꯨ ꯀꯩꯗꯧꯔꯒꯦ? ꯅꯁꯥꯗꯣ ꯑꯄꯨꯅꯕ ꯑꯃ ꯏꯄꯨ ꯄꯨꯏꯗ꯫" "ꯀꯩꯁꯨ ꯇꯧꯗꯦꯗ꯫" ꯑꯩ ꯋꯥ ꯑꯝꯇ ꯍꯥꯏꯒꯦ꯫ ꯃꯃꯥꯡꯊꯛꯇ ꯑꯩ ꯌꯥꯝ ꯁꯣꯏꯈ꯭ꯔꯦ, ꯂꯥꯟꯈ꯭ꯔꯦ꯫ ꯍꯧꯖꯤꯛꯇꯤ ꯑꯩꯈꯣꯏ ꯑꯅꯤ ꯏꯆꯥꯁꯨ ꯌꯥꯎꯔꯦ꯫ ꯑꯩꯁꯨ ꯑꯃꯨꯛ ꯍꯟꯅ ꯄꯨꯟꯁꯤꯗ ꯑꯁꯣꯏꯕ ꯇꯧꯔꯔꯣꯏ꯫ ꯏꯃꯥꯅ ꯏꯟꯁꯤꯟꯕꯁꯨ ꯂꯧꯔꯔꯣꯏ꯫ ꯑꯃꯨꯛꯇꯪꯗꯤ ꯌꯨꯝ ꯄꯥꯟꯃꯤꯟꯅꯁꯤ, ꯑꯁꯣꯏꯕ ꯃꯌꯥꯝꯁꯦ ꯁꯦꯝꯗꯣꯛꯂꯒ꯫ ꯅꯪ ꯈꯥꯡꯕ ꯀꯜꯂꯤ꯫ ꯑꯩꯒꯤ ꯏꯆꯥꯒꯤ ꯅꯍꯥꯛꯅ ꯌꯥꯝꯅ ꯍꯣꯠꯅꯩ, ꯑꯗꯨꯁꯨ ꯈꯪꯉꯤ꯫ ꯑꯗꯨꯕꯨ ꯑꯔꯣꯏꯕ ꯑꯣꯏꯅ ꯑꯃꯨꯛꯇꯪꯒ ꯈꯥꯡꯈꯣ꯫ ꯁꯤꯗꯒꯤ ꯅꯃꯥ ꯅꯆꯥꯕꯨ ꯑꯃꯨꯛ ꯍꯟꯅ ꯋꯥꯍꯜꯂꯔꯣꯏ꯫ ꯃꯄꯨꯔꯣꯏꯕꯒꯤ ꯋꯥꯗꯨꯗ ꯃꯄꯤ ꯇꯥꯔꯛꯏ꯫ ꯑꯩ ꯉꯁꯥꯏ ꯃꯥꯃꯜꯈꯣꯏꯗ ꯆꯠꯂꯨꯏ꯫ ꯏꯁꯥꯁꯨ ꯈꯔ ꯐꯔꯕꯅꯤꯅ ꯑꯩꯒꯤ ꯁꯦꯟ ꯊꯣꯛꯄ ꯌꯥꯕ ꯂꯝꯕꯤ ꯑꯝꯇ ꯁꯤꯟꯕꯤꯌꯣ ꯍꯥꯏꯕꯅꯤ꯫ ꯃꯥꯁꯨ ꯃꯁꯥꯗꯨ ꯁꯣꯜꯂꯕꯅꯤꯅ ꯁꯍꯔꯗ ꯂꯩꯕ ꯄꯣꯠꯐꯝ ꯑꯃ ꯑꯩꯕꯨ ꯁꯦꯟꯅꯔꯣ ꯍꯥꯏꯕꯤꯔꯛꯏ꯫ ꯁꯦꯜꯁꯨ ꯄꯤꯔꯛꯏ꯫ ꯑꯗꯨꯕꯨ ꯑꯩꯅ ꯌꯣꯟꯒꯗꯕ ꯄꯣꯠꯆꯩꯗꯣ ꯊꯪꯅꯕ ꯂꯝꯗꯒꯤ ꯂꯧꯕ ꯆꯠꯄ ꯇꯥꯔꯦ꯫ ꯀꯌꯥꯝ ꯀꯨꯏꯒꯅꯤ? ꯊꯥ ꯑꯃ ꯃꯈꯥꯏ 2 ꯁꯨꯃꯥꯏꯅ ꯑꯣꯏꯒꯗꯕ ꯃꯥꯜꯂꯤ꯫ ꯍꯣꯏ, ꯆꯠꯄꯤꯔꯨꯔꯣ꯫ ꯊꯣꯏꯕꯤ, ꯍꯥꯏꯕꯤꯌꯨ꯫ ꯑꯩꯅ ꯋꯥꯁꯛꯂꯤ, ꯑꯃꯨꯛ ꯍꯟꯅ ꯅꯪꯒꯤ ꯅꯃꯤꯠꯇꯒꯤ ꯅꯄꯤ ꯃꯔꯤꯛ ꯑꯃ ꯐꯥꯎꯕ ꯇꯥꯍꯜꯂꯣꯏ꯫ ꯍꯥꯏꯅꯈꯤꯕꯒꯤ ꯃꯇꯨꯡ ꯏꯟꯅ ꯄꯨꯔꯦꯜ ꯂꯥꯡꯐꯩ ꯆꯠꯈ꯭ꯔꯦ꯫ ꯊꯣꯏꯕꯤꯁꯨ ꯅꯣꯡꯃ ꯅꯣꯡꯃꯒꯤ ꯂꯦꯝꯕꯒ ꯅꯛꯁꯤꯟꯅꯕ ꯍꯦꯜꯂꯛꯏ꯫ ꯊꯣꯏꯕꯤꯒꯤ ꯇꯣꯜꯂꯝꯕ ꯁꯦꯜ ꯄꯨꯝꯕ ꯂꯦꯝꯕꯅ ꯃꯊꯪ ꯃꯊꯪ ꯁꯤꯡꯗꯣꯛꯈꯤꯕꯅ ꯍꯧꯖꯤꯛꯇꯤ ꯃꯤꯒꯤ ꯁꯦꯜ ꯑꯃꯠꯇ ꯇꯣꯟꯗꯕ ꯍꯥꯏꯕꯗꯨ ꯑꯣꯏꯔꯦ꯫ ꯃꯍꯥꯛꯀꯤ ꯄꯨꯟꯁꯤꯗ ꯀꯔꯝꯕ ꯃꯇꯝꯗ ꯃꯤꯒꯤ ꯃꯔꯟ ꯇꯣꯟꯗꯅ ꯍꯤꯡꯈꯤꯅꯤ ꯍꯥꯏꯅ ꯃꯤꯀꯨꯞ ꯈꯨꯗꯤꯡꯒꯤ ꯈꯟꯕꯗꯨ ꯍꯧꯖꯤꯛꯇꯤ ꯑꯣꯏꯔꯦ ꯃꯤꯀꯨꯞꯇꯨ꯫ ꯅꯨꯃꯤꯠ ꯈꯨꯗꯤꯡꯒꯤ ꯋꯥꯔꯤ ꯋꯥꯇꯥꯏ ꯇꯧꯏ, ꯍꯧꯖꯤꯛꯇꯤ ꯏꯀꯣꯏ ꯀꯣꯏꯅꯗ꯭ꯔꯦ꯫ ꯆꯥꯛꯀ ꯆꯥꯔꯛꯑꯕ꯭ꯔꯣ ꯅꯪꯕꯣ? ꯆꯥꯔꯛꯑꯦ꯫ ꯀꯣꯏꯕꯒ ꯆꯠꯅꯤꯡꯗ꯭ꯔꯣ? ꯅꯣꯡꯃꯗꯤ ꯆꯠꯂꯨꯁꯤꯗꯅ꯫ ꯑꯣꯏꯊꯣꯛꯄ ꯌꯥꯔꯔꯣꯏ ꯈꯪꯂꯕꯅꯤꯅ ꯍꯟꯇꯣꯛꯄꯅ ꯐꯅꯤꯗ ꯈꯣꯡꯐꯝꯁꯦ꯫ ꯊꯣꯏꯕꯤ, ꯑꯩꯕꯨ ꯑꯗꯨꯛ ꯆꯣꯞꯅꯁꯨ ꯎꯕꯤꯅꯨꯗ꯫ ꯑꯩꯗꯤ ꯇꯁꯦꯡꯅ ꯅꯪꯕꯨ ꯅꯨꯡꯁꯤꯖꯕꯅꯤ꯫ ꯑꯩ ꯏꯆꯥ ꯂꯩꯔꯦ꯫ ꯈꯪꯉꯤ꯫ ꯏꯄꯨꯔꯣꯏꯕ ꯑꯃꯁꯨ ꯂꯩ꯫ ꯅꯪꯅ ꯅꯣꯛꯄꯈꯛ ꯌꯦꯡꯖꯅꯤꯡꯕꯅꯤ꯫ ꯅꯪꯒꯤ ꯀꯅꯥ ꯀꯅꯥ ꯂꯩꯒꯦ ꯍꯪꯕ꯭ꯔꯅꯦ ꯑꯩꯕꯣ? ꯌꯥꯗꯦ ꯍꯥꯏꯕꯅ ꯍꯦꯜꯂꯤ ꯍꯥꯏꯅꯕꯗꯨ ꯑꯆꯨꯝꯕ ꯑꯣꯏꯔ ꯃꯥꯜꯂꯤ꯫ ꯇꯦꯟꯈ꯭ꯔꯕ ꯃꯇꯝ ꯑꯗꯨꯗ ꯂꯦꯝꯕꯒ ꯊꯣꯏꯕꯤꯒꯗꯨ ꯑꯗꯨꯛꯀꯤ ꯃꯇꯤꯛ ꯅꯛꯁꯤꯟꯅꯈꯤ꯫ ꯂꯦꯝꯕꯁꯨ ꯑꯗꯨꯛ ꯍꯛꯅ ꯃꯔꯝ ꯆꯠ ꯀꯥꯝꯕ ꯃꯤꯗꯤ ꯅꯠꯇꯦ꯫ ꯇꯁꯦꯡꯅ ꯅꯨꯡꯁꯤꯖꯕꯅꯤ, ꯃꯣꯡ ꯍꯥꯖꯗꯕꯤ ꯃꯥꯒꯤ ꯃꯇꯧꯗ꯫ ꯆꯍꯤ ꯑꯗꯨꯛ ꯅꯧꯔꯤꯕꯤ ꯃꯥꯒꯤ ꯑꯋꯥꯕꯗ ꯁꯔꯨꯛ ꯌꯥꯅꯤꯡꯈꯤꯕꯅꯤ, ꯊꯃꯣꯏꯒꯤ ꯑꯣꯏꯕ ꯃꯔꯤꯅꯤ꯫ ꯊꯣꯏꯕꯤ ꯃꯥꯁꯨ ꯃꯁꯥꯁꯦ ꯀꯅꯥꯅꯣ ꯈꯪꯖꯗꯕ ꯅꯠꯇꯦ, ꯃꯇꯝ ꯄꯨꯝꯕꯗ ꯃꯍꯥꯛ ꯃꯃꯥꯅꯤ ꯍꯥꯏꯅ ꯈꯟꯈꯤ꯫ ꯑꯗꯨꯕꯨ ꯃꯊꯣꯠ ꯀꯥꯔꯛꯄ ꯃꯇꯝꯁꯤꯗ ꯂꯥꯡꯉꯝ ꯐꯥꯉꯝꯗ꯭ꯔꯕ ꯄꯣꯠꯂꯨꯝ ꯃꯌꯥꯝꯅ ꯅꯟꯊꯔꯛꯄꯗ ꯃꯥꯒꯤꯗꯃꯛ ꯂꯦꯞꯄꯤꯔꯛꯈꯤꯕꯅꯤ, ꯁꯥꯈ꯭ꯔꯕ ꯅꯨꯡꯁꯥꯒꯤ ꯃꯩꯁꯥ ꯂꯛꯇ ꯎꯔꯨꯝ ꯑꯣꯏꯈꯤꯕꯅꯤ ꯂꯦꯝꯕ ꯃꯍꯥꯛꯅ꯫ ꯃꯆꯥ ꯄꯣꯛꯇꯨꯅ ꯌꯨꯝ ꯄꯥꯟꯃꯤꯟꯅꯔꯤꯕ ꯄꯨꯔꯦꯜ ꯃꯍꯥꯛꯅꯗꯤ ꯅꯪꯒꯤ ꯑꯄꯥꯝꯕ ꯀꯔꯤꯅꯣ ꯅꯣꯡꯃꯇ ꯍꯪꯈꯤꯗꯦ꯫ ꯑꯗꯨꯕꯨ ꯂꯦꯝꯕꯗꯤ ꯆꯥꯅꯤꯡꯕ ꯑꯃꯁꯨ ꯁꯦꯠꯅꯤꯡꯕ ꯑꯃꯁꯨ ꯍꯪꯗꯨꯅ ꯑꯄꯥꯝꯕꯗꯨ ꯈꯛꯇꯃꯛ ꯇꯧꯕꯤ꯫ ꯇꯁꯦꯡꯅ ꯊꯃꯣꯏꯒꯤ ꯃꯔꯤꯅꯤ꯫ ꯄꯨꯔꯦꯜ ꯃꯥꯒꯗꯤ ꯅꯣꯡꯃꯇ ꯁꯤꯒꯨꯝꯕ ꯊꯃꯣꯏꯒꯤ ꯃꯔꯤ ꯑꯃ ꯂꯩꯅꯈ꯭ꯔꯤꯕ꯭ꯔꯥ ꯍꯥꯏꯕ ꯃꯍꯥꯛ ꯅꯣꯡꯃꯇ ꯈꯜꯂꯨꯗꯦ꯫ ꯅꯨꯡꯁꯤꯅꯗꯨꯅ ꯂꯥꯛꯄꯁꯨ ꯅꯠꯇꯦ, ꯆꯦꯜꯂꯒꯦ ꯈꯟꯅ ꯃꯇꯨꯡ ꯏꯟꯅꯔꯛꯈꯤꯕꯁꯨ ꯅꯠꯇꯦ꯫ ꯏꯇꯥꯎ! ꯏꯇꯥꯎ! ꯑꯦ, ꯇꯥꯗ, ꯀꯗꯣꯝ ꯆꯠꯄꯤꯔꯨꯕꯅꯣ? ꯃꯈꯣꯏ ꯇꯥꯗꯤ ꯂꯩꯇꯤꯌꯦ꯫ ꯑꯦ, ꯂꯩꯇꯕꯅꯕꯨ ꯍꯦꯟꯅ ꯐꯔꯦꯗ꯫ ꯅꯉꯣꯟꯗ ꯋꯥ ꯑꯃ ꯍꯥꯏꯔꯝꯒꯦꯅ ꯂꯥꯛꯄꯅꯤ꯫ ꯍꯥꯏꯕꯤꯌꯨ ꯇꯥꯗ꯫ ꯀꯕꯣꯛꯂꯩ, ꯁꯨꯝꯗꯧꯕꯅꯤꯁꯦ꯫ ꯍꯧꯖꯤꯛ ꯍꯧꯖꯤꯛ ꯂꯦꯝꯕꯒ ꯊꯣꯏꯕꯒ ꯂꯩꯅꯔꯤꯕ ꯃꯔꯤ ꯈꯣꯏꯃꯨꯅ ꯀꯕꯣꯛꯂꯩꯗ ꯇꯝꯗꯨꯅ ꯇꯥꯍꯜꯂꯤ꯫ ꯏꯁ, ꯀꯝꯗꯧꯅꯤ ꯇꯥꯗ ꯑꯗꯨꯗꯤ? ꯏꯆꯜꯅꯤ, ꯊꯣꯏꯕꯤꯁꯨ ꯅꯨꯡꯁꯤ꯫ ꯑꯗꯨꯕꯨ ꯃꯈꯣꯏ ꯑꯅꯤꯒꯤ ꯃꯔꯤꯁꯤꯗꯤ ꯑꯐꯕ ꯑꯣꯏꯔꯣꯏ ꯏꯕꯦꯝꯃ꯫ ꯍꯣꯏ ꯇꯥꯗ, ꯅꯆꯜ ꯚꯥꯞ ꯇꯥꯖꯔꯦ꯫ ꯀꯕꯣꯛꯂꯩ ꯋꯥꯈꯜ ꯃꯨꯟꯅ ꯈꯜꯂꯕ ꯇꯨꯡ ꯊꯣꯏꯕꯤꯕꯨ ꯎꯅꯕ ꯂꯥꯛꯏ꯫ ꯅꯪꯅ ꯇꯧꯔꯤꯗꯣ ꯏꯆꯦꯁꯨ ꯂꯣꯏꯅ ꯈꯪꯉꯤ꯫ ꯈꯣꯡꯐꯝꯗꯣ ꯍꯟꯗꯣꯛꯎ꯫ ꯃꯥꯗꯤ ꯄꯥꯈꯪꯅꯤ, ꯅꯪꯅ ꯅꯆꯥ ꯅꯄꯨꯔꯣꯏꯕ ꯂꯩꯔꯕꯅꯤ, ꯃꯤꯅ ꯐꯅ ꯉꯥꯡꯅꯔꯣꯏ꯫ ꯏꯆꯦ, ꯅꯪꯅ ꯐꯅ ꯋꯥꯔꯁꯨ ꯃꯥꯗꯣ ꯋꯥꯖꯔꯛꯂꯕꯅꯤ ꯍꯥꯏꯅ ꯅꯪꯕꯨ ꯀꯅꯥꯅꯁꯨ ꯅꯨꯡꯁꯤꯕꯤꯔꯣꯏ꯫ ꯇꯤꯟ ꯁꯤꯠꯐꯝ ꯑꯣꯏꯔꯛꯀꯅꯤꯅꯦ ꯏꯆꯦꯒꯤ ꯏꯕꯦꯝꯃ꯫ ꯏꯆꯦ, ꯃꯥꯅ ꯑꯩꯕꯨ ꯌꯥꯝꯅ ꯅꯨꯡꯁꯤꯕꯅꯤ꯫ ꯍꯣꯏꯅꯦ, ꯅꯨꯡꯁꯤꯕ ꯈꯨꯗꯤꯡ, ꯄꯥꯝꯖꯕ ꯈꯨꯗꯤꯡ ꯑꯩꯒꯤ ꯑꯣꯏꯅꯤ ꯂꯩꯇꯦ꯫ ꯅꯪꯕꯨ ꯅꯆꯥꯒꯤ ꯀꯩꯁꯨ ꯈꯟꯗ꯭ꯔꯕꯣ? ꯃꯥꯒꯤ ꯃꯤꯅꯨꯡꯁꯤꯒꯤ ꯊꯧꯔꯤꯅ ꯏꯃꯥ ꯏꯆꯥꯕꯨ ꯄꯨꯟꯕꯤꯈ꯭ꯔꯦ ꯏꯆꯦ꯫ ꯃꯗꯨ ꯑꯣꯏꯕ ꯌꯥꯔꯣꯏ꯫ ꯑꯁꯣꯝꯒꯤ ꯏꯃꯥꯒ ꯇꯥꯆꯧ ꯇꯥꯇꯣꯟꯈꯣꯏꯅ ꯇꯥꯔꯒꯁꯨ ꯅꯨꯡꯉꯥꯏꯔꯣꯏ꯫ ꯅꯪꯒꯤ ꯃꯤꯆꯪ ꯆꯪꯕꯤꯔꯣꯏ꯫ ꯏꯆꯦꯅ ꯍꯥꯏꯔꯤꯁꯦ ꯋꯥꯈꯜ ꯃꯨꯟꯅ ꯈꯜꯂꯣ ꯊꯣꯏꯕꯤ꯫ ꯃꯍꯥꯛ ꯋꯥꯈꯜ ꯃꯨꯟꯅ ꯈꯜꯂꯤ, ꯑꯍꯤꯡꯗꯨꯃ ꯇꯨꯝꯗꯕꯤ꯫ ꯁꯣꯏꯈ꯭ꯔꯦ ꯈꯪꯉꯤ, ꯈꯣꯡꯐꯝꯁꯤ ꯍꯟꯗꯣꯛꯂꯒꯦ ꯆꯞ ꯌꯨꯡꯅ ꯂꯦꯞꯄꯤ꯫ ꯃꯊꯪꯒꯤ ꯅꯨꯃꯤꯠꯅꯤ꯫ ꯊꯣꯏꯕꯤꯗꯨ ꯉꯁꯤꯗꯤ ꯊꯕꯛ ꯁꯨꯐꯝꯗ ꯃꯆꯥ ꯄꯨꯔꯒ ꯂꯥꯛꯏ꯫ ꯏ, ꯅꯪꯗꯤ ꯑꯉꯥꯡꯁꯨ ꯄꯨꯔ ꯂꯥꯛꯑꯕ? ꯑꯩ ꯉꯁꯤꯗꯤ ꯊꯕꯛ ꯇꯧꯔꯔꯣꯏ꯫ ꯅꯪꯒ ꯋꯥꯔꯤ ꯁꯥꯟꯅꯒꯦꯗꯅ ꯂꯥꯛꯏꯅꯤ꯫ ꯀꯩ ꯋꯥꯔꯤꯅꯣ? ꯅꯪꯅ ꯄꯥꯈꯪꯅꯤ, ꯑꯩꯅ ꯏꯆꯥ ꯏꯄꯨꯔꯣꯏꯕ ꯂꯩꯔꯕꯤ ꯃꯧꯅꯤ꯫ ꯑꯩꯒꯤ ꯈꯣꯡꯊꯥꯡꯁꯦ ꯌꯥꯝ ꯁꯣꯏꯈ꯭ꯔꯦ ꯍꯥꯏꯕ ꯑꯩ ꯈꯪꯉꯤ꯫ ꯏꯕꯥꯅꯤꯒꯤ ꯃꯔꯤꯁꯨ ꯑꯣꯏꯊꯣꯛꯄ ꯌꯥꯔꯣꯏ꯫ ꯑꯩꯕꯨ ꯃꯤꯌꯥꯝꯅ ꯇꯤꯟꯁꯤꯠꯅꯐꯝ ꯑꯣꯏꯔꯛꯀꯅꯤ꯫ ꯈꯣꯡꯐꯝꯁꯦ ꯍꯟꯗꯣꯛꯂꯒꯦ꯫ ꯅꯪꯅ ꯑꯩꯒꯤ ꯃꯇꯦꯡ ꯑꯗꯨꯛꯀꯤ ꯃꯇꯤꯛ ꯄꯥꯡꯉꯤ꯫ ꯄꯨꯟꯁꯤꯗ ꯁꯤꯡꯕ ꯉꯝꯂꯔꯣꯏꯗꯕ ꯂꯃꯟꯅꯤ꯫ ꯑꯗꯨꯕꯨ ꯑꯩꯅ ꯉꯝꯃꯕ ꯀꯥꯟꯗ ꯅꯪꯒꯤ ꯃꯇꯦꯡ ꯇꯧꯒꯦ꯫ ꯊꯣꯏꯕꯤ, ꯀꯔꯤꯒꯤ ꯅꯪꯕꯨ ꯑꯩꯅ ꯊꯦꯡꯅꯈꯤꯕꯅꯣ? ꯑꯩ ꯏꯁꯣꯔꯕꯨ ꯋꯥꯔꯧꯏ꯫ ꯍꯣꯏ, ꯀꯩꯁꯨ ꯀꯥꯏꯗꯦ꯫ ꯑꯩꯗꯤ ꯅꯪꯕꯨ ꯅꯨꯡꯁꯤꯖꯕꯅꯤ꯫ ꯃꯊꯟꯇ ꯊꯃꯣꯏꯗꯒꯤ ꯊꯣꯛꯆꯔꯛꯄꯅꯤ꯫ ꯑꯣꯏꯊꯣꯛꯄ ꯌꯥꯔꯣꯏꯗꯕ ꯂꯩꯔꯕꯗꯤ ꯑꯩꯅ ꯀꯔꯤ ꯍꯥꯏꯔꯨꯅꯤ? ꯈꯨꯕꯥꯛ ꯑꯅꯤ ꯈꯨꯔꯒꯕꯨ ꯃꯈꯣꯜ ꯊꯣꯛꯄꯒꯤ ꯋꯥꯅꯤ꯫ ꯅꯥꯝꯃ ꯈꯛꯇꯅ ꯈꯨꯕ ꯌꯥꯕꯁꯨ ꯅꯠꯇꯕꯅꯤꯅ꯫ ꯑꯔꯣꯏꯕ ꯕꯤꯗꯥꯏ ꯄꯤꯔꯝꯗꯨꯅ ꯊꯣꯏꯕꯤꯗꯨ ꯂꯥꯛꯂꯦ꯫ ꯌꯨꯝ ꯌꯧꯔꯛꯄꯗ ꯄꯨꯔꯦꯜꯁꯨ ꯍꯜꯂꯛꯂꯝꯃꯤ꯫ ꯀꯗꯥꯏ ꯀꯗꯥꯏ, ꯏꯆꯥ ꯊꯣꯏꯕ? ꯏꯆꯥꯒꯤ ꯄꯥꯕꯅ ꯁꯥꯟꯅꯄꯣꯠ ꯃꯌꯥꯝ ꯂꯩꯔꯛꯏ꯫ ꯀꯌꯥꯝ ꯀꯨꯏꯔꯒꯦ ꯃꯈꯣꯏ ꯇꯥꯍꯟꯕꯤꯔꯛꯄ? ꯌꯧꯔꯛꯄꯗ ꯉꯥꯏꯔꯤꯌꯦ꯫ ꯅꯃꯥ ꯅꯆꯥꯗꯤ ꯀꯗꯥꯏꯗ ꯆꯠꯂꯨꯔꯕ? ꯍꯌꯦꯡꯗꯒꯤ ꯊꯕꯛ ꯁꯨꯕ ꯂꯥꯛꯑꯔꯣꯏ ꯍꯥꯏꯕ ꯄꯣꯠꯐꯝꯗ ꯄꯥꯎ ꯄꯤꯕ ꯆꯠꯂꯨꯕꯅꯤ꯫ ꯑꯣ, ꯐꯔꯦ ꯐꯔꯦ, ꯅꯪꯅ ꯍꯥꯏꯔꯨꯔꯗꯤ꯫ ꯑꯩꯅꯅꯦ ꯉꯥꯁꯨ ꯂꯩꯔꯛꯄꯅꯤ꯫ ꯉꯁꯤꯗꯤ ꯆꯥꯛ ꯌꯥꯝ ꯂꯥꯝꯃꯤ꯫ ꯉꯟꯅ ꯊꯣꯡꯗꯣꯛꯑꯣ, ꯆꯥꯔꯒ ꯉꯟꯇꯥꯅ ꯄꯣꯊꯥꯁꯤ꯫ ꯑꯁꯤꯒꯨꯝꯕ ꯄꯨꯟꯁꯤ ꯃꯍꯤꯡ ꯐꯪꯂꯔꯣꯏꯗ꯭ꯔꯥ ꯈꯜꯂꯨꯕꯗꯨ ꯐꯪꯂꯦ ꯉꯁꯤꯗꯤ꯫ ꯍꯔꯥꯎ ꯍꯔꯥꯎ ꯃꯇꯩ ꯃꯅꯥꯎꯗꯨ ꯃꯔꯣꯏ ꯃꯄꯥꯡ ꯁꯦꯝ ꯁꯥꯗꯨꯅ ꯆꯥꯛ ꯏꯁꯤꯡ ꯂꯣꯏꯁꯤꯟꯃꯤꯟꯅꯔꯒ ꯄꯣꯊꯥꯅꯈ꯭ꯔꯦ꯫ ꯃꯊꯪꯒꯤ ꯅꯨꯃꯤꯠꯇ ꯑꯈꯪ ꯑꯍꯩ ꯇꯥꯟꯅꯗꯨꯅ ꯁꯍꯔꯒꯤ ꯄꯣꯠꯐꯝꯗꯨ ꯂꯥꯏꯊꯧ ꯇꯤꯟꯊꯧ ꯇꯧꯗꯨꯅ ꯐꯝꯕ ꯍꯧꯏ꯫ ꯃꯇꯩ ꯃꯅꯥꯎ ꯑꯅꯤꯅ ꯊꯣꯡ ꯃꯥꯟꯅꯅ ꯍꯣꯠꯅꯃꯤꯟꯅꯔꯛꯄꯅ ꯀꯨꯏꯍꯧꯗꯦ ꯅꯨꯡꯉꯥꯏꯈꯤꯕ꯫ ꯅꯣꯡꯃ ꯅꯣꯡꯃ ꯍꯧꯈꯤꯕꯅ ꯑꯋꯥꯕꯁꯤꯡꯗꯨ ꯅꯣꯡꯃꯒꯤ ꯈꯔ ꯈꯔ ꯀꯥꯎꯈꯤ꯫ ꯀꯅꯥꯅꯣ ꯑꯩꯕꯨ ꯎꯅꯕ ꯂꯥꯛꯄꯤꯔꯤꯕ? ꯀꯩ ꯂꯩꯔꯦ? ꯑꯩꯕꯨ ꯀꯥꯎꯔꯕ꯭ꯔꯣ? ꯇꯥ ꯄꯨꯔꯦꯜ, ꯅꯨꯡꯉꯥꯏꯔꯤꯗꯅ? ꯅꯨꯡꯉꯥꯏꯔꯤ꯫ ꯅꯪꯗꯤ? ꯍꯥꯃꯨ ꯍꯥꯃꯨꯅꯤꯗ ꯑꯩꯗꯤ꯫ ꯅꯪꯕꯨ ꯅꯤꯡꯇꯝꯕ ꯄꯤꯒꯦ ꯍꯥꯏꯗꯨꯅ ꯁꯦꯜꯌꯥꯝꯕ ꯃꯄꯨꯗꯨꯅ ꯂꯥꯛꯂꯤꯕꯅꯤ꯫ ꯑꯩꯕꯣ? ꯑꯁꯨꯝꯅ ꯄꯨꯔꯦꯜꯅ ꯆꯤꯡꯒꯣꯡꯂꯩꯕꯨ ꯅꯣꯔꯣꯛꯀꯤ ꯀꯣꯝꯗꯒꯤ ꯆꯤꯡꯈꯠꯄꯤꯔꯦ꯫ ꯉꯁꯤꯗꯤ ꯑꯩꯒꯤ ꯌꯨꯝꯗ ꯆꯥꯛ ꯆꯔꯥ ꯑꯃ ꯆꯥꯈꯤꯁꯤ꯫ ꯆꯥꯔꯔꯣꯏꯗ꯫ ꯑꯩꯒꯨꯝꯕ ꯑꯃꯅ ꯏꯅꯝꯃꯒꯤ ꯋꯥꯈꯜꯗ ꯃꯔꯤꯡ ꯃꯔꯥꯡꯕ ꯑꯣꯏꯕꯗꯣ ꯑꯩ ꯄꯥꯝꯗꯦ꯫ ꯀꯔꯤꯒꯤ ꯑꯗꯨꯝꯅ ꯍꯥꯏꯔꯤꯅꯣ? ꯊꯣꯏꯕꯤꯅ ꯍꯥꯏꯔꯛꯄꯅꯤ꯫ ꯅꯁꯥꯅ ꯅꯁꯥꯕꯨ ꯑꯗꯨꯛ ꯍꯟꯊꯅ ꯈꯟꯒꯅꯨ ꯆꯤꯡꯒꯣꯡꯂꯩ꯫ ꯑꯩꯒꯤ ꯂꯣꯏꯅꯕꯤꯅꯤ, ꯅꯅꯝꯃꯅꯤ꯫ ꯑꯉꯥꯡꯁꯤꯅ ꯏꯆꯥꯅꯨꯄꯥꯅꯤ꯫" "ꯏꯅꯝꯃ, ꯏꯅꯝꯃꯗꯤ ꯑꯣꯟꯊꯣꯛꯅ ꯆꯤꯡꯂꯦꯝꯅ ꯐꯖꯈ꯭ꯔꯦꯗ꯫ ꯅꯪꯁꯨ ꯐꯖꯔꯤꯁꯤꯗꯤ꯫" ꯊꯣꯏꯕꯤꯒ ꯄꯨꯔꯦꯜꯒꯅ ꯀꯟꯅ ꯍꯥꯏꯗꯨꯅ ꯆꯤꯡꯒꯣꯡꯂꯩꯗꯨ ꯃꯈꯣꯏꯗ ꯆꯥꯛ ꯆꯥꯔꯤ꯫ ꯃꯥꯒꯤ ꯄꯨꯟꯁꯤꯕꯨ ꯃꯄꯥꯜꯒꯤ ꯁꯪꯁꯥꯔ ꯑꯃꯗ ꯄꯨꯊꯣꯛꯄꯤꯔꯛꯄꯒꯤ ꯍꯟꯅ ꯍꯟꯅ ꯊꯥꯒꯠꯆꯩ ꯊꯣꯏꯕꯤ ꯑꯃꯗꯤ ꯄꯨꯔꯦꯜꯕꯨ꯫ ꯆꯥꯛ ꯇꯣꯛꯂꯕ ꯃꯇꯨꯡ ꯃꯥꯒꯤ ꯇꯝꯍꯧꯔꯕ ꯈꯨꯡꯒꯪ ꯑꯗꯨꯗ ꯏꯪꯅ ꯆꯤꯛꯅ ꯂꯩꯖꯔꯨꯔꯒꯦ ꯍꯥꯏꯅ ꯆꯠꯈ꯭ꯔꯦ꯫ ꯅꯨꯃꯤꯗꯥꯡꯒꯤ ꯃꯇꯝꯅꯤ꯫ ꯄꯨꯔꯦꯜꯗꯨ ꯁꯨꯃꯥꯡꯗ ꯐꯝꯂꯤ꯫ "ꯇꯨꯝꯅꯤꯡꯗ꯭ꯔꯤꯕ꯭ꯔꯣ ꯃꯈꯣꯏꯇꯥ? ꯉꯥꯏꯍꯥꯛ ꯐꯝꯈꯤꯁꯤ, ꯅꯪꯁꯨ ꯂꯥꯛꯑꯣ꯫ ꯊꯥꯕꯜꯁꯦ ꯐꯖꯗ꯭ꯔꯥ ꯌꯦꯡꯉꯣ꯫" "ꯐꯖꯩ꯫ ꯃꯦꯔꯥꯒꯤ 14ꯅꯤ ꯄꯥꯟꯕ ꯑꯣꯏꯔꯝꯒꯅꯤ꯫ ꯑꯉꯥꯡꯗꯤ ꯇꯨꯝꯍꯧꯔꯕ꯭ꯔꯣ?" "ꯎꯝ, ꯇꯨꯝꯈ꯭ꯔꯦ꯫ ꯑꯩꯁꯨ ꯇꯨꯝꯂꯒꯦ ꯇꯧꯔꯝꯕꯅꯤ꯫ ꯃꯈꯣꯏꯇꯥꯅ ꯆꯪꯂꯛꯃꯟꯗ꯭ꯔꯕꯗꯨꯗ ꯀꯩꯗꯧꯔꯕꯅꯣꯅ ꯌꯦꯡꯕ ꯊꯣꯛꯂꯛꯄꯅꯤ꯫" "ꯅꯪꯁꯦ ꯌꯥꯝ ꯐꯖꯩ꯫ ꯀꯩꯅꯣ, ꯃꯔꯤ ꯃꯈꯣꯡ ꯁꯝꯅꯗꯕ ꯋꯥ ꯌꯥꯝꯅ ꯉꯥꯡꯉꯤꯗꯨꯕꯣ?" "ꯍꯧꯖꯤꯛꯇ ꯍꯧꯈꯤꯕ ꯄꯨꯟꯁꯤꯗꯨ ꯌꯥꯝ ꯄꯥꯝꯃꯨꯔꯛꯏ꯫ ꯄꯨꯟꯁꯤꯗ ꯇꯧꯈꯤꯕ ꯑꯁꯣꯏꯕ ꯃꯌꯥꯝꯁꯤ ꯈꯜꯂꯨꯕꯗ, ꯍꯧꯈꯤꯕ ꯂꯩꯔꯝꯕꯒꯤ ꯍꯧꯖꯤꯛ ꯑꯣꯏꯔꯛꯄꯅꯤ꯫ ꯍꯦꯟꯅ ꯈꯟꯖꯤꯟꯕꯤꯔꯨꯅꯨ꯫" "ꯑꯩꯉꯣꯟꯗ ꯁꯥꯎꯅꯤꯡꯕ꯭ꯔꯣ?" "ꯀꯩꯒꯤ?" "ꯃꯔꯝꯕꯨꯗꯤ ꯌꯥꯝ ꯂꯩꯗ, ꯃꯔꯨ ꯑꯣꯏꯅ ꯆꯤꯡꯒꯣꯡꯂꯩꯒꯤ ꯃꯇꯥꯡꯗ꯫" "ꯃꯈꯣꯏꯇꯥ, ꯑꯩꯁꯨ ꯏꯄꯥꯞ ꯆꯦꯜꯂꯕꯤꯅꯤ, ꯂꯝꯂꯥꯟꯕ꯫" "ꯇꯣ ꯌꯥꯔꯦ, ꯑꯩ ꯂꯣꯏꯅ ꯈꯪꯉꯤ꯫" "ꯇꯁꯦꯡꯅ ꯈꯪꯕ꯭ꯔꯥꯅꯦ?" "ꯈꯪꯉꯤ, ꯑꯩꯒꯤ ꯃꯤꯠꯅꯁꯨ ꯎꯔꯦ꯫ ꯑꯗꯨꯕꯨ ꯊꯣꯏꯕꯤ, ꯏꯆꯥꯒꯤ ꯈꯟꯗꯨꯅ ꯏꯕꯥꯅꯤ ꯑꯃꯠꯇ ꯑꯣꯏꯅ ꯍꯤꯡꯉꯁꯤꯀꯣ꯫" "ꯍꯣꯏ, ꯑꯩꯁꯨ ꯄꯨꯟꯁꯤꯗ ꯈ꯭ꯋꯥꯏꯗꯒꯤ ꯁꯣꯏꯕ꯫" "ꯇꯣꯛꯂꯁꯤ ꯍꯥꯏꯗ꯭ꯔꯣ ꯑꯩꯕꯣ?" ꯄꯨꯔꯦꯜꯅ ꯌꯨꯝꯗ ꯍꯜꯂꯛꯄ ꯅꯨꯃꯤꯠꯇ ꯊꯣꯏꯕꯤꯒ ꯂꯦꯝꯕꯒꯒꯤ ꯄꯥꯎ ꯂꯝꯕꯤꯗꯒꯤ ꯇꯥꯔꯛꯂꯕꯅꯤ꯫ ꯁꯥꯎꯅꯤꯡꯕꯅ ꯃꯁꯥꯗꯨ ꯊꯛ ꯊꯛ ꯅꯤꯛꯏ, ꯑꯗꯨꯕꯨ ꯃꯃꯤꯠꯅ ꯑꯃꯨꯛꯇꯪꯗꯤ ꯆꯨꯝꯕ꯭ꯔꯥ ꯂꯥꯟꯕ꯭ꯔꯥ ꯌꯦꯡꯒꯦ ꯍꯥꯏꯗꯨꯅ ꯂꯥꯛꯄꯅꯤ꯫ ꯂꯦꯝꯕ ꯑꯃꯗꯤ ꯊꯣꯏꯕꯤꯅ ꯁꯥꯟꯅꯕ ꯋꯥꯔꯤꯗꯨ ꯇꯥꯔꯨꯕꯗ ꯑꯁꯥꯎꯕ ꯄꯨꯝꯕ ꯐꯈꯤꯗꯨꯅ ꯃꯌꯨꯝꯗ ꯍꯜꯂꯛꯄꯅꯤ꯫ ꯂꯥꯜꯂꯤꯕꯗꯤ ꯊꯣꯏꯕꯤ ꯑꯣꯏꯔꯝꯗ꯭ꯔꯦ, ꯃꯍꯥꯛꯅ ꯃꯇꯤꯛ ꯆꯥꯗꯕ ꯃꯄꯨꯔꯣꯏꯕ ꯑꯣꯏꯔꯝꯕꯅ ꯊꯣꯛꯂꯤꯕ ꯊꯧꯗꯣꯛ ꯉꯥꯛꯇꯅꯤ꯫ ꯑꯃꯨꯛ ꯍꯟꯅ ꯃꯥꯒꯤ ꯄꯨꯟꯁꯤꯗ ꯑꯁꯣꯏꯕ ꯇꯧꯔꯔꯣꯏ ꯈꯟꯈ꯭ꯔꯕꯅꯤ꯫ ꯃꯇꯝ ꯈꯔ ꯂꯩꯔꯒ ꯊꯣꯏꯕꯤꯒꯤ ꯃꯕꯨꯡ ꯑꯇꯣꯝꯕꯁꯨ ꯂꯨꯍꯣꯡꯕꯒꯤ ꯄꯥꯎ ꯂꯥꯛꯂꯦ꯫ ꯍꯧꯖꯤꯛꯇꯤ ꯁꯦꯜ ꯊꯨꯝ ꯋꯥꯠꯇ꯭ꯔꯕꯅꯤꯅ ꯃꯕꯨꯡꯁꯤꯡꯒꯤ ꯃꯥꯅ ꯉꯝꯖꯕ ꯃꯇꯦꯡ ꯇꯧꯏ꯫ ꯃꯆꯦꯒꯤꯁꯨ ꯀꯩ ꯀꯩꯅꯣ ꯂꯩꯕꯤꯔꯦ꯫ ꯃꯃꯥꯁꯨ ꯃꯐꯤ ꯊꯣꯟꯕꯤꯗꯨꯅ ꯍꯔꯥꯎ ꯃꯤꯅꯣꯛꯅ ꯄꯨꯡꯊꯟ ꯍꯦꯛ ꯊꯜꯂꯦ꯫ ꯄꯥꯞꯅ ꯌꯣꯝꯂꯕ ꯇꯣꯝꯕꯤꯔꯩꯗꯨ ꯂꯥꯏꯅꯥ ꯂꯥꯏꯊꯨꯡ ꯄꯛꯇꯨꯅ ꯁꯤꯕ ꯉꯥꯏꯅ ꯄꯨꯟꯁꯤ ꯂꯦꯜꯂꯤ꯫ ꯃꯥꯅ ꯂꯨꯅ ꯅꯤꯡꯖꯕ ꯃꯆꯥ ꯃꯃꯧꯅ ꯇꯨꯀꯠꯆꯕꯒꯤ ꯃꯑꯣꯡ ꯇꯧꯕꯗꯨꯗ ꯃꯄꯨꯛꯅꯤꯡ ꯅꯨꯡꯁꯤꯅ ꯃꯇꯝ ꯄꯨꯝꯕꯗ ꯀꯞꯄꯤ꯫ ꯃꯍꯥꯛ ꯃꯃꯤꯠꯇꯒꯤ ꯃꯄꯤ ꯀꯪꯗꯕ ꯍꯥꯏꯕꯗꯨ ꯑꯣꯏꯔꯦ꯫ ꯍꯅꯨꯊꯪꯁꯤꯗ ꯃꯥꯒꯤ ꯃꯄꯨꯔꯣꯏꯕꯁꯨ ꯑꯗꯨꯃꯉꯥꯏ ꯃꯆꯥ ꯃꯃꯧꯅ ꯌꯣꯛꯂꯕꯅꯤꯅ ꯋꯥꯍꯩ ꯈꯨꯗꯤꯡꯒꯤ ꯃꯊꯤꯕꯣꯡ ꯄꯟ ꯄꯟꯗꯨꯅ ꯉꯥꯡꯂꯦ, ꯃꯤꯆꯩ ꯇꯥꯗꯨꯅ ꯍꯤꯡꯂꯤ꯫ ꯃꯇꯝꯁꯤꯗ ꯄꯨꯔꯦꯜ ꯑꯃꯗꯤ ꯊꯣꯏꯕꯤꯗꯤ ꯁꯍꯔꯗ ꯏꯪꯈꯣꯜ ꯂꯩꯗꯨꯅ ꯌꯨꯝ ꯍꯣꯡꯗꯣꯛꯇꯨꯅ ꯂꯩꯈ꯭ꯔꯕꯅꯤ꯫ ꯃꯕꯨꯡ ꯑꯇꯣꯝꯕꯒꯤ ꯂꯨꯍꯣꯡꯕ ꯍꯜꯂꯛꯄꯗ ꯊꯣꯏꯕꯤꯗꯨ ꯃꯁꯥ ꯅꯨꯡꯉꯥꯏꯇꯦ ꯍꯥꯏꯗꯨꯅ ꯑꯃꯥꯏꯕꯤ ꯀꯧꯗꯨꯅ ꯌꯦꯡꯍꯜꯂꯤ꯫ ꯑꯁ, ꯁꯤꯗꯤ ꯄꯥꯎ ꯅꯨꯡꯉꯥꯏꯕꯒꯤꯅꯤꯅꯦꯍꯦ꯫ ꯍꯥ, ꯆꯨꯝꯂꯕ꯭ꯔꯣ ꯏꯟꯗꯣꯟ? ꯆꯨꯝꯂꯦꯅꯦ, ꯅꯆꯥꯅꯨꯄꯥ ꯑꯃ ꯂꯩꯔꯕꯅꯤꯅ ꯅꯨꯄꯤ ꯑꯃ ꯍꯦꯛ ꯄꯣꯛꯊꯣꯛꯎ꯫ ꯑꯃꯥꯏꯕꯤꯒꯤ ꯋꯥꯗꯨ ꯇꯥꯕꯗ ꯍꯔꯥꯎꯖꯩ ꯃꯈꯣꯏ ꯑꯅꯤ꯫ ꯃꯇꯝ ꯈꯔꯒꯤ ꯇꯨꯡꯗꯅꯤ ꯅꯣꯡꯃ ꯀꯣꯟꯁꯪꯗ ꯄꯨꯔꯦꯜꯗꯨ ꯂꯥꯛꯏ꯫ ꯑꯩꯅ ꯍꯥꯏꯕ ꯂꯤꯛꯇꯨꯕꯨ ꯂꯣꯏꯕꯤꯔꯕ꯭ꯔꯣ ꯇꯥꯗ? ꯂꯣꯏꯔꯦ, ꯂꯣꯏꯔꯦ꯫ ꯏꯕꯨꯡꯉꯣ ꯄꯨꯔꯦꯜꯅ ꯍꯥꯏꯔꯝꯕꯗꯨꯗꯒꯤ ꯁꯟ ꯑꯅꯤꯗꯤ ꯍꯦꯟꯖꯤꯟꯈ꯭ꯔꯦꯍꯦ꯫ ꯀꯩꯁꯨ ꯀꯥꯏꯗꯦꯗ ꯇꯥꯗ, ꯁꯦꯜ ꯀꯌꯥ ꯇꯥꯔꯦ ꯊꯤꯗꯣꯛꯆꯔꯝꯃꯒꯦ꯫ ꯏꯕꯨꯡꯉꯣꯁꯤ ꯌꯥꯝꯅ ꯍꯔꯥꯎꯕ ꯃꯥꯜꯂꯤꯗ꯫ ꯂꯤꯛꯁꯤꯕꯨ ꯏꯕꯦꯝꯃꯗ ꯄꯛꯆꯔꯗ꯭ꯔꯣ? ꯄꯛꯆꯔꯅꯤꯕꯨ ꯇꯥꯗ, ꯅꯅꯥꯎꯅ ꯃꯤꯠꯇ ꯆꯤꯡꯁꯤꯟꯖꯔꯒ ꯌꯦꯡꯉꯤ꯫ ꯑꯔꯣꯏꯕꯤ ꯐꯖꯔꯤ꯫ ꯍꯌꯦꯡꯁꯤ ꯏꯆꯥꯅꯨꯄꯤꯒꯤ ꯏꯄꯥꯟꯅꯤ, ꯑꯗꯨꯗ ꯃꯃꯥꯗ ꯁꯤꯍꯟꯒꯦ ꯇꯧꯕꯅꯤꯗ꯫ ꯅꯥꯀꯟꯗ ꯐꯝꯂꯤꯕ ꯂꯦꯝꯕꯗꯨ ꯅꯣꯛꯆꯩ, ꯃꯊꯟꯇ ꯑꯃꯨꯛꯁꯨ ꯈꯜꯂꯤ ꯃꯕꯨꯛꯇ꯫ ꯑꯣꯟꯊꯣꯛꯅ ꯃꯔꯥꯏꯕꯛ ꯐꯈ꯭ꯔꯦꯗ ꯃꯥꯒꯤ ꯅꯨꯄꯤꯗꯣ, ꯑꯁꯨꯛ ꯅꯨꯡꯁꯤꯕꯤꯕ꯫ ꯏꯕꯨꯡꯉꯣ ꯂꯦꯝꯕ, ꯁꯣꯝꯗ ꯄꯥꯕꯨꯡꯅ ꯉꯥꯏꯔꯦ꯫ ꯂꯦꯝꯕ ꯍꯧꯒꯠꯇꯨꯅ ꯆꯠꯈ꯭ꯔꯦ, ꯃꯥꯒꯤ ꯄꯣꯠꯐꯝꯗꯒꯤ ꯃꯤꯅ ꯀꯧꯔꯛꯈꯤꯕꯅꯤ꯫ ꯆꯍꯤ 2ꯒꯤ ꯃꯇꯨꯡꯅꯤ꯫ ꯃꯤ ꯂꯩꯕ꯭ꯔꯣ? ꯂꯩꯌꯦ, ꯀꯅꯥꯅꯣ? ꯑꯦ, ꯊꯣꯏꯕꯤ꯫ ꯅꯤꯡꯁꯤꯡꯕꯤꯔꯦ? ꯀꯔꯝꯅ ꯀꯥꯎꯗꯣꯏꯅꯣ? ꯅꯨꯡꯉꯥꯏꯔꯤꯕ꯭ꯔꯥ? ꯅꯨꯡꯉꯥꯏꯔꯤ꯫ ꯀꯔꯣꯝ ꯆꯠꯂꯨꯕꯅꯣ? ꯁꯤꯗ ꯁꯨꯝ ꯂꯥꯛꯄꯅꯤ꯫ ꯏꯆꯥꯅꯨꯄꯤꯗꯣ? ꯃꯥꯅꯤ꯫ ꯃꯃꯥ ꯃꯥꯜꯂꯤ, ꯌꯥꯝ ꯅꯨꯡꯁꯤ꯫ ꯀꯩ ꯆꯥꯅꯤ? ꯆꯥꯔꯔꯣꯏꯒꯦ, ꯁꯤꯗ ꯄꯣꯠ ꯑꯃ ꯄꯤꯔꯝꯒꯦꯅ ꯂꯥꯛꯄꯅꯤ꯫ ꯀꯩꯅꯣ? ꯊꯣꯏꯕꯤꯗꯨ ꯃꯍꯥꯛꯅ ꯄꯥꯏꯔꯛꯂꯤꯕ ꯈꯥꯎ ꯃꯆꯥꯗꯨꯗꯒꯤ ꯐꯤꯅ ꯌꯣꯝꯕ ꯃꯌꯣꯝ ꯃꯆꯥ ꯑꯃ ꯄꯨꯊꯣꯔꯛꯇꯨꯅ ꯄꯤꯔꯛꯏ꯫ ꯁꯦ, ꯁꯤ ꯄꯤꯗ꯭ꯔꯤꯉꯩ ꯑꯩ ꯑꯍꯤꯡ ꯇꯨꯝꯕ ꯌꯥꯗ꯭ꯔꯦ꯫ ꯑꯩ ꯆꯠꯈ꯭ꯔꯀꯥꯟꯗ ꯌꯦꯡꯉꯣ꯫ ꯏꯁ, ꯑꯣꯟꯊꯣꯛꯅ ꯀꯤꯔꯦꯗ꯫ ꯑꯁꯤ ꯍꯥꯏꯔꯒ ꯂꯦꯝꯕꯗꯨ ꯅꯣꯛꯏ꯫ ꯑꯗꯣ ꯑꯩ ꯆꯠꯂꯒꯦ, ꯃꯄꯥꯗꯣ ꯁꯤꯗ ꯉꯥꯏꯍꯧꯏ꯫ ꯊꯣꯏꯕꯤ, ꯅꯪꯒꯤ ꯅꯄꯨꯔꯣꯏꯕꯗꯨ ꯀꯔꯤ ꯃꯃꯤꯡ ꯀꯧꯒꯦ? ꯄꯨꯔꯦꯜ꯫ ꯑꯁꯤ ꯍꯥꯏꯔꯝꯂꯒ ꯑꯗꯨꯝ ꯆꯠꯈ꯭ꯔꯦ꯫ ꯂꯦꯝꯕꯅ ꯃꯌꯣꯝꯗꯣ ꯍꯥꯡꯗꯣꯛꯇꯨꯅ ꯌꯦꯡꯂꯨꯕꯗ ꯁꯦꯜ ꯃꯌꯣꯝ ꯑꯣꯏꯗꯨꯅ ꯂꯩꯔꯝꯃꯤ꯫ ꯃꯇꯝ ꯑꯃꯗ ꯃꯥꯅ ꯁꯤꯡꯗꯣꯛꯄꯤꯈꯤꯕ ꯃꯤꯒꯤ ꯁꯦꯟꯗꯣꯟꯗꯨ ꯑꯣꯏꯔꯕ ꯃꯥꯜꯂꯤ꯫ ꯆꯦꯟꯊꯣꯛꯇꯨꯅ ꯊꯣꯏꯕꯤꯕꯨ ꯇꯥꯟꯅꯗꯨꯅ ꯌꯦꯡꯉꯤ꯫ ꯃꯄꯨꯔꯣꯏꯕꯅ ꯑꯉꯥꯡꯗꯨ ꯄꯝꯗꯨꯅ ꯃꯍꯥꯛꯅ ꯅꯥꯀꯟꯗ ꯆꯠꯂꯤꯕꯗꯨ ꯌꯦꯡꯗꯨꯅ ꯂꯩ꯫ ꯅꯨꯃꯤꯠꯇꯨꯒꯤ ꯑꯩꯒꯤ ꯋꯥꯈꯜꯒꯤ ꯂꯥꯏꯕꯛ ꯐꯕꯤꯗꯣ, ꯊꯣꯏꯕꯤ, ꯅꯪ ꯑꯣꯏꯔꯦ꯫ ꯃꯇꯥꯡ ꯑꯁꯤꯗ ꯃꯔꯥꯜꯂ ꯏꯔꯥꯜꯂ ꯍꯥꯏꯔꯤꯕ ꯋꯥꯔꯤ ꯑꯁꯤ ꯂꯣꯏꯁꯤꯟꯖꯔꯦ꯫ ꯋꯥꯕꯇꯅ ꯃꯁꯔꯨꯛ ꯑꯣꯏꯖꯔꯛꯂꯕꯤ ꯊꯣꯏꯕꯤꯁꯨ ꯃꯍꯥꯛꯀꯤ ꯃꯄꯨꯔꯣꯏꯕꯒꯤ ꯃꯤꯅꯨꯡꯁꯤ ꯐꯪꯗꯨꯅ ꯅꯨꯡꯉꯥꯏ ꯌꯥꯏꯐꯅ ꯄꯥꯟꯈꯤꯔꯝꯃꯤ꯫ ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯋꯥꯔꯤ ꯀꯌꯥ ꯑꯃ ꯑꯗꯨꯃꯛ ꯄꯨꯗꯨꯅ ꯂꯥꯛꯆꯒꯦ꯫ ꯃꯌꯥꯝꯅ ꯑꯩꯈꯣꯏꯒꯤ ꯆꯦꯅꯦꯜ ꯑꯁꯤꯕꯨ ꯑꯗꯨꯃꯛ ꯂꯦꯞꯇꯅ ꯁꯄꯣꯔꯠ ꯇꯧꯕꯤꯔꯝꯃꯨ꯫